ꯍꯣꯝ ꯑꯐꯦꯌꯔꯁꯅ ꯏꯟꯁꯇ꯭ꯔꯛꯁꯟ ꯊꯣꯛꯇꯨꯅ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠꯁ ꯑꯃꯗꯤ ꯌꯨꯅꯤꯌꯟ ꯇꯦꯔꯤꯇꯣꯔꯤꯁꯤꯡꯗ ꯅꯣꯇꯤꯐꯥꯏ ꯇꯧꯏ꯫ ꯍꯥꯏꯔꯤꯕ ꯅꯣꯇꯤꯐꯤꯀꯦꯁꯟ ꯑꯁꯤꯗ ꯍꯥꯏꯔꯤꯁꯤ ꯏꯂꯤꯒꯦꯜ ꯏꯃꯤꯒ꯭ꯔꯦꯟꯠꯁꯤꯡ, ꯃꯔꯨꯑꯣꯏꯅ ꯕꯪꯒ꯭ꯂꯥꯗꯦꯁ ꯑꯃꯗꯤ ꯃ꯭ꯌꯥꯟꯃꯥꯔꯗꯒꯤ ꯆꯪꯁꯤꯜꯂꯛꯑꯒ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠ ꯑꯃꯗꯤ ꯌꯨꯅꯤꯌꯟ ꯇꯦꯔꯤꯇꯣꯔꯤꯗ ꯆꯪꯁꯤꯜꯂꯒ ꯂꯩꯁꯤꯜꯂꯤꯕ ꯃꯌꯥꯝꯁꯤꯡ ꯑꯁꯤ 30 ꯗꯦꯖ, ꯅꯨꯃꯤꯠ 30ꯅꯤꯒꯤ ꯃꯅꯨꯡꯗ ꯃꯈꯣꯏꯁꯤ ꯗꯤꯇꯦꯛ ꯇꯧ, ꯑꯗꯨꯒ ꯃꯈꯣꯏꯒꯤ ꯑꯥꯏꯗꯦꯟꯇꯤꯐꯤꯀꯦꯁꯟ ꯅꯤꯡꯊꯤꯅ ꯆꯠꯊꯔ ꯃꯇꯨꯡꯗ ꯃꯈꯣꯏꯕꯨ ꯃꯇꯝ ꯈꯔ ꯗꯤꯇꯦꯟ ꯇꯧꯕ ꯌꯥꯏ, ꯑꯗꯨꯗꯩꯗꯤ ꯗꯤꯄꯣꯔꯠ ꯇꯧꯕꯒꯤ ꯄ꯭ꯔꯣꯁꯦꯁꯇꯨ ꯄꯥꯡꯊꯣꯛꯎ ꯍꯥꯏꯕꯒꯤ ꯑꯗꯨꯒꯨꯝꯂꯕ 30 ꯗꯦꯖꯀꯤ ꯄꯨꯁꯕꯦꯛ ꯄꯣꯂꯤꯁꯤ ꯑꯃꯒꯤ ꯅꯣꯇꯤꯐꯥꯏ ꯇꯧꯔꯛꯈꯤ꯫ ꯑꯗꯨꯅ ꯏꯟꯗꯤꯌꯥ ꯄꯨꯝꯕꯒꯤ ꯍꯥꯏꯕꯅꯤꯅ, ꯁ꯭ꯇꯦꯠ ꯄꯨꯝꯕꯒꯤ ꯍꯥꯏꯕꯅꯤꯅ ꯃꯅꯤꯄꯨꯔꯁꯨ ꯌꯥꯎꯔꯤꯅꯤ꯫ ꯑꯗꯨꯅ ꯃꯅꯤꯄꯨꯔꯁꯤꯗ 30 ꯗꯦꯖꯇ ꯀꯔꯤꯝꯇ ꯇꯧꯈꯤꯗꯕ꯭ꯔꯥ ꯍꯥꯏꯕꯒꯤ ꯋꯥꯍꯪꯗꯨꯅꯤ꯫ ꯋꯥꯍꯪꯁꯦ ꯑꯩꯈꯣꯏꯒꯤ SKTVꯒꯤ ꯇꯣꯉꯥꯟ ꯇꯣꯉꯥꯟꯕ ꯗꯤꯁꯀꯁꯟꯁꯤꯡꯗ ꯃꯜꯇꯤꯄꯜ ꯇꯥꯏꯝꯁ ꯍꯪꯖꯈ꯭ꯔꯦ꯫ ꯀꯩꯅꯣꯗ 30 ꯗꯦꯖꯇꯨꯗ ꯀꯔꯤꯝꯇ ꯇꯧꯈꯤꯕꯒꯤ ꯃꯃꯤꯗꯤ ꯇꯥꯗꯦ꯫ ꯑꯗꯨꯕꯨ ꯍꯥꯏꯔꯤꯕ 30 ꯗꯦꯖꯁꯤꯒꯤ ꯃꯅꯨꯡ ꯆꯟꯅ ꯍꯥꯏꯕ ꯇꯥꯔꯦ, ꯖꯨꯟꯒꯤ ꯇꯥꯡ 19ꯁꯤꯗ 30 ꯗꯦꯖ ꯆꯞ ꯆꯥꯅ ꯐꯥꯔꯤꯅꯤ꯫ ꯍꯥꯏꯔꯤꯕ ꯖꯨꯟꯒꯤ ꯇꯥꯡ 18, 19ꯁꯤꯒꯤ ꯃꯥꯡꯑꯣꯏꯅꯅ ꯖꯨꯟꯒꯤ ꯇꯥꯡ 13ꯗ ꯑꯩꯈꯣꯏꯒꯤ ꯃꯤꯇꯩ ꯇ꯭ꯔꯥꯏꯕ ꯌꯨꯅꯤꯌꯟꯒꯤ ꯃꯥꯏꯀꯩꯗꯒꯤ ꯂꯩꯕꯥꯛ ꯑꯁꯤꯒꯤ President, Prime Minister, Home Minister, Tribal Affairs Minister, ꯁ꯭ꯇꯦꯠꯁꯤꯒꯤ governor, ꯑꯗꯨꯒ ꯃꯅꯤꯄꯨꯔꯗꯒꯤ ꯆꯠꯈꯤꯕ ꯂꯣꯛ ꯁꯚꯥ, ꯔꯥꯖ꯭ꯌ ꯁꯚꯥꯒꯤ MPꯁꯤꯡ, ꯆꯤꯐ ꯁꯦꯀ꯭ꯔꯦꯇꯔꯤ, ꯍꯥꯏꯔꯤꯕ ꯇꯣꯉꯥꯟ ꯇꯣꯉꯥꯟꯕ ꯃꯤꯑꯣꯏꯁꯤꯡ, ꯏꯚꯟ ꯁꯦꯗꯨꯜ ꯀꯥꯁꯀꯤ National Commission for Scheduled Tribe ꯐꯥꯎ ꯌꯥꯎꯅ ꯑꯩꯈꯣꯏꯒꯤ ꯆꯦꯁꯤ ꯃꯦꯃꯣꯔꯦꯟꯗꯝ ꯑꯃ ꯄꯤꯁꯤꯜꯂꯒ ꯍꯥꯏꯔꯤꯕ ꯗꯤꯇꯦꯛꯁꯟ, ꯑꯥꯏꯗꯦꯟꯇꯤꯐꯤꯀꯦꯁꯟ ꯑꯃꯗꯤ ꯗꯤꯄꯣꯔꯇꯦꯁꯟꯒꯤ ꯊꯕꯛꯁꯤ ꯅꯤꯡꯊꯤꯅ ꯄꯥꯡꯊꯣꯛꯄꯤꯌꯨ ꯍꯥꯏꯕꯒꯤ ꯃꯦꯃꯣꯔꯦꯟꯗꯝ, ꯑꯔꯖꯦꯟ ꯃꯦꯃꯣꯔꯦꯟꯗꯝ ꯑꯃ MMTUꯒꯤ ꯃꯥꯏꯀꯩꯗꯒꯤ ꯄꯤꯁꯤꯟꯈꯤꯕꯗꯤ ꯂꯩ꯫ ꯑꯗꯨꯕꯨ ꯍꯥꯏꯔꯤꯕ ꯅꯨꯃꯤꯠ 5-6ꯅꯤ ꯋꯥꯠꯂꯤꯉꯩꯗ ꯄꯤꯁꯤꯟꯈꯤꯕ ꯃꯦꯃꯣꯔꯦꯟꯗꯝ ꯑꯗꯨꯒꯤ ꯃꯇꯨꯡ ꯏꯟꯅ ꯍꯥꯏꯔꯤꯕ 6 ꯗꯦꯖꯇꯨꯒꯤ ꯃꯅꯨꯡꯗ ꯂꯩꯕꯥꯛꯀꯤ ꯃꯥꯏꯀꯩꯗꯒꯤ ꯊꯕꯛ ꯄꯥꯏꯈꯠꯂꯛꯈꯤꯕ꯭ꯔꯥ? ꯑꯩꯈꯣꯏꯅ ꯇꯥꯡ 18, 19 ꯐꯥꯎꯕ ꯌꯦꯡꯖꯕ ꯃꯇꯝꯗꯗꯤ ꯁ꯭ꯇꯦꯠ ꯂꯩꯉꯥꯛꯀꯤ ꯃꯥꯏꯀꯩꯗꯒꯤ, ꯍꯥꯏꯕꯗꯤ PR ꯑꯦꯗꯃꯤꯅꯤꯁꯇ꯭ꯔꯦꯁꯟꯒꯤ ꯃꯥꯏꯀꯩꯗꯒꯤ ꯍꯥꯏꯔꯤꯕ ꯊꯕꯛ ꯊꯧꯔꯝꯁꯤꯡ ꯑꯁꯤ ꯄꯥꯏꯈꯠꯄꯒꯤ ꯃꯃꯤꯗꯤ ꯇꯥꯗꯦ꯫ ꯑꯗꯨꯕꯨ ꯄꯤꯁꯤꯜꯂꯤꯕ ꯃꯦꯃꯣꯔꯦꯟꯗꯝ ꯑꯁꯤꯒꯤ ꯃꯥꯒꯤ ꯔꯤꯖꯅꯤꯡꯁꯤ ꯀꯩꯅꯣ, ꯑꯗꯨꯒ ꯃꯦꯃꯣꯔꯦꯟꯗꯝꯁꯤꯗ ꯌꯥꯎꯔꯤꯕ ꯇꯣꯉꯥꯟ ꯇꯣꯉꯥꯟꯕ ꯏꯟꯇꯔꯦꯁꯇꯤꯡ ꯑꯣꯏꯕ ꯍꯤꯁꯇꯣꯔꯤꯀꯦꯜ ꯐꯦꯛꯁ ꯃꯌꯥꯝ ꯑꯃꯁꯨ ꯌꯥꯎꯔꯤ꯫ ꯍꯥꯏꯔꯤꯕ ꯃꯌꯥꯝꯁꯤꯡ ꯑꯁꯤꯒꯤ ꯃꯇꯥꯡꯁꯤꯗ ꯋꯥꯔꯤ ꯁꯥꯅꯕꯒꯤꯗꯃꯛꯇ ꯉꯁꯤ ꯑꯃꯨꯛ ꯍꯟꯅ ꯑꯩꯈꯣꯏ ꯂꯦꯡꯁꯤꯟꯗꯨꯅ ꯂꯩꯕꯤꯔꯤꯕꯁꯤ ꯃꯅꯤꯄꯨꯔ ꯌꯨꯅꯤꯚꯔꯁꯤꯇꯤꯒꯤ ꯍꯥꯟꯅꯒꯤ ꯐꯣꯔꯃꯔ ꯑꯦꯛꯇꯤꯡ ꯚꯥꯏꯁ ꯆꯥꯟꯁꯦꯂꯔ, ꯂꯣꯏꯅꯅ ꯃꯤꯇꯩ ꯃꯩꯇꯩ ꯇ꯭ꯔꯥꯏꯕ ꯌꯨꯅꯤꯌꯟꯒꯤ ꯔꯤꯁꯔꯆ ꯑꯦꯟ ꯗꯤꯕꯂꯞꯃꯦꯟ ꯁꯦꯜꯒꯤ ꯆꯦꯌꯔꯃꯦꯟ ꯑꯣꯏꯕꯤꯔꯤꯕ ꯑꯣꯖꯥ ꯄ꯭ꯔꯣꯐꯦꯁꯔ K ꯌꯨꯒꯦꯟꯗ꯭ꯔꯅꯤ꯫ ꯑꯣꯖꯥ ꯌꯨꯒꯦꯟꯗ꯭ꯔ, welcome to Beyond Headlines once again. Thank you. ꯑꯗꯣ ꯑꯣꯖꯥ, ꯅꯍꯥꯟ ꯄꯤꯁꯤꯟꯈꯤꯕ ꯑꯩꯈꯣꯏꯒꯤ ꯃꯦꯃꯣꯔꯦꯟꯗꯝ ꯍꯥꯏꯕ ꯇꯥꯔꯦ, ꯍꯥꯏꯔꯤꯕ ꯃꯦꯃꯣꯔꯦꯟꯗꯝꯁꯤ ꯖꯨꯟ 19ꯗ ꯄꯤꯁꯤꯟꯈꯤꯕꯅꯤ, ꯖꯨꯟ 13ꯗ ꯄꯤꯁꯤꯟꯈꯤꯕꯅꯤ ꯍꯥꯏꯕ ꯇꯥꯔꯦ꯫ ꯁꯤꯗꯩꯗ ꯑꯦꯁ ꯃꯦꯅꯤ ꯑꯦꯁ ꯑꯩꯈꯣꯏ 11 ꯗꯤꯐ꯭ꯔꯦꯟꯠ ꯑꯣꯐꯤꯁꯦꯁꯇ ꯄꯤꯁꯤꯟꯈ꯭ꯔꯦ꯫ ꯄ꯭ꯔꯁꯤꯗꯦꯟꯠꯀꯤ ꯑꯣꯐꯤꯁ ꯌꯥꯎꯔꯦ, ꯄ꯭ꯔꯥꯏꯝ ꯃꯤꯅꯤꯁꯇꯔꯒꯤ ꯑꯣꯐꯤꯁ ꯌꯥꯎꯔꯦ, ꯍꯣꯝ ꯃꯤꯅꯤꯁꯇꯔꯒꯤ ꯑꯣꯐꯤꯁ ꯌꯥꯎꯔꯦ, ꯇ꯭ꯔꯥꯏꯕꯦꯜ ꯑꯐꯦꯌꯔꯁꯀꯤ ꯑꯣꯐꯤꯁ ꯌꯥꯎꯔꯦ, Member of Parliament from Manipur Innerꯒꯤ ꯌꯥꯎꯔꯦ, ꯑꯗꯨꯒ ꯑꯇꯣꯞꯄ ꯃꯦꯝꯕꯔ ꯑꯣꯐ ꯄꯥꯔꯂꯥꯃꯦꯟꯠꯁꯤꯡꯁꯨ ꯌꯥꯎꯔꯦ, ꯒꯕꯔꯅꯔ ꯑꯣꯐ ꯃꯅꯤꯄꯨꯔꯗꯁꯨ ꯄꯤꯁꯟꯈ꯭ꯔꯦ, ꯑꯗꯨꯗꯒꯤ ꯑꯩꯈꯣꯏꯒꯤ ꯃꯅꯤꯄꯨꯔꯗ ꯂꯩꯖꯔꯤꯕ MLA ꯃꯌꯥꯝꯁꯤꯡꯗꯨꯁꯨ ꯂꯣꯏ ꯄꯤꯁꯟꯈ꯭ꯔꯦ꯫ ꯑꯗꯨꯒ Chairman, National Commission for Scheduled Tribes, ꯉꯁꯥꯏ ꯍꯥꯏꯖꯈꯤꯕ ꯃꯗꯨꯁꯨ ꯄꯤꯁꯜꯂꯦ꯫ ꯑꯗꯨꯒ RGIꯗꯁꯨ, ꯔꯦꯖꯤꯁꯇ꯭ꯔꯥꯔ ꯖꯦꯅꯔꯦꯜ ꯑꯣꯐ ꯏꯟꯗꯤꯌꯥꯗꯁꯨ ꯄꯤꯁꯜꯂꯤ, ꯑꯗꯨꯒ ꯆꯤꯐ ꯁꯦꯀ꯭ꯔꯦꯇꯔꯤ ꯑꯣꯐ ꯃꯅꯤꯄꯨꯔꯗꯁꯨ ꯄꯤꯁꯟꯈ꯭ꯔꯦ꯫ ꯍꯥꯏꯔꯤꯕ ꯄꯤꯁꯜꯂꯤꯕ ꯆꯦꯁꯤꯒꯤ ꯃꯥꯒꯤ ꯏꯟꯇꯦꯟꯁꯟꯁꯤ ꯑꯩꯅ ꯍꯥꯏꯐꯦꯠꯇꯤ ꯄꯟꯖꯈ꯭ꯔꯦ, ꯑꯗꯨꯕꯨ ꯑꯣꯖꯥꯒꯤ ꯃꯥꯏꯀꯩꯗꯒꯤ, MMTUꯒꯤ ꯃꯥꯏꯀꯩꯗꯒꯤ ꯀꯔꯤꯒꯤꯗꯃꯛꯇ ꯍꯥꯏꯔꯤꯕ ꯃꯦꯃꯣꯔꯦꯟꯗꯝꯁꯤ, ꯑꯔꯖꯦꯟ ꯃꯦꯃꯣꯔꯦꯟꯗꯝꯁꯤ, ꯃꯣꯁ ꯑꯔꯖꯦꯟ ꯍꯥꯏꯅ ꯊꯥꯕꯤ ꯍꯥꯏꯇꯥꯔꯦ꯫ ꯃꯁꯤ ꯃꯣꯁ ꯑꯔꯖꯦꯟ ꯍꯥꯏꯔꯤꯕ ꯃꯔꯝꯁꯤ ꯀꯔꯤ ꯑꯣꯏꯗꯣꯏꯅꯣ, ꯑꯗꯨꯒ ꯃꯁꯤ ꯄꯤꯁꯤꯟꯕꯒꯤ ꯄꯥꯟꯗꯝꯁꯤꯅ ꯀꯔꯤ ꯑꯣꯏꯕꯅꯣ? ꯑꯗꯨꯅ 30 ꯗꯦꯖꯀꯤ ꯑꯦꯛꯁꯔꯁꯥꯏꯖꯁꯦ, ꯄꯨꯁ ꯕꯦꯛ ꯑꯦꯛꯁꯔꯁꯥꯏꯖꯁꯦ ꯃꯅꯤꯄꯨꯔꯗꯗꯤ ꯏꯚꯟ ꯑꯥꯐꯇꯔ ꯃꯦꯃꯣꯔꯦꯟꯗꯝ ꯃꯁꯤ ꯇꯧꯕꯤꯈꯤ ꯍꯥꯏꯅ ꯌꯦꯡꯕꯤꯕ ꯌꯥꯕ꯭ꯔꯥ? ꯀꯃꯥꯏꯅ ꯊꯝꯕꯤꯒꯦ, ꯑꯣꯖꯥ? ꯑꯣ, ꯑꯁ, ꯀꯩꯅꯣꯁꯤ ꯉꯁꯥꯏꯒꯤ ꯑꯍꯥꯟꯕꯃꯛꯇ ꯉꯁꯥꯏ ꯃꯣꯁ ꯑꯔꯖꯦꯟ ꯍꯥꯏꯅ ꯁꯤꯗ ꯍꯥꯏꯈꯤꯁꯤ꯫ ꯑꯩꯈꯣꯏ ꯉꯁꯥꯏꯒꯤ ꯗꯦꯠ 19 ꯃꯦꯁꯤꯗꯩꯗ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯑꯩꯈꯣꯏꯒꯤ ꯁ꯭ꯇꯦꯠ ꯈꯨꯗꯤꯡꯃꯛꯇ ꯑꯩꯈꯣꯏ ꯃ꯭ꯌꯥꯟꯃꯥꯔ ꯑꯃꯗꯤ ꯕꯪꯒ꯭ꯂꯥꯗꯦꯁꯇꯒꯤ ꯑꯁꯤ ꯃꯤꯌꯥꯟꯆꯥꯁꯤꯡ ꯑꯗꯒꯤ ꯏꯂꯤꯒꯦꯜ ꯏꯃꯤꯒ꯭ꯔꯦꯟꯠꯁ ꯃꯌꯥꯝ ꯑꯃ ꯆꯦꯟꯊꯣꯔꯛꯏꯕ ꯃꯌꯥꯝꯁꯦ ꯑꯁꯤ ꯗꯤꯇꯦꯛ ꯇꯧꯔꯣ, ꯑꯥꯏꯗꯦꯟꯇꯤꯐꯥꯏ ꯇꯧꯔꯣ, ꯑꯗꯨꯒ ꯗꯤꯄꯣꯔꯠ ꯇꯧꯅꯕꯒꯤ ꯄ꯭ꯔꯣꯁꯦꯁ ꯇꯧꯔꯣ꯫ ꯅꯣꯏꯒꯤ ꯍꯣꯜ ꯁ꯭ꯇꯦꯆꯨꯇꯔꯤ ꯄꯋꯥꯔ, ꯁ꯭ꯇꯦꯠꯇ ꯏꯝꯄꯥꯋꯔ ꯇꯧꯔꯤꯕ ꯑꯩꯈꯣꯏ ꯀꯟꯁꯇꯤꯇ꯭ꯌꯨꯁꯟꯅ ꯄꯤꯔꯤꯕ ꯄꯋꯥꯔ ꯃꯌꯥꯝꯗꯨ ꯂꯣꯏ ꯁꯤꯖꯤꯟꯅꯔꯒ ꯃꯗꯨ ꯇꯧꯔꯣ ꯍꯥꯏꯕꯒꯤ ꯑꯣꯏꯕ ꯄꯣꯠꯅꯤ꯫ ꯃꯁꯤ ꯍꯦꯛ ꯇꯧꯕ ꯃꯇꯝꯗ ꯑꯩꯈꯣꯏꯒꯤ ꯀꯩꯅꯣꯗ ꯑꯗꯨꯝ ꯇꯥꯃꯤꯜ ꯅꯥꯗꯨꯗ, ꯑꯗꯒꯤ ꯒꯨꯖꯔꯥꯠꯇ, ꯑꯗꯒꯤ ꯁꯇꯤꯁꯒꯔ, ꯑꯗꯒꯤ ꯂꯣꯏꯅ ꯑꯩꯈꯣꯏ ꯅꯣꯔꯠ ꯏꯁꯇꯔꯟ ꯁ꯭ꯇꯦꯠꯁ ꯑꯣꯏꯔꯤꯕ ꯑꯁꯥꯝ, ꯑꯗꯒꯤ ꯇ꯭ꯔꯤꯄꯨꯔꯥ, ꯑꯗꯒꯤ ꯑꯔꯨꯅꯥꯆꯜ ꯄ꯭ꯔꯗꯦꯁ ꯌꯥꯝ ꯐꯖꯅ ꯑꯗꯨꯝ ꯆꯠꯊꯕꯒꯤ ꯃꯃꯤ ꯇꯥꯏ꯫ ꯃꯔꯨꯑꯣꯏꯅ ꯑꯩꯈꯣꯏ ꯇ꯭ꯔꯤꯄꯨꯔꯥꯗꯁꯨ MLA ꯗꯦꯕꯕꯔꯃꯥꯅ ꯌꯥꯝ ꯀꯟꯅ ꯃꯗꯨꯒꯤ ꯑꯣꯏꯕ ꯄꯣꯠꯁꯤ ꯀꯅꯥ ꯀꯅꯥ ꯂꯩꯔꯤꯕ ꯄꯣꯠꯁꯤ ꯉꯥꯛꯊꯣꯛꯅꯕꯒꯤ ꯑꯣꯏꯕ ꯃꯗꯨ ꯍꯪꯗꯅ ꯈꯣꯠꯇꯅ ꯃꯌꯥꯝ ꯑꯃ, ꯏꯚꯟ ꯌꯨꯇ꯭ꯌꯨꯕ ꯃꯌꯥꯝ ꯑꯃ ꯑꯗꯨꯝ ꯎꯔꯤꯕꯗꯨꯅꯤ꯫ ꯂꯣꯏ ꯂꯣꯏꯅ ꯑꯩꯈꯣꯏꯒꯤ ꯑꯁꯥꯝꯗꯁꯨ ꯑꯁꯥꯝ ꯒꯣꯔꯃꯦꯟꯅ ꯌꯥꯝ ꯐꯖꯅ ꯀꯩꯅꯣ ꯇꯧꯔꯀꯥꯟꯗ ꯉꯁꯥꯏꯒꯤ ꯖꯨꯟꯒꯤ ꯇꯥꯔꯤꯛ 9 ꯑꯣꯏꯔ ꯃꯥꯜꯂꯦ, 330 ꯑꯩꯈꯣꯏꯒꯤ ꯁꯨꯃꯥꯏꯅ ꯐꯥꯒꯠꯂꯛꯑꯒ ꯃꯣꯏ ꯗꯤꯄꯣꯔꯠ ꯇꯧꯈꯤꯕꯒꯤ ꯑꯩꯈꯣꯏ ꯑꯗꯨꯝ ꯔꯤꯄꯣꯔꯠꯁꯦ ꯐꯣꯡ ꯐꯣꯡ ꯆꯥꯅ ꯑꯗꯨꯃꯥꯏꯅ ꯀꯩꯅꯣꯗꯁꯨ ꯑꯗꯨꯝ ꯑꯩꯈꯣꯏ ꯔꯤꯄꯣꯔꯠ ꯇꯧꯔꯦ꯫ ꯑꯗꯩ ꯑꯔꯨꯅꯥꯆꯜ ꯄ꯭ꯔꯗꯦꯁꯇꯁꯨ ꯍꯥꯏꯔꯤꯕ ꯀꯩꯅꯣ ꯃꯌꯥꯝꯁꯦ, ꯉꯁꯥꯏꯒꯤ ꯏꯂꯤꯒꯦꯜ ꯏꯃꯤꯒ꯭ꯔꯦꯟꯠꯁ ꯃꯌꯥꯝ ꯂꯥꯛꯏ ꯃꯌꯥꯝꯗꯨꯒꯤ ꯄ꯭ꯔꯣꯁꯦꯁ ꯃꯌꯥꯝ ꯆꯠꯊꯕꯒꯤ ꯑꯣꯏꯕ ꯄꯣꯠꯁꯨ ꯐꯣꯡ ꯐꯣꯡ ꯆꯥꯅ ꯌꯥꯝ ꯐꯖꯅ ꯑꯗꯨꯝ ꯆꯠꯊꯩ꯫ ꯑꯗꯨꯕꯨ ꯃꯈꯣꯏꯗꯒꯤ ꯍꯦꯟꯅ ꯑꯩꯈꯣꯏ ꯅꯣꯔꯠ ꯏꯁꯇꯔꯟꯗ ꯂꯩꯕ ꯁ꯭ꯇꯦꯠꯁ ꯃꯌꯥꯝ, ꯑꯁꯥꯝꯕꯨ ꯑꯣꯏꯔꯦ, ꯑꯔꯨꯅꯥꯆꯜꯕꯨ ꯑꯣꯏꯔꯦ, ꯑꯗꯒꯤ ꯇ꯭ꯔꯤꯄꯨꯔꯥꯕꯨ ꯑꯣꯏꯔꯦ, ꯑꯗꯨ ꯁꯤꯗꯒꯤ ꯍꯦꯟꯅ ꯌꯥꯝ ꯁꯥꯊꯤꯅ ꯂꯩꯕꯗꯤ ꯑꯩꯈꯣꯏꯒꯤ ꯃꯅꯤꯄꯨꯔꯗꯗꯤ ꯏꯂꯤꯒꯦꯜ ꯏꯃꯤꯒ꯭ꯔꯦꯟꯠꯁꯤꯗꯤ ꯌꯥꯝ ꯁꯥꯊꯤꯅ ꯂꯩꯌꯦꯕꯁꯦ ꯑꯩꯈꯣꯏ ꯃꯌꯦꯛ ꯁꯦꯡꯉꯦ꯫ ꯃꯌꯦꯛ ꯁꯦꯡꯉꯕꯁꯦ ꯍꯥꯏꯕꯁꯤꯗꯩꯗ ꯑꯩꯈꯣꯏꯒꯤ ꯅꯤꯡꯉꯥꯏ ꯃꯉꯥꯏꯗꯅ ꯀꯔꯤꯝꯇ ꯑꯩꯈꯣꯏꯅ ꯑꯩꯈꯣꯏꯒꯤ ꯀꯩꯅꯣꯁꯦ 13 ꯖꯨꯟ ꯐꯥꯎꯁꯤꯗ ꯏꯔꯛꯄ ꯃꯇꯝꯗ ꯀꯔꯤꯝꯇ ꯊꯕꯛ ꯇꯧꯕꯒꯤ ꯃꯃꯤ ꯑꯝꯇ ꯇꯥꯗꯕ, ꯑꯇꯩ ꯁ꯭ꯇꯦꯠꯇꯅ ꯃꯣꯡ ꯃꯣꯡ ꯁꯥꯔ ꯇꯧꯔꯀꯥꯟꯗ ꯇꯧꯔꯛꯄꯁꯦ꯫ ꯃꯁꯤꯗꯩꯗ ꯑꯁꯤꯒꯤ ꯑꯣꯏꯕ ꯄꯣꯠꯁꯤ ꯑꯩꯈꯣꯏꯒꯤ ꯍꯧꯖꯤꯛ ꯍꯧꯖꯤꯛ ꯄ꯭ꯔꯁꯤꯗꯦꯟꯠ ꯔꯨꯜꯁꯨ ꯂꯩꯕꯅꯤꯅ, ꯑꯩꯒꯤ ꯁ꯭ꯇꯦꯠꯀꯤ ꯑꯦꯗꯃꯤꯅꯤꯁꯇ꯭ꯔꯦꯁꯟꯁꯤ ꯁꯦꯟꯇꯔꯅ ꯂꯣꯏ ꯇꯦꯛ ꯑꯣꯚꯔ ꯇꯧꯈ꯭ꯔꯕꯅꯤ꯫ ꯑꯗꯨꯗꯩꯗꯤ ꯇꯦꯛ ꯑꯣꯚꯔ ꯇꯧ ꯇꯥꯔꯗꯤ ꯃꯁꯤꯒꯤ ꯑꯣꯏꯕ ꯄꯣꯠꯇ ꯁꯦꯟꯇ꯭ꯔꯦꯜ ꯒꯣꯔꯃꯦꯟꯠꯒꯤ ꯑꯦꯇꯦꯟꯁꯟꯁꯤ ꯄꯨꯂꯞ ꯑꯣꯏꯅ ꯁ꯭ꯇꯦꯠꯁꯤꯗ ꯑꯃꯨꯛꯇꯪ ꯑꯩꯈꯣꯏꯒꯤ ꯏꯁꯨ, ꯑꯩꯈꯣꯏꯅ ꯐꯦꯁ ꯇꯧꯕ ꯏꯁꯨꯁꯦ ꯑꯃꯨꯛꯇꯪ ꯑꯦꯇꯦꯟꯁꯟ ꯗ꯭ꯔꯣ ꯇꯧꯔꯒ within the given deadline of 30 days, 30 days ꯃꯅꯨꯡꯗ ꯑꯩꯈꯣꯏꯒꯤꯁꯨ ꯁ꯭ꯇꯦꯠꯁꯤꯒꯤ ꯑꯣꯏꯕ ꯄꯣꯠꯁꯨ ꯉꯁꯥꯏ ꯗꯤꯇꯦꯛꯁꯟ, ꯑꯥꯏꯗꯦꯟꯇꯤꯐꯤꯀꯦꯁꯟ, ꯂꯣꯏ ꯂꯣꯏꯅ ꯗꯤꯄꯣꯔꯇꯦꯁꯟ ꯄ꯭ꯔꯣꯁꯦꯁꯇꯨ ꯊꯨꯅ ꯇꯧꯍꯧꯅꯕꯒꯤꯗꯃꯛꯇ ꯃꯣꯁ ꯑꯔꯖꯦꯟ ꯍꯥꯏꯁꯦ ꯁꯨꯃꯥꯏꯅ ꯇꯧꯕꯅꯤ꯫ ꯑꯗꯣ ꯍꯥꯏꯔꯤꯕ ꯄꯣꯠꯁꯦ ꯑꯩꯈꯣꯏꯒꯤ ꯃꯔꯨꯑꯣꯏꯅ ꯑꯩꯈꯣꯏꯒꯤ ꯏꯟꯗꯤꯌꯥꯒꯤ ꯐꯪꯁꯅꯔꯤꯁ ꯑꯣꯏꯔꯤꯕ President Office, Prime Minister Office, ꯑꯗꯒꯤ ꯍꯣꯝ ꯑꯦꯐꯤꯌꯔꯁꯅꯆꯤꯡꯕ ꯃꯌꯥꯝꯗ ꯁ꯭ꯄꯤꯗ ꯄꯣꯁ, ꯂꯣꯏꯅꯅ ꯑꯣꯐꯤꯁ ꯃꯌꯥꯝ ꯂꯣꯏꯅ ꯊꯥꯏ꯫ ꯏꯚꯟ ꯀꯩꯅꯣꯒꯤ RSSꯀꯤ ꯄ꯭ꯔꯁꯤꯗꯦꯟꯠꯇꯕꯨ ꯑꯗꯨꯃꯥꯏꯅ ꯀꯩꯅꯣꯁꯦ ꯑꯗꯨ, ꯃꯦꯃꯣꯁꯦ ꯊꯥꯈ꯭ꯔꯦ꯫ ꯃꯦꯃꯣꯁꯦ ꯑꯗꯨꯝ ꯊꯥꯏ꯫ ꯑꯗꯨ ꯂꯩ ꯄꯣꯠꯇꯣ ꯑꯩꯈꯣꯏꯒꯤ ꯔꯤꯄ꯭ꯂꯥꯏꯗꯤ ꯑꯦꯋꯦꯠ ꯇꯧꯔꯤ, ꯑꯗꯨ ꯀꯩꯝꯇ ꯃꯗꯨꯒꯤ ꯃꯃꯤ ꯑꯃ ꯏꯇꯥ ꯇꯥꯗꯕ꯫ ꯑꯗꯨ ꯋꯥꯐꯝꯗꯨꯅꯤ ꯑꯗ ꯂꯩꯔꯤꯕ ꯄꯣꯠꯁꯦ꯫ ꯑꯣꯀꯦ꯫ ꯑꯗꯨꯅ even after submission of the memorandum, ꯊꯕꯛꯁꯦ ꯃꯅꯤꯄꯨꯔꯗ ꯄꯥꯡꯊꯣꯛꯈꯤꯗ꯭ꯔꯦ ꯍꯥꯏꯕꯁꯤꯅꯤ꯫ 30 ꯗꯦꯖꯀꯤ ꯑꯦꯛꯁꯔꯁꯥꯏꯁꯁꯤ ꯃꯅꯤꯄꯨꯔꯒꯤ ꯑꯣꯏꯅꯗꯤ ꯑꯗꯨꯝ ꯁꯥꯏꯂꯦꯟꯁꯇ ꯂꯩꯈ꯭ꯔꯦ꯫ ꯑꯗꯨꯕꯨ ꯍꯥꯏꯔꯤꯕ ꯀꯩꯅꯣꯁꯤ, ꯃꯦꯃꯣꯔꯦꯟꯗꯝꯁꯦ ꯑꯩꯈꯣꯏꯅ ꯄꯥꯖꯕ ꯃꯇꯝꯗ ꯌꯥꯝ ꯏꯟꯇꯔꯦꯁꯇꯤꯡ ꯑꯣꯏꯕ꯫ ꯑꯩꯈꯣꯏꯅ ꯅꯨꯃꯤꯠꯁꯤꯗ MMTUꯒꯤ ꯃꯥꯏꯀꯩꯗꯒꯤ ꯊꯥꯗꯣꯔꯛꯄ ꯃꯇꯝꯗꯁꯨ ꯑꯩꯈꯣꯏꯅ ꯃꯁꯤ ꯑꯩꯈꯣꯏꯒꯤ ꯄ꯭ꯔꯦꯁ ꯅꯣꯠ ꯑꯣꯏꯅ ꯃꯇꯦꯛ ꯑꯃꯗꯤ ꯑꯗꯨꯝ ꯍꯥꯞꯆꯤꯟꯖꯈꯤ꯫ ꯑꯗꯨꯕꯨ ꯃꯗꯨꯗ ꯀꯝꯄ꯭ꯂꯤꯠ ꯍꯥꯏꯗꯤ ꯁꯥꯡꯈ꯭ꯔꯕ ꯑꯗꯨꯝꯕ ꯄꯦꯖ 10ꯒꯤ ꯃꯊꯛꯇ ꯄꯥꯟꯕ, ꯑꯦꯁ ꯃꯦꯅꯤ ꯑꯦꯁ ꯃꯁꯤ ꯑꯩꯈꯣꯏ ꯄꯦꯖ 10ꯕꯨ ꯅꯠꯇ꯭ꯔꯦ, 20ꯒꯤ ꯃꯊꯛꯇ ꯄꯥꯜꯂꯦ꯫ 21, ꯑꯩꯈꯣꯏꯒꯤ ꯔꯦꯐꯔꯦꯟꯁꯀ ꯌꯥꯎꯔꯒ 23ꯕꯨ ꯁꯨꯏ ꯍꯥꯏꯇꯥꯔꯦ ꯑꯣꯖꯥ꯫ ꯑꯗꯨꯅ 23 ꯄꯦꯖꯀꯤ ꯌꯥꯎꯔꯤꯕ ꯀꯣꯟꯇꯦꯟꯠ ꯃꯌꯥꯝꯁꯤ ꯑꯩꯈꯣꯏꯒꯤ ꯇꯦꯟꯈ꯭ꯔꯕ ꯅ꯭ꯌꯨꯁ ꯕꯨꯂꯦꯇꯤꯟ ꯑꯃꯗ ꯂꯣꯏꯅ ꯃꯌꯥꯝꯗ ꯌꯧꯍꯟꯕ ꯍꯥꯏꯕꯁꯤ ꯈꯤꯇꯪ ꯑꯩꯈꯣꯏꯗ ꯈꯨꯗꯣꯡꯆꯥꯗꯕ ꯍꯥꯏꯕ ꯇꯥꯔꯦ꯫ ꯑꯗꯨꯅ ꯈ꯭ꯋꯥꯏꯗꯒꯤ ꯃꯔꯨꯑꯣꯏꯕ ꯄꯥꯔꯠ ꯈꯔ ꯂꯧꯈꯠꯂꯒ ꯃꯤꯌꯥꯝꯗꯕꯨꯗꯤ ꯌꯧꯍꯟꯈ꯭ꯔꯦ꯫ ꯑꯗꯨꯕꯨ ꯁꯤꯗ ꯌꯥꯎꯔꯤꯕ ꯌꯥꯝꯅ ꯇꯣꯉꯥꯟ ꯇꯣꯉꯥꯟꯕ ꯔꯤꯖꯟꯁ ꯃꯌꯥꯝ ꯑꯃ, ꯀꯔꯤꯒꯤꯗꯃꯛꯇ ꯃꯩꯇꯩ ꯇ꯭ꯔꯥꯏꯕ ꯌꯨꯅꯤꯌꯟꯅ ꯍꯥꯏꯔꯤꯕ ꯃꯦꯃꯣꯔꯦꯟꯗꯝꯁꯤ ꯏꯔꯤꯕꯅꯣ, ꯀꯔꯤꯒꯤꯗꯃꯛꯇ ꯃꯅꯤꯄꯨꯔꯗ ꯍꯥꯏꯔꯤꯕ ꯏꯂꯤꯒꯦꯜ ꯏꯃꯤꯒ꯭ꯔꯦꯟꯠ ꯃꯌꯥꯝꯁꯤ ꯗꯤꯇꯦꯛ ꯇꯧꯕꯒꯤ, ꯗꯤꯄꯣꯔꯠ ꯇꯧꯕꯒꯤ ꯑꯦꯛꯁꯔꯁꯥꯏꯁꯁꯤ ꯇꯧꯐꯝ ꯊꯣꯛꯏꯕꯅꯣ ꯍꯥꯏꯕꯒꯤ ꯔꯤꯖꯟꯁ ꯃꯌꯥꯝ ꯄꯤꯔꯤ꯫ ꯃꯅꯤꯄꯨꯔꯗꯅ ꯈ꯭ꯋꯥꯏꯗꯒꯤ ꯌꯥꯝ ꯅꯣꯔꯊ ꯏꯁꯀꯤ ꯁ꯭ꯇꯦꯠ, ꯑꯔꯨꯅꯥꯆꯜ ꯄ꯭ꯔꯗꯦꯁꯀꯤ ꯑꯣꯖꯥꯅ ꯄꯟꯕꯤꯔꯤꯕ, ꯇ꯭ꯔꯤꯄꯨꯔꯥꯒꯤ ꯄꯟꯕꯤꯔꯤꯕ, ꯑꯁꯥꯝꯗ ꯑꯦꯛꯁꯔꯁꯥꯏꯁ ꯇꯧꯈ꯭ꯔꯤꯕ ꯍꯥꯏꯔꯤꯕ ꯁ꯭ꯇꯦꯠꯇꯨꯗꯗꯤ, ꯌꯦꯁ, ꯃꯣꯏꯁꯨ ꯑꯐꯦꯛꯇꯦꯗꯅꯤ, ꯕꯠ ꯃꯈꯣꯏꯗꯒꯤꯗꯤ ꯀꯥ ꯍꯦꯟꯅ ꯑꯐꯦꯛ ꯇꯧꯔꯤꯕꯁꯦ ꯑꯩꯈꯣꯏ ꯃꯅꯤꯄꯨꯔꯅꯤ꯫ And for the last 2 years ꯃꯗꯨꯅ ꯃꯔꯝ ꯑꯣꯏꯔꯒꯁꯨ ꯏꯔꯥꯡ ꯊꯣꯛꯑ ꯂꯩꯔꯤꯕꯅꯤ꯫ ꯑꯗꯨꯅ ꯃꯅꯤꯄꯨꯔꯁꯤꯗ ꯍꯥꯏꯔꯤꯕ ꯏꯂꯤꯒꯦꯜ ꯏꯃꯤꯒ꯭ꯔꯦꯟꯠꯁꯀꯤ ꯄ꯭ꯔꯣꯕ꯭ꯂꯦꯝꯁꯦ ꯆꯥꯎꯅ ꯂꯩ ꯍꯥꯏꯕꯁꯤ ꯑꯦꯁꯇꯥꯕ꯭ꯂꯤꯁ ꯇꯧꯕ ꯋꯥꯐꯝ ꯃꯌꯥꯝ ꯌꯥꯎꯔꯤ ꯍꯥꯏꯇꯥꯔꯦ꯫ ꯑꯗꯨ ꯋꯥꯐꯝꯁꯤꯡ ꯑꯁꯤ ꯍꯦꯛ ꯍꯧꯔꯛꯄꯗ ꯑꯍꯥꯟꯕ ꯐꯥꯔꯁ ꯄꯦꯖꯇ ꯑꯗꯨꯝ, ꯁꯦꯀꯦꯟ ꯄꯦꯖ ꯍꯥꯏꯕ ꯌꯥꯔꯦ, ꯁꯦꯀꯦꯟ ꯄꯦꯖꯇꯒꯤ "Who are Chin Kuki tribes?" ꯍꯥꯏꯅ ꯃꯁꯤꯗꯒꯤ ꯑꯗꯨꯝ ꯍꯧꯔꯛꯑꯦ ꯍꯥꯏꯇꯥꯔꯦ꯫ ꯆꯤꯟ ꯀꯨꯀꯤ ꯖꯣ ꯇ꯭ꯔꯥꯏꯕꯁꯇꯒꯤ ꯍꯧꯔꯛꯑꯦ꯫ ꯑꯗꯨꯅ ꯍꯦꯛ ꯑꯍꯥꯟꯕꯗ ꯍꯥꯏꯕꯁꯤ ꯆꯤꯟ ꯀꯨꯀꯤ ꯖꯣ ꯇ꯭ꯔꯥꯏꯕꯁꯤꯅ ꯃꯅꯤꯄꯨꯔꯒꯤ ꯑꯣꯏꯅꯗꯤ ꯈ꯭ꯋꯥꯏꯗꯒꯤ ꯌꯥꯝꯕ ꯏꯂꯤꯒꯦꯜ ꯏꯃꯤꯒ꯭ꯔꯦꯟꯠꯁꯅꯦꯅ ꯍꯥꯏꯒꯗꯣꯔꯤꯕ꯭ꯔꯥ? ꯀꯃꯥꯏꯅ ꯊꯝꯕꯤꯕ ꯌꯥꯏ? ꯀꯩꯅꯣ ꯃꯅꯨꯡꯗ ꯁꯨꯝ ꯌꯦꯡꯀꯥꯟꯗꯗꯤ ꯑꯩꯈꯣꯏꯒꯤ ꯁꯦꯟꯁꯁ ꯗꯦꯇꯥ ꯌꯦꯡꯉꯛꯄ ꯃꯇꯝꯗꯗꯤ ꯑꯇꯣꯞꯄ ꯀꯝꯃ꯭ꯌꯨꯅꯤꯇꯤꯗꯁꯨ ꯃꯁꯤꯡ ꯌꯥꯝꯅ ꯍꯦꯟꯒꯠꯂꯛꯄꯒꯤ ꯋꯥꯐꯝꯁꯨ ꯑꯗꯨꯝ ꯄꯟꯕꯨꯗꯤ ꯄꯟꯕꯤꯔꯤ꯫ ꯀꯃꯥꯏꯅ ꯊꯝꯕꯤꯕ ꯌꯥꯏ? ꯆꯨꯝꯃꯦ꯫ ꯃꯅꯤꯄꯨꯔꯗ ꯑꯩꯈꯣꯏ ꯉꯁꯤꯃꯛꯁꯨ ꯑꯩꯈꯣꯏ ꯉꯁꯥꯏꯒꯤ ꯑꯩꯈꯣꯏꯒꯤ ꯃꯅꯤꯄꯨꯔꯗ ꯑꯩꯈꯣꯏꯒꯤ ꯃꯩꯇꯩꯁꯤꯡ ꯑꯃꯗꯤ ꯉꯁꯥꯏꯒꯤ ꯆꯤꯟ ꯀꯨꯀꯤ ꯖꯣ ꯇ꯭ꯔꯥꯏꯕꯁꯤꯡꯁꯤ ꯌꯥꯝ ꯎꯡꯈꯠꯅꯕꯒꯤ ꯌꯥꯝ ꯐꯤꯕꯝ ꯑꯃ, ꯏꯊꯅꯤꯛ ꯀ꯭ꯂꯥꯁ ꯑꯃ ꯂꯩꯕꯒꯤ ꯐꯤꯕꯝ ꯑꯃ ꯂꯩ꯫ ꯑꯗꯨꯗ ꯁꯤꯗ ꯂꯩꯕ ꯀꯩꯅꯣꯁꯤꯡ ꯃꯇꯝꯗ ꯑꯩꯈꯣꯏ ꯃꯩꯇꯩꯒ ꯍꯧꯖꯤꯛ ꯍꯧꯖꯤꯛ ꯑꯩꯈꯣꯏꯒꯤ ꯃꯔꯨꯑꯣꯏꯅ ꯑꯩꯈꯣꯏ ꯌꯥꯅꯗꯗꯅ ꯏꯊꯅꯤꯛ ꯑꯣꯏꯕ ꯁꯨꯃꯥꯏꯅ ꯆꯌꯦꯠꯅꯕ ꯑꯃ ꯂꯩꯔꯤꯕꯁꯤꯗꯩꯗ ꯑꯩꯈꯣꯏꯅ ꯊꯦꯡꯅꯔꯤꯕ ꯆꯤꯟ ꯀꯨꯀꯤ ꯖꯣ ꯇ꯭ꯔꯥꯏꯕꯁꯤꯡꯁꯤ ꯀꯅꯥ ꯀꯅꯥꯅꯣ, ꯃꯈꯣꯏꯁꯤꯡꯁꯤ ꯀꯔꯝ ꯀꯔꯝꯕ ꯃꯤꯁꯛꯅꯣ ꯍꯥꯏꯕꯗꯨ ꯃꯗꯨ ꯐꯖꯅ ꯃꯌꯦꯛ ꯁꯦꯡꯅ ꯈꯪꯍꯟꯅꯕꯒꯤꯗꯃꯛꯇ ꯑꯩꯈꯣꯏꯅ ꯑꯁꯤꯒꯤ ꯃꯦꯃꯣꯔꯦꯟꯗꯝꯁꯤꯗ ꯑꯩꯈꯣꯏ ꯊꯥꯕ ꯃꯇꯝꯗ ꯁꯤ ꯀꯅꯥ ꯀꯅꯥꯅꯣ ꯍꯥꯏꯕꯗꯨ ꯏꯍꯥꯟ ꯍꯥꯟꯅ ꯗꯤꯐꯥꯏꯟ ꯇꯧꯖꯕꯅꯤ꯫ ꯑꯗꯨꯗ ꯃꯁꯤꯗꯩꯗ ꯆꯤꯟ ꯀꯨꯀꯤ ꯖꯣ ꯍꯥꯏꯁꯤꯗ ꯑꯩꯅ ꯆꯤꯟ, ꯑꯩꯈꯣꯏꯅ ꯆꯤꯟ ꯍꯥꯏꯔꯒ ꯑꯩꯈꯣꯏ ꯁꯤꯗ ꯂꯩꯔꯤꯁꯤ ꯑꯩꯈꯣꯏꯒꯤ ꯕꯔꯃꯥꯗ ꯂꯩꯕ ꯆꯤꯟ ꯍꯤꯜꯁ ꯍꯥꯏꯕ ꯂꯩꯕꯗꯨꯗ ꯂꯩꯕ ꯃꯤꯁꯤꯡꯗꯨꯕꯨ ꯑꯩꯈꯣꯏꯒꯤ ꯕꯔꯃꯤꯁꯤꯡꯅ ꯆꯤꯟ ꯍꯥꯏꯔꯒ ꯈꯪꯅꯩꯌꯦꯕ꯫ ꯑꯗꯒꯤ ꯑꯃꯨꯛ ꯑꯩꯈꯣꯏꯒꯤ ꯂꯨꯁꯥꯏꯗ ꯂꯩꯕ, ꯂꯨꯁꯥꯏ ꯍꯤꯜꯁꯇ ꯂꯩꯕ ꯀꯥꯡꯕꯨꯕꯨꯅ ꯑꯩꯈꯣꯏꯒꯤ ꯂꯨꯁꯥꯏ, ꯂꯨꯁꯥꯏ ꯍꯥꯏꯔ ꯈꯪꯅꯩ꯫ ꯍꯧꯖꯤꯛ ꯂꯨꯁꯥꯏ ꯍꯤꯜꯁ ꯍꯥꯏꯁꯤꯅ ꯃꯤꯖꯣ ꯍꯥꯏꯅ ꯀꯧꯔꯤꯁꯤꯅꯤ꯫ ꯑꯗꯩꯗꯤ ꯑꯩꯈꯣꯏ ꯁꯤꯗ ꯀꯨꯀꯤꯁ ꯍꯥꯏꯔꯤꯁꯤꯅ ꯉꯁꯥꯏꯒꯤ ꯂꯨꯁꯥꯏ ꯑꯃꯗꯤ ꯆꯤꯟ ꯍꯤꯜꯁꯇꯒꯤ ꯃꯗꯨꯗ ꯑꯀꯟ ꯈꯨꯀꯟ ꯄꯥꯡꯒꯟꯕ ꯂꯩꯕ ꯑꯇꯣꯞꯄ ꯐꯨꯔꯨꯞꯁꯤꯅ ꯇꯥꯟꯊꯣꯛꯑꯀꯥꯟꯗ ꯑꯩꯈꯣꯏꯒꯤ ꯏꯟꯗꯤꯌꯥꯗ ꯆꯦꯟꯁꯤꯜꯂꯛꯄꯁꯤꯡꯁꯦ, ꯏꯟꯗꯤꯌꯥꯗ ꯆꯦꯟꯁꯤꯜꯂꯛꯄꯅꯤ꯫ ꯃꯔꯨꯑꯣꯏꯅ ꯆꯦꯟꯁꯤꯜꯂꯛꯏꯁꯤ ꯃꯅꯤꯄꯨꯔꯅꯦ, ꯑꯁꯥꯝ, ꯑꯗꯒꯤ ꯀꯩꯅꯣꯁꯦ, ꯑꯁꯥꯝꯒꯤ ꯃꯔꯨꯑꯣꯏꯅ ꯀꯁꯥꯔꯒꯤ ꯁꯔꯨꯛꯁꯦ꯫ ꯑꯗꯒꯤ ꯕꯪꯒ꯭ꯂꯥꯗꯦꯁ꯫ ꯁꯤꯗ ꯆꯦꯟꯁꯤꯟꯈꯤꯕꯁꯤꯡꯁꯤꯕꯨ ꯑꯩꯈꯣꯏꯅ ꯀꯨꯀꯤꯁ ꯍꯥꯏꯔ ꯈꯪꯅꯩ꯫ ꯑꯗꯣ ꯁꯨꯃꯥꯏꯅ ꯆꯤꯟ ꯀꯨꯀꯤ ꯖꯣꯁ ꯍꯥꯏꯁꯤ ꯈ꯭ꯋꯥꯏꯒꯤ ꯁ꯭ꯇꯦꯟꯗꯔꯠ, ꯃꯣꯁ ꯁ꯭ꯇꯦꯟꯗꯔꯠ, ꯑꯣꯊꯦꯟꯇꯤꯀꯦꯇꯦꯠ ꯑꯣꯏꯕ ꯑꯩꯈꯣꯏꯒꯤ ꯃꯌꯥꯝꯅ ꯁꯤꯖꯤꯟꯅꯔꯤꯕ ꯑꯗꯨꯝꯕ ꯂꯥꯏꯔꯤꯛꯇꯨꯒꯤ ꯔꯤꯐꯔꯦꯟꯁꯇꯨ ꯄꯤꯖꯔꯒ ꯁꯨꯃꯥꯏꯅ ꯑꯩꯈꯣꯏꯅ ꯁꯤꯒꯤ ꯆꯤꯟ ꯀꯨꯀꯤ ꯖꯣ ꯍꯥꯏꯁꯤ ꯃꯁꯛ ꯇꯥꯛꯆꯕꯅꯤ꯫ ꯑꯗ ꯅꯦꯛꯁ ꯃꯊꯪꯗ ꯑꯩꯈꯣꯏꯅ ꯀꯩꯅꯣꯁꯦ, ꯃꯅꯤꯄꯨꯔꯒꯤ ꯀꯟꯇꯦꯛꯁꯇ ꯑꯩꯈꯣꯏꯅ ꯀꯩꯅꯣꯁꯦ, ꯑꯩꯈꯣꯏꯅ ꯀꯨꯀꯤ ꯍꯥꯏꯔꯤꯁꯤꯅ ꯀꯅꯥꯕꯨꯅꯣ, ꯑꯗꯒꯤ ꯆꯤꯟ ꯍꯥꯏꯅ ꯀꯃꯥꯏꯅ ꯀꯅꯥꯒꯤꯅꯣ ꯍꯥꯏꯕ ꯄꯣꯠ ꯑꯃ ꯂꯥꯛꯑꯦꯕ꯫ ꯑꯗꯣ ꯃꯅꯤꯄꯨꯔꯗꯗꯤ ꯑꯩꯈꯣꯏꯅ ꯁꯤꯗ ꯂꯩꯕ ꯀꯩꯅꯣꯁꯦ, ꯀꯨꯀꯤ, ꯀꯨꯀꯤ ꯍꯥꯏꯁꯦ ꯑꯩꯈꯣꯏꯅ ꯃꯅꯤꯄꯨꯔꯗꯗꯤ ꯑꯩꯈꯣꯏꯅ ꯈꯣꯡꯖꯥꯏ ꯍꯥꯏꯅ ꯈꯪꯅꯔꯤꯕꯁꯤꯅꯤ꯫ ꯈꯣꯡꯖꯥꯏ ꯍꯥꯏꯅ ꯈꯪꯅꯔꯤꯕꯁꯤ ꯑꯩꯈꯣꯏ ꯉꯁꯥꯏꯒꯤ ꯃꯇꯝ ꯑꯃ ꯁꯤ ꯑꯩꯈꯣꯏ ꯅꯔꯁꯤꯡꯍ ꯃꯍꯥꯔꯥꯖꯅ ꯄꯥꯟꯕ ꯃꯇꯝ 1845ꯇ ꯏꯍꯥꯟ ꯍꯥꯟꯅ ꯑꯩꯈꯣꯏꯁꯨ ꯃꯣꯏꯁꯨ ꯑꯁꯣꯝꯗ ꯑꯀꯟꯕ ꯐꯨꯔꯨꯞꯅ ꯇꯥꯟꯊꯣꯔꯛꯄꯅꯤ꯫ ꯇꯥꯟꯊꯣꯔꯛꯏꯁꯤ ꯑꯩꯈꯣꯏꯒꯤ ꯁꯣꯛꯇꯦꯁꯀꯤ ꯒ꯭ꯔꯨꯞꯅꯅꯤ꯫ ꯁꯣꯛꯇꯦꯁ ꯇ꯭ꯔꯥꯏꯕ, ꯃꯣꯏꯒꯤ ꯅꯤꯡꯊꯧꯅ ꯀꯟꯇꯨꯝ ꯀꯧꯏ꯫ ꯁꯣꯛꯇꯦꯒꯤ ꯇ꯭ꯔꯥꯏꯕꯀꯤ ꯅꯤꯡꯊꯧꯁꯤꯅ? ꯅꯤꯡꯊꯧꯁꯤꯅ ꯃꯣꯏ ꯃꯌꯥꯝ ꯑꯃ ꯇꯧꯔꯒ ꯃ꯭ꯌꯥꯟꯃꯥꯔꯗꯒꯤ ꯇꯥꯟꯊꯣꯔꯛꯄ? ꯀꯩꯅꯣ, ꯆꯤꯟ ꯍꯤꯜꯁꯇꯒꯤ ꯇꯥꯟꯊꯣꯔꯛꯄꯅꯤ꯫ ꯑꯦꯠ the ꯁꯦꯝ ꯇꯥꯏꯝ ꯑꯩꯈꯣꯏ ꯍꯧꯖꯤꯛ ꯂꯩꯔꯤꯕ ꯊꯥꯗꯧ ꯍꯥꯏꯕ ꯀꯥꯡꯕꯨꯁꯤ ꯆꯤꯟ ꯍꯤꯜꯁꯇ ꯂꯩꯕꯗ ꯅꯠꯇꯦꯕ꯫ ꯑꯩꯈꯣꯏꯒꯤ ꯀꯩꯅꯣꯗꯁꯨ, ꯂꯨꯁꯥꯏꯗꯁꯨ ꯂꯩ꯫ ꯂꯨꯁꯥꯏꯗ ꯂꯩ꯫ ꯑꯗꯨ ꯂꯨꯁꯥꯏꯗ ꯂꯩꯔꯤꯕ ꯀꯥꯡꯕꯨꯁꯤꯅ ꯀꯩꯗꯧꯒꯦ, ꯉꯁꯥꯏꯒꯤ ꯆꯤꯟ ꯍꯤꯜꯁꯇꯒꯤ, ꯁꯨꯝ ꯆꯤꯟ ꯍꯤꯜꯁꯇꯒꯤ ꯌꯥꯝ ꯀꯟꯅ ꯁꯛꯇꯤ ꯂꯩꯅ ꯑꯩꯈꯣꯏ ꯉꯁꯥꯏꯒꯤ ꯑꯩꯈꯣꯏ ꯂꯨꯁꯥꯏ ꯍꯥꯏꯕ ꯀꯥꯡꯕꯨꯁꯦ ꯏꯍꯥꯟ ꯍꯥꯟꯅ ꯆꯤꯟ ꯍꯤꯜꯁꯇ ꯃꯔꯨꯑꯣꯏꯅ ꯀꯟꯁꯦꯟꯇ꯭ꯔꯦꯠ ꯇꯧꯔꯝꯕꯅꯤ꯫ ꯃꯈꯣꯏꯅꯁꯨ ꯂꯨꯁꯥꯏꯁꯤꯡꯁꯤ ꯁꯨꯝ ꯁꯨꯝ ꯂꯧꯁꯤꯜꯂꯛꯄ ꯍꯥꯏꯇꯥꯔꯦ꯫ ꯂꯧꯁꯤꯟꯕ ꯃꯇꯝꯗ ꯃꯣꯏ ꯍꯥꯟꯅ ꯁꯩꯗꯥꯡ ꯀꯩꯅꯣꯗ ꯇꯧꯗꯅ ꯁꯦꯇꯜ ꯇꯧ ꯂꯩꯔꯕꯅꯦ꯫ ꯑꯩꯈꯣꯏꯒꯤ ꯊꯥꯗꯧꯒ, ꯊꯥꯗꯧꯁꯤꯅ ꯂꯨꯁꯥꯏ ꯍꯤꯜꯁꯇ, ꯑꯗꯒꯤ ꯑꯃꯨꯛ ꯆꯤꯟ ꯍꯤꯜꯁꯇ ꯃꯣꯔ ꯗꯦꯟ 200 ꯌꯔꯁ ꯑꯃꯨꯛ ꯁꯦꯇꯜ ꯇꯧ ꯂꯩꯔꯕꯅꯦꯕ꯫ ꯃꯣꯏ ꯃꯌꯨꯝꯅꯦꯅ ꯑꯗꯨꯃꯥꯏꯅ ꯂꯩꯖꯔꯕ ꯄꯣꯠꯇꯣ ꯀꯜꯂꯤꯕꯁꯤꯅ ꯑꯩꯈꯣꯏꯒꯤ ꯉꯁꯥꯏꯒꯤ ꯁꯣꯝꯗꯅ ꯅꯥꯀꯜ ꯑꯃꯗꯅ ꯆꯤꯟ ꯍꯤꯜꯁꯇꯒꯤꯅ ꯁꯣꯛꯇꯦꯁꯅ ꯇꯥꯟꯊꯣꯔꯛꯑꯦ꯫ ꯑꯗꯨ almost at the same time ꯃꯇꯝꯁꯤꯗ ꯉꯁꯥꯏꯒꯤ ꯀꯩꯅꯣꯗꯒꯤ, ꯂꯨꯁꯥꯏ ꯍꯤꯜꯁꯇꯒꯤ ꯃꯈꯣꯏꯒꯤ ꯀꯩꯅꯣꯒꯤ ꯂꯨꯁꯥꯏꯒꯤ ꯃꯣꯏꯒꯤ ꯀꯩꯅꯣ ꯅꯤꯡꯊꯧ ꯍꯥꯏꯇꯥꯔꯦ, ꯃꯣꯏꯒꯤ ꯀꯣ ꯂꯥꯂꯨꯝꯂꯥꯝ ꯍꯥꯏꯅ, ꯃꯗꯨꯅ ꯃꯗꯨ ꯇꯥꯟꯊꯣꯔꯛꯑꯒ, ꯃꯗꯨꯗ ꯇꯥꯟꯊꯣꯔꯛꯄ ꯀꯥꯡꯕꯨꯅ ꯑꯩꯈꯣꯏ ꯀꯁꯥꯔꯣꯝꯗ ꯆꯦꯟꯁꯤꯟꯈꯤꯑꯕ꯫ ꯀꯁꯥꯔꯣꯝꯗ, ꯑꯗꯨꯒ ꯁꯤꯂꯦꯠꯔꯣꯝꯗ ꯆꯦꯟꯈꯤꯕꯅꯤ꯫ ꯁꯤꯂꯦꯠꯔꯣꯝꯗ ꯆꯦꯟꯈꯤꯕꯅꯤ꯫ ꯑꯩꯈꯣꯏꯔꯣꯝꯗ ꯆꯦꯟꯁꯤꯜꯂꯛꯏꯁꯤꯗꯤ ꯆꯤꯟ ꯍꯤꯜꯁꯇ ꯆꯦꯜꯂꯛꯄ ꯉꯥꯛꯇꯅꯤ꯫ ꯑꯗꯨꯃꯥꯏꯅ ꯂꯨꯁꯥꯏꯁꯤꯗ ꯆꯦꯟꯈꯤꯕꯁꯤꯗꯤ ꯃꯔꯨꯑꯣꯏꯅ ꯕꯥꯡꯒ꯭ꯂꯥꯗꯦꯁ ꯑꯃꯗꯤ ꯀꯁꯥꯔꯣꯝꯗ ꯆꯦꯟꯈꯤꯕ꯫ ꯆꯦꯟꯈꯤꯕ꯫ ꯑꯗꯣ ꯑꯗꯨꯒ ꯑꯩꯈꯣꯏꯔꯣꯝꯗ ꯃꯅꯤꯄꯨꯔꯗ ꯆꯦꯟꯁꯤꯜꯂꯛꯏꯁꯤꯅ ꯆꯤꯟ ꯍꯤꯜꯁꯇꯒꯤ ꯁꯨꯛꯇꯦꯁ ꯀꯥꯡꯕꯨꯅ ꯇꯥꯟꯊꯣꯔꯛꯄ ꯇꯥꯟꯊꯣꯔꯛꯄꯅꯤ꯫ ꯑꯗꯨꯗ ꯑꯩꯈꯣꯏ ꯁꯤꯗꯩꯗ ꯂꯥꯛꯄ ꯃꯇꯝꯗ ꯈꯣꯡꯖꯥꯏ ꯍꯥꯏꯁꯦ ꯑꯩ ꯁꯨꯝ ꯍꯥꯏꯖꯒꯦ꯫ ꯁꯤꯗ ꯂꯥꯛꯄ ꯃꯇꯝꯗ ꯃꯅꯤꯄꯨꯔꯗ ꯁꯨꯃꯥꯏꯅ ꯂꯩꯍꯜꯂꯦ꯫ ꯂꯩꯍꯜꯂꯀꯥꯟꯗ ꯃꯈꯣꯏꯒꯤ ꯑꯣꯏꯅ ꯃꯐꯝꯁꯦ 1847ꯗ ꯃꯣꯏꯒꯤ ꯃꯐꯝꯁꯦ ꯇꯈꯦꯜ ꯂꯩꯁꯤꯗ ꯃꯐꯝ ꯄꯤꯌꯦꯕ, ꯃꯣꯏ ꯂꯩꯐꯝ ꯑꯦꯖ ꯑꯦ ꯗꯤꯐꯦꯟꯁ ꯑꯣꯏꯅ ꯄꯤꯔꯀꯥꯟꯗ ꯃꯐꯝꯗꯨꯗ ꯂꯩꯍꯜꯂꯦ ꯀꯥꯟꯗ ꯀꯩꯗꯧꯔꯒꯦꯕ? ꯑꯗꯨꯃꯥꯏꯅ ꯇꯧꯗꯅ ꯈꯔ ꯂꯩꯔꯒ ꯈꯔ ꯑꯃꯨꯛ ꯒ꯭ꯔꯨꯞ ꯑꯃꯨꯛ ꯂꯩ꯫ ꯂꯥꯛꯑꯀꯥꯟꯗ ꯑꯩꯈꯣꯏ ꯅꯤꯡꯊꯧꯅ ꯑꯩꯈꯣꯏ ꯄ꯭ꯔꯖꯥꯁꯤꯡꯅ ꯑꯗꯨꯒꯤ ꯃꯐꯝꯗ ꯆꯍꯤ ꯑꯃ ꯂꯩꯔꯀꯥꯟꯗ ꯃꯐꯝ ꯆꯠꯀꯦꯅ ꯇꯧꯔꯒ ꯍꯧꯖꯤꯛ ꯃꯐꯝꯗꯣ ꯑꯃꯨꯛ ꯂꯩꯔꯝꯗ꯭ꯔꯦꯕ, ꯑꯇꯣꯞꯄ ꯃꯐꯝꯗ ꯍꯣꯡꯉ ꯑꯗꯨꯝ ꯂꯩꯔꯝꯃꯦꯕ꯫ ꯑꯗꯣ ꯍꯣꯡꯉ ꯍꯣꯡꯉ ꯈꯔ ꯂꯩꯔꯒ ꯊꯤꯔꯨꯕꯗꯣ ꯍꯣꯡꯉ ꯍꯣꯡꯉ ꯁꯨꯝ ꯆꯠꯂꯦ꯫ ꯑꯗꯨꯅ ꯑꯩꯈꯣꯏ ꯃꯇꯝꯗꯨꯒꯤ ꯑꯍꯜ ꯂꯃꯟꯁꯤꯡ, ꯀꯩꯅꯣꯗ, ꯑꯩꯈꯣꯏꯒꯤ ꯑꯦꯗꯃꯤꯅꯤꯁꯇ꯭ꯔꯦꯁꯟꯅ ꯃꯈꯣꯏꯁꯤꯡꯁꯤ ꯏꯌꯥꯟꯗ ꯂꯩꯁꯦ ꯍꯣꯡꯉ ꯍꯣꯡꯉꯒ ꯌꯨꯝ ꯁꯥꯏ ꯍꯥꯏꯗꯅꯅꯦ, ꯍꯣꯡ ꯁꯥꯏ ꯍꯥꯏꯅ ꯀꯧꯋꯦꯕ꯫ ꯑꯗꯨ ꯁꯨꯝ ꯂꯣꯟꯊꯩ, ꯍꯣꯡ ꯁꯥꯏ ꯍꯥꯏꯅ꯫ ꯑꯗꯣ ꯑꯗꯨꯒ ꯍꯧꯖꯤꯛꯀꯤ ꯑꯗꯨꯒꯤ ꯂꯣꯟꯊꯩꯅ ꯂꯥꯛꯑꯒ ꯈꯣꯡꯖꯥꯏ ꯍꯥꯏꯅ, ꯈꯣꯡꯖꯥꯏ ꯍꯥꯏꯅ ꯂꯥꯛꯏꯕꯗꯣ, ꯑꯗꯨ ꯈꯣꯡꯖꯥꯏꯗꯨꯒꯤ ꯂꯣꯟꯊꯩꯅꯤ ꯍꯥꯏꯕꯁꯦ ꯑꯩꯈꯣꯏꯒꯤ ꯄꯣꯋꯥꯔꯤꯗ ꯑꯗꯨꯝ, ꯑꯗꯩ ꯀꯪꯂꯩ, ꯑꯩꯈꯣꯏꯒꯤ ꯀꯩꯅꯣꯁꯦ, ꯑꯩꯈꯣꯏ ꯄꯣꯋꯥꯗ ꯀꯪꯂꯩꯄꯥꯛ ꯑꯁꯤꯅ ꯏꯕ ꯑꯩꯈꯣꯏꯒꯤ ꯑꯔꯤꯕꯗꯒꯤ ꯍꯟꯗꯣꯔꯛꯄꯅꯤ꯫ ꯃꯁꯤꯗꯤ ꯑꯗꯨꯝ ꯃꯌꯦꯛ ꯁꯦꯡꯅ ꯑꯗꯨꯝ ꯌꯥꯎꯔꯦ꯫ ꯑꯗꯨꯒ ꯂꯣꯏꯅꯅ ꯑꯩꯈꯣꯏ ꯉꯁꯥꯏꯒꯤ ꯀꯨꯀꯤ, ꯑꯩꯈꯣꯏ ꯀꯨꯀꯤ ꯍꯥꯏꯕ ꯋꯥꯍꯩꯁꯦ ꯀꯗꯥꯏꯗꯒꯤ ꯂꯥꯛꯏꯅꯣ ꯍꯥꯏꯕ ꯃꯇꯝꯗ ꯑꯩꯈꯣꯏꯒꯤ ꯕ꯭ꯔꯤꯇꯤꯁ ꯐꯥꯎ, ꯑꯩꯈꯣꯏ ꯕ꯭ꯔꯤꯇꯤꯁ ꯐꯥꯎ ꯃꯨꯟꯅ ꯈꯪꯈꯤꯗꯦꯕ꯫ ꯂꯩꯔꯤꯕ ꯃꯈꯣꯏꯅ, ꯂꯩꯕ ꯕꯦꯡꯒꯣꯂꯤꯁꯤꯡꯅ ꯍꯥꯏꯕ ꯋꯥꯍꯩꯗꯣ, ꯃꯣꯏꯅ ꯕꯦꯡꯒꯣꯂꯤꯁꯤ ꯃꯔꯨ ꯑꯣꯏꯅ ꯃꯨꯁꯂꯤꯝ ꯉꯥꯛꯇꯅꯤ꯫ ꯃꯇꯝꯗ ꯑꯩꯈꯣꯏꯒꯤ ꯆꯤꯇꯥꯒꯣꯡ ꯍꯤꯜ ꯇ꯭ꯔꯦꯛꯇ ꯂꯩꯕ ꯑꯩꯈꯣꯏꯒꯤ ꯕꯪꯒ꯭ꯂꯥꯗꯦꯁꯤꯁ, ꯃꯣꯏ ꯂꯥꯛꯄ ꯃꯇꯝꯗ ꯃꯣꯏ ꯁꯤꯖꯤꯟꯅꯕꯗ ꯀꯨꯀꯤ, ꯀꯨꯀꯤ, ꯃꯣꯏꯅ ꯀꯨꯀꯤ, ꯀꯨꯀꯤ ꯍꯥꯏꯅ ꯁꯨꯃꯥꯏꯅ ꯍꯥꯏꯐꯦꯠ ꯇꯥꯕꯗ ꯃꯣꯏꯅ ꯀꯨꯀꯤ, ꯀꯨꯀꯤ ꯍꯥꯏꯅ ꯑꯗꯨꯃꯥꯏꯅ꯫ ꯇꯁꯦꯡꯕꯗꯤ ꯑꯩꯈꯣꯏꯒꯤ ꯀꯨꯀꯤ ꯍꯥꯏꯁꯤꯗꯤ ꯑꯩꯈꯣꯏꯒꯤ ꯉꯁꯥꯏꯒꯤ ꯄꯔꯁꯤꯌꯟ ꯋꯥꯔꯗꯅꯦꯕ꯫ ꯄꯔꯁꯤꯌꯟ ꯋꯥꯔꯗꯅꯤ꯫ ꯄꯔꯁꯤꯌꯟ ꯋꯥꯔꯗꯁꯦ ꯍꯧꯖꯤꯛ ꯆꯞ ꯆꯥꯅ ꯗꯤꯁꯀꯣꯚꯔ ꯇꯧꯔꯕꯅꯤ꯫ ꯑꯗꯨ ꯂꯥꯛꯄ ꯃꯇꯝꯗ ꯃꯁꯤ ꯀꯩꯅꯣꯒꯤ ꯑꯦꯟꯊ꯭ꯔꯣꯄꯣꯂꯣꯖꯤꯀꯦꯜ ꯁꯣꯁꯥꯏꯇꯤ, ꯑꯩꯈꯣꯏ ꯔꯣꯌꯦꯜ ꯑꯦꯟꯊ꯭ꯔꯣꯄꯣꯂꯣꯖꯤꯀꯦꯜ ꯁꯣꯁꯥꯏꯇꯤꯒꯤ ꯄ꯭ꯔꯣꯐꯦꯁꯔꯁꯤꯡꯅ ꯀꯨꯞꯅ ꯊꯤꯖꯤꯜꯂꯀꯥꯟꯗ ꯂꯥꯛꯄ ꯄꯔꯁꯤꯌꯟ ꯋꯥꯔꯗꯅꯤ꯫ ꯃꯥꯏ ꯋꯥꯍꯩꯗꯤ ꯅꯣꯃꯦꯗ ꯍꯥꯏꯕꯅꯦꯕ꯫ ꯅꯣꯃꯦꯗ ꯍꯥꯏꯗꯤ ꯃꯐꯝ ꯑꯃꯗ ꯃꯐꯝ ꯑꯃꯗ ꯁꯨꯝ ꯍꯣꯡꯉ ꯂꯩꯕ꯫ ꯑꯗꯣ ꯑꯩꯈꯣꯏ ꯁꯤꯗ ꯂꯩꯕꯁꯤꯒ ꯃꯣꯏ ꯍꯦꯕꯤꯠꯇꯣ ꯑꯗꯨꯝ ꯆꯞ ꯃꯥꯟꯅꯩ, ꯍꯣꯡꯁꯥꯏ ꯍꯥꯏꯅ ꯂꯩꯕꯁꯤꯒ ꯆꯞ ꯃꯥꯟꯅꯩ꯫ ꯍꯥꯏꯔꯤꯕ ꯄꯣꯠꯁꯤ ꯑꯩꯈꯣꯏꯒꯤ ꯀꯩꯅꯣꯁꯤꯒꯤ, ꯃꯣꯏꯒꯤ ꯀꯨꯀꯤ ꯐꯨꯔꯨꯞꯇ ꯆꯤꯡꯕ ꯑꯩꯈꯣꯏꯒꯤ ꯗꯦꯅꯤꯌꯦꯜ ꯊꯥꯡꯄꯣꯃꯥꯟ ꯂꯨꯡꯗꯤꯟ ꯍꯥꯏꯕꯁꯦ ꯑꯩꯈꯣꯏ ꯀꯩꯅꯣꯅꯤ, ꯑꯩꯈꯣꯏꯒꯤ ꯃꯤꯖꯣꯅꯤ꯫ ꯃꯥꯅ, ꯃꯣꯏꯅ ꯃꯣꯏꯒꯤ ꯍꯤꯁꯇꯣꯔꯤꯀꯦꯜ ꯑꯦꯀꯥꯎꯟ ꯀꯗꯥꯏꯗꯒꯤ ꯂꯥꯛꯄꯅꯣ ꯍꯥꯏꯅ ꯊꯤꯔꯛꯄ ꯃꯇꯝꯗ ꯃꯣꯏꯒꯤ ꯃꯥꯅ ꯏꯕ ꯑꯩꯈꯣꯏꯒꯤ ꯏꯖꯔꯦꯜ ꯂꯤꯕꯨꯞ ꯍꯥꯏꯅ ꯑꯩꯈꯣꯏꯒꯤ "We Are Israelis" ꯍꯥꯏꯅ ꯍꯥꯏꯕ ꯑꯗꯨꯝꯕ ꯂꯥꯏꯔꯤꯛ ꯑꯃ ꯁꯨꯃꯥꯏꯅ ꯄ꯭ꯔꯣꯗ꯭ꯌꯨꯁ ꯇꯧꯈꯤ꯫ ꯁꯤꯕ ꯂꯥꯏꯔꯤꯛꯁꯤ ꯄ꯭ꯔꯣꯗ꯭ꯌꯨꯁ ꯇꯧꯕ ꯃꯇꯝꯗ ꯑꯩꯈꯣꯏ ꯑꯁꯥꯗꯤ ꯏꯖꯔꯦꯜꯗꯒꯤ ꯑꯣꯏꯅ ꯁꯨꯝ ꯍꯧꯔꯛꯑꯒ ꯑꯐꯒꯥꯅꯤꯁꯇꯥꯟꯗ ꯃꯇꯝ ꯈꯔ ꯁꯨꯃꯥꯏꯅ ꯂꯩ꯫ ꯃꯇꯝꯗꯨꯗ ꯑꯐꯒꯥꯅꯤꯁꯇꯥꯟꯗ ꯂꯩꯔꯨꯕ ꯃꯇꯝꯁꯤꯗ ꯑꯩꯈꯣꯏꯒꯤ ꯀꯩꯅꯣꯁꯤꯡ, ꯃꯤꯁꯤꯡꯁꯤꯅ ꯃꯈꯣꯏꯁꯤꯡꯁꯦ ꯑꯩꯈꯣꯏꯒꯤ ꯀꯩꯅꯣ ꯑꯣꯏꯅ ꯀꯨꯆꯤ ꯀꯨꯆꯤ ꯍꯥꯏꯅ ꯃꯣꯏꯁꯨ ꯀꯨꯀꯤ ꯀꯨꯀꯤ ꯍꯥꯏꯅ ꯀꯧꯕꯤꯔꯝꯕ, ꯑꯗꯨꯗ ꯃꯣꯏꯁꯨ ꯅꯣꯃꯦꯗ ꯅꯣꯃꯦꯗ ꯍꯥꯏꯅ꯫ ꯑꯗꯨ ꯃꯣꯏ ꯃꯁꯥꯅꯁꯨ ꯑꯩꯈꯣꯏ ꯂꯩꯁꯦ ꯑꯁꯤ ꯀꯩꯅꯣ ꯅꯣꯃꯦꯗꯤꯛ ꯑꯦꯟ ꯃꯥꯏꯒ꯭ꯔꯦꯇꯔꯤ ꯑꯣꯏ ꯍꯥꯏꯅ ꯁꯨꯃꯥꯏꯅ ꯃꯁꯥꯅ ꯑꯗꯨꯝ ꯌꯥꯖꯕ ꯋꯥꯍꯩ ꯑꯃꯅꯤ ꯁꯤ ꯁ꯭ꯀꯣꯂꯔꯁꯤꯡꯒꯤ ꯃꯇꯨꯡ ꯏꯟꯅ꯫ ꯑꯗꯨꯃꯥꯏꯅ ꯊꯝꯖꯒꯦ꯫ ꯑꯗꯨ ꯑꯩꯈꯣꯏ ꯉꯁꯥꯏꯒꯤ ꯀꯩꯅꯣꯅꯗꯤ ꯑꯩꯈꯣꯏꯒꯤ ꯕ꯭ꯔꯤꯇꯤꯁꯔꯁꯤꯡꯁꯤꯗꯤ ꯏꯁꯦ ꯍꯥꯏ ꯆꯤꯡꯗ ꯂꯩꯕ ꯃꯤꯒꯤꯗ ꯍꯥꯏꯂꯦꯟꯗꯔ ꯍꯥꯏꯅ ꯑꯗꯨꯒꯤ ꯑꯥꯔꯊꯗ ꯑꯗꯨꯃꯥꯏꯅ ꯊꯝꯕꯤꯔꯝꯃꯤ꯫ ꯃꯣꯏꯒꯤ ꯁꯤꯒꯤ ꯃꯤꯅꯤꯡ ꯑꯣꯏꯔꯒꯅ, ꯑꯗꯨꯒ ꯇꯦꯛꯅꯤꯀꯦꯜ ꯑꯣꯏꯅ ꯃꯤ ꯑꯣꯏꯅ ꯂꯧꯔꯒꯅ ꯑꯩꯈꯣꯏ ꯉꯁꯥꯏꯒꯤ ꯆꯤꯟ ꯍꯤꯜꯁ ꯑꯃꯗꯤ ꯂꯨꯁꯥꯏ ꯍꯤꯜꯁꯇꯒꯤ ꯑꯇꯣꯞꯄ ꯀꯟꯇ꯭ꯔꯤꯗ ꯆꯦꯟꯁꯤꯜꯂꯛꯏꯕꯁꯤꯡꯁꯦ, ꯕꯪꯒ꯭ꯂꯥꯗꯦꯁ, ꯏꯟꯗꯤꯌꯥꯗ ꯆꯦꯟꯁꯤꯜꯂꯛꯏꯕꯁꯤꯡꯁꯦ ꯀꯨꯀꯤ ꯍꯥꯏꯅ ꯁꯨꯃꯥꯏꯅ ꯀꯧꯋꯦꯅ ꯑꯗꯨꯃꯥꯏꯅ ꯊꯝꯖꯒꯦ꯫ ꯑꯗꯨ ꯁꯤꯗꯁꯨ ꯌꯥꯝꯅ ꯏꯟꯇꯔꯦꯁꯇꯤꯡ ꯑꯣꯏꯕ ꯑꯃꯅ, ꯑꯣꯖꯥꯅ ꯀꯨꯀꯤꯁꯤ ꯄꯔꯁꯤꯌꯟ ꯋꯥꯍꯩ ꯑꯃꯈꯛꯅꯤ, ꯃꯁꯤ ꯋꯥꯍꯟꯊꯣꯛꯇꯤ ꯅꯣꯃꯦꯗ ꯀꯣꯏꯆꯠ ꯆꯠꯄ ꯃꯤꯑꯣꯏꯁꯤꯡ, ꯃꯥꯏꯒ꯭ꯔꯦꯠ ꯇꯧꯔ ꯂꯩꯕ ꯀꯥꯡꯕꯨꯁꯤꯡ꯫ ꯑꯗꯨꯒ ꯃꯩꯇꯩꯂꯣꯟꯗꯁꯨ ꯈꯣꯡꯖꯥꯏ ꯍꯥꯏꯕꯁꯤ ꯍꯣꯡꯉ ꯍꯣꯡꯉꯒ ꯌꯨꯝ ꯁꯥꯏ ꯍꯥꯏꯅ ꯍꯣꯡꯁꯥꯏ꯫ ꯀꯣ, ꯑꯗꯨꯒ ꯑꯅꯤꯁꯦ ꯂꯩ꯫ ꯅꯣꯃꯦꯗ ꯉꯥꯛꯇꯒꯤ ꯃꯤꯅꯤꯡꯁꯦ ꯑꯗꯨꯒ ꯑꯃꯨꯛ ꯆꯤꯟ ꯍꯥꯏꯕ ꯋꯥꯍꯩꯁꯦ, ꯑꯗꯨ ꯁꯤ ꯕꯔꯃꯤꯁ ꯋꯥꯔꯗꯅꯤ, ꯁꯤꯁꯨ ꯀꯩꯗꯧꯒꯦ, ꯀꯣꯏꯆꯠ ꯆꯠꯂꯒ ꯂꯩ, ꯕꯥꯁꯀꯦꯠ ꯀꯦꯔꯤꯌꯔ ꯍꯥꯏꯅ ꯍꯥꯏꯕ꯫ ꯕꯥꯁꯀꯦꯠ ꯄꯨꯔꯒ ꯀꯣꯏꯆꯠ, ꯁꯝ ꯄꯨꯔꯒ ꯀꯣꯏꯆꯠ ꯆꯠꯄ ꯍꯥꯏꯇꯥꯔꯦ꯫ ꯑꯗꯨꯒꯤ ꯑꯥꯔꯊꯅꯤ ꯕꯔꯃꯤꯁꯅ ꯃꯣꯏꯅ꯫ ꯑꯗꯨꯅ ꯁꯤ ꯑꯃꯅ ꯑꯃꯒ ꯂꯣꯏ, ꯑꯍꯨꯝꯃꯛꯁꯦ ꯃꯤꯅꯤꯡ ꯄꯨꯂꯞ ꯏꯃꯥꯟꯅ ꯃꯥꯟꯅꯕ ꯄꯣꯠ ꯑꯃꯅꯤ ꯂꯩꯕ ꯄꯣꯠꯁꯦ꯫ ꯑꯗꯣ ꯀꯩꯅꯣꯁꯤꯡꯁꯦ ꯑꯩꯈꯣꯏꯒꯤ ꯉꯁꯥꯏꯒꯤ ꯃꯣꯏꯁꯤꯡꯁꯦ ꯑꯩꯈꯣꯏ ꯅꯔꯁꯤꯡꯍ ꯃꯍꯥꯔꯥꯖꯀꯤ ꯑꯩꯈꯣꯏ ꯈꯣꯡꯖꯥꯏ ꯍꯦꯛ ꯆꯪꯉꯒ ꯁꯨꯃꯥꯏꯅ ꯁꯨꯝ ꯇꯥꯔꯛꯄꯁꯦ ꯇꯥꯈ꯭ꯔꯦ ꯍꯥꯏꯒ ꯇꯥꯔꯀꯥꯟꯗ ꯑꯩꯈꯣꯏꯒꯤ ꯍꯧꯖꯤꯛ ꯍꯧꯖꯤꯛ ꯑꯩꯈꯣꯏꯒꯤ ꯀꯩꯅꯣꯗ ꯀꯟꯇ꯭ꯔꯣꯚꯔꯁꯤꯌꯦꯜ ꯑꯣꯏꯕ ꯊꯥꯡꯖꯤꯡ, ꯑꯩꯈꯣꯏꯒꯤ ꯊꯥꯡꯖꯤꯡ ꯆꯤꯡꯗ ꯑꯩꯈꯣꯏ ꯍꯧꯖꯤꯛ ꯍꯧꯖꯤꯛ ꯉꯔꯥꯡꯃꯛꯇꯁꯨ ꯅꯣꯡꯃꯩ ꯀꯥꯞꯅꯔꯦ ꯈꯣꯠꯅꯔꯦ ꯍꯥꯏꯅ ꯁꯤꯗꯩꯗ ꯇꯧꯔꯤꯕ ꯁꯤ ꯏꯍꯥꯟ ꯍꯥꯟꯅ ꯃꯥꯒꯤ ꯑꯣꯏꯕ ꯄꯣꯠꯁꯦ ꯑꯩꯈꯣꯏꯒꯤ ꯆꯪꯉꯛꯈꯤꯕꯁꯦ, The Statistical Account of Manipur by R. Brown ꯏꯕ, R. Brown ꯑꯩꯈꯣꯏꯒꯤ ꯄꯣꯂꯤꯇꯤꯀꯦꯜ ꯑꯦꯖꯦꯟ ꯌꯥꯝ ꯀꯨꯏꯅ ꯆꯍꯤ 9ꯃꯨꯛ ꯃꯅꯤꯄꯨꯔꯗ ꯂꯩꯔꯝꯕꯅꯤ ꯆꯟꯗ꯭ꯔꯀꯤꯔꯇꯤ ꯃꯍꯥꯔꯥꯖ ꯃꯇꯝꯗ꯫ ꯑꯗꯨꯒꯤ ꯁꯤ ꯄꯦꯖ ꯅꯝꯕꯔ 56ꯇ ꯃꯌꯦꯛ ꯁꯦꯡꯅ ꯌꯥꯎꯔꯦꯕ꯫ ꯑꯩꯈꯣꯏꯒꯤ 1871, 72ꯗ ꯑꯩꯈꯣꯏꯒꯤ ꯂꯨꯁꯥꯏ ꯑꯦꯛꯁꯄꯤꯗꯤꯁꯟ, ꯑꯩꯈꯣꯏꯒꯤ ꯃꯅꯤꯄꯨꯔꯒꯤ ꯆꯟꯗ꯭ꯔꯀꯤꯔꯇꯤ ꯃꯍꯥꯔꯥꯖꯅ ꯑꯥꯗ ꯆꯠꯈꯤ꯫ ꯃꯗꯨꯗ ꯂꯤꯗ ꯇꯧꯔꯤꯁꯦ ꯑꯩꯈꯣꯏ ꯃꯦꯖꯔ ꯖꯦꯅꯔꯦꯜ ꯂꯨꯊ꯭ꯔꯥ ꯃꯇꯝ ꯂꯤꯗ ꯇꯧꯋꯤ꯫ ꯃꯇꯝꯗꯨꯗ ꯑꯩꯈꯣꯏ ꯄꯣꯂꯤꯇꯤꯀꯦꯜ ꯑꯦꯖꯦꯟ, ꯄꯣꯂꯤꯇꯤꯀꯦꯜ ꯑꯦꯖꯦꯟ꯫ ꯑꯗꯨꯃꯥꯏꯅ ꯇꯧꯗꯅ ꯑꯥ ꯆꯠꯈꯤ꯫ ꯌꯥꯝ ꯁꯛꯁꯦꯁꯐꯨꯜ ꯑꯣꯏꯔꯦ꯫ ꯁꯛꯁꯦꯁꯐꯨꯜ ꯑꯣꯏꯈꯤ ꯂꯩꯕ ꯄꯣꯠꯇꯤ ꯑꯩꯈꯣꯏꯒꯤ ꯂꯨꯁꯥꯏ ꯑꯦꯛꯁꯄꯤꯗꯤꯁꯟꯁꯦ꯫ ꯂꯨꯁꯥꯏ ꯑꯦꯛꯁꯄꯤꯗꯤꯁꯟꯁꯦ ꯀꯃꯥꯏꯅ ꯇꯧꯗꯕ ꯌꯥꯗ꯭ꯔꯤꯅ ꯑꯩꯈꯣꯏ ꯉꯁꯥꯏꯒꯤ 1870 ꯁ꯭ꯋꯥꯏꯁꯤꯗꯩꯗ ꯃꯣꯏꯅ ꯁꯥꯏꯃꯜꯇꯦꯅꯤꯌꯁꯂꯤ ꯑꯁꯦ ꯂꯨꯁꯥꯏꯗ ꯂꯩꯕ ꯂꯨꯁꯥꯏ ꯀꯥꯡꯕꯨꯁꯤꯡꯅ ꯑꯩꯈꯣꯏꯒꯤ ꯁꯤꯂꯦꯠꯇ, ꯑꯗꯒꯤ ꯀꯁꯥꯔꯗ, ꯑꯗꯒꯤ ꯇ꯭ꯔꯤꯄꯨꯔꯥꯗ, ꯑꯗꯒꯤ ꯃꯅꯤꯄꯨꯔꯗ ꯄꯨꯂꯞ ꯃꯐꯝ ꯈꯨꯗꯤꯡ ꯑꯁꯦ ꯔꯦꯗ ꯇꯧꯕꯁꯦ꯫ ꯔꯦꯗ ꯍꯥꯏꯗꯤ ꯑꯩꯈꯣꯏ ꯍꯧꯖꯤꯛ ꯍꯧꯖꯤꯛ ꯇꯧꯔꯤꯁꯦ, ꯁꯤ ꯃꯑꯣꯡꯗ ꯆꯠꯊꯩꯕ꯫ ꯆꯠꯊꯔꯕꯅꯤꯅ ꯃꯣꯏ ꯑꯁꯣꯝꯗꯒꯤ ꯀꯣꯜꯂꯝ ꯑꯅꯤ, ꯀꯩꯅꯣꯁꯦ ꯁꯤꯜꯆꯔꯒ ꯑꯩꯈꯣꯏꯒꯤ ꯁꯤꯂꯦꯠꯔꯣꯝꯗꯒꯤ ꯆꯪꯉꯛꯄ ꯀꯣꯜꯂꯝ ꯑꯅꯤꯅꯦ꯫ ꯑꯦꯠ the ꯁꯦꯝ ꯇꯥꯏꯝ ꯃꯅꯤꯄꯨꯔꯗꯒꯤꯁꯨ ꯀꯣꯜꯂꯝ ꯑꯃ꯫ ꯑꯗꯨꯃꯥꯏꯅ ꯇꯧ ꯃꯥꯏꯀꯩ ꯑꯍꯨꯝꯗꯒꯤ ꯁꯨꯃꯥꯏꯅ ꯇꯧꯔꯒ ꯂꯥꯟ ꯇꯧꯈꯤꯕꯅꯦ, ꯚꯦꯔꯤ ꯁꯛꯁꯦꯁꯐꯨꯜꯂꯤ꯫ ꯑꯗ ꯁꯛꯁꯦꯁꯐꯨꯜ ꯑꯣꯏꯔꯀꯥꯟꯗ ꯑꯩꯈꯣꯏꯒꯤ 1872ꯒꯤ ꯖꯅꯋꯥꯔꯤ ꯐꯦꯕ꯭ꯔꯨꯋꯥꯔꯤꯁꯤꯗ ꯑꯩꯈꯣꯏ ꯆꯟꯗ꯭ꯔꯀꯤꯔꯇꯤ ꯃꯍꯥꯔꯥꯖꯅ ꯃꯣꯏ ꯍꯜꯂꯛꯄ ꯃꯇꯝꯗ, ꯃꯥꯅ ꯉꯝꯃꯛꯄꯗ ꯑꯩꯈꯣꯏ ꯈꯣꯡꯖꯥꯏꯁꯤ ꯍꯥꯟꯅ ꯂꯨꯁꯥꯏꯁꯤꯅ ꯀꯩꯅꯣ, 649ꯁꯦ ꯐꯥꯈꯤꯑꯕ꯫ 649 ꯈꯣꯡꯖꯥꯏꯁꯦ ꯑꯩꯈꯣꯏꯒꯤ ꯂꯨꯁꯥꯏ ꯀꯥꯡꯕꯨꯅ ꯍꯥꯟꯅ ꯐꯥꯈꯤꯕꯅꯤ꯫ ꯐꯥꯈꯤꯕꯗꯨ ꯂꯣꯏ ꯀꯜꯂꯨꯔꯦ꯫ ꯀꯜꯂꯨꯔꯦ꯫ ꯑꯦꯠ the ꯁꯦꯝ ꯇꯥꯏꯝ ꯀꯜꯂꯨꯕꯗ ꯅꯠꯇꯅ ꯑꯩꯈꯣꯏ ꯉꯁꯥꯏꯒꯤ ꯃꯣꯏ ꯑꯁꯣꯝꯗꯒꯤ ꯇꯥꯟꯊꯣꯔꯛꯄ ꯃꯌꯥꯝ ꯑꯃ, ꯑꯩꯈꯣꯏ ꯉꯁꯥꯏꯒꯤ ꯀꯩꯅꯣ, ꯂꯨꯁꯥꯏꯁ ꯀꯥꯡꯕꯨꯅ ꯇꯥꯟꯊꯣꯔꯛꯄ ꯁꯤ ꯀꯌꯥꯅꯣꯕꯨ 2119ꯅꯤ꯫ 2119ꯁꯦ ꯃꯁꯤꯗ ꯌꯥꯎꯔꯤꯁꯦ ꯄꯥꯏꯇꯦꯁ 957 ꯌꯥꯎꯏ꯫ ꯑꯗꯒꯤ ꯁꯨꯝꯊꯤꯁ ꯍꯥꯏꯕ ꯀꯥꯡꯕꯨ ꯑꯃꯁꯨ ꯌꯥꯎꯏ꯫ ꯑꯗꯒꯤ ꯂꯣꯏꯅꯅ ꯀꯩꯅꯣ, ꯂꯨꯁꯥꯏꯗ ꯑꯁꯣꯟꯕ ꯀꯥꯡꯕꯨ, ꯂꯨꯁꯥꯏ ꯀꯥꯡꯕꯨ ꯑꯃꯁꯨ ꯑꯗꯨꯝ ꯌꯥꯎꯏ꯫ ꯃꯥꯔꯒꯨꯝꯕꯁꯦ, ꯇꯁꯦꯡꯕꯗꯤ ꯃꯥꯔꯒꯨꯝꯕꯁꯦ꯫ ꯁꯤꯅ 612꯫ ꯁꯨꯃꯥꯏꯅ ꯂꯥꯛꯏꯕꯁꯤꯡꯅ ꯔꯤꯐ꯭ꯌꯨꯖꯤꯁ ꯑꯣꯏꯅ ꯃꯣꯏ ꯉꯁꯥꯏ ꯂꯥꯛꯄ ꯃꯇꯝꯗ ꯂꯥꯟ ꯂꯣꯏꯔꯛꯄ ꯑꯩꯈꯣꯏꯅ ꯃꯇꯝꯗ꯫ ꯂꯥꯟ ꯂꯣꯏꯔꯛꯄ ꯃꯇꯝꯗ ꯃꯣꯏ ꯔꯤꯐ꯭ꯌꯨꯖꯤ ꯑꯣꯏꯅ ꯉꯁꯥꯏꯒꯤ ꯃꯣꯏ ꯈꯤꯇꯪ ꯑꯩꯈꯣꯏꯁꯤ ꯁꯨꯃꯥꯏꯅ ꯃꯣꯏꯒꯤ ꯌꯥꯝ ꯃꯑꯣꯡ ꯇꯥꯗꯕ ꯐꯤꯕꯝꯗꯣ, ꯁꯤꯒꯗꯕ ꯐꯤꯕꯝꯗꯣ ꯂꯥꯛꯄ ꯃꯇꯝꯗ ꯑꯩꯈꯣꯏ ꯅꯤꯡꯊꯧꯅ, "ꯑꯦ, ꯂꯩꯌꯨ, ꯂꯩꯌꯨ" ꯍꯥꯏꯅ ꯂꯥꯛꯄ ꯃꯇꯝꯗ ꯑꯩꯈꯣꯏꯒꯤ ꯃꯣꯏꯁꯤꯡꯁꯦ ꯑꯩꯈꯣꯏꯒꯤ ꯃꯅꯤꯄꯨꯔꯒꯤ ꯃꯍꯥꯔꯥꯖꯅ ꯊꯥꯡꯖꯤꯡ ꯍꯤꯜ ꯔꯦꯟꯖꯗ ꯑꯩꯈꯣꯏ ꯁꯤ ꯃꯣꯏꯔꯥꯡꯒꯤ ꯁꯤꯗꯩꯗ ꯂꯩꯍꯟꯕꯅꯤ꯫ ꯂꯩꯍꯟꯕ ꯃꯇꯝꯗ ꯃꯣꯏ ꯆꯥꯅ ꯊꯛꯅꯕ ꯐꯨꯠꯕꯣꯛꯅꯦ, ꯑꯩꯈꯣꯏ ꯅꯤꯡꯊꯧꯅꯅꯦ ꯑꯗꯨꯃꯥꯏꯅ ꯇꯧꯕ ꯃꯗꯨ ꯄꯤꯔꯒ ꯑꯗꯨꯃꯥꯏꯅ ꯇꯧꯔ ꯂꯩꯍꯟꯕ ꯍꯧꯈꯤꯕꯅꯦꯕ꯫ ꯂꯩꯍꯟꯕ ꯍꯧꯔꯛꯄ ꯃꯇꯝꯗ ꯑꯩꯈꯣꯏꯒꯤ ꯀꯩꯅꯣꯁꯤꯗ 1800ꯀ, ꯁꯤꯅ 1800ꯀ ꯀꯩꯅꯣꯅꯤ, 72ꯅꯤ꯫ ꯁꯤꯗ 76 ꯑꯗꯨꯗ ꯑꯃꯨꯛ ꯃꯌꯥꯝ ꯑꯃꯨꯛ ꯑꯩꯈꯣꯏ ꯉꯁꯥꯏꯒꯤ ꯀꯩꯅꯣꯗꯒꯤ ꯄꯥꯏꯇꯦꯁ ꯃꯌꯥꯝ ꯑꯃꯨꯛ ꯆꯪꯁꯤꯜꯂꯛꯑꯦꯕ꯫ ꯑꯣꯀꯦ꯫ ꯀꯩꯅꯣ, ꯁꯨꯛꯇꯦꯁ ꯃꯌꯥꯝ ꯑꯃ꯫ ꯁꯨꯛꯇꯦꯁꯅꯤ, ꯑꯩꯈꯣꯏꯒꯤ ꯒꯨꯏꯇꯦ ꯇ꯭ꯔꯥꯏꯕ ꯑꯣꯏꯔꯛꯀꯗꯣꯏꯅꯤ꯫ ꯒꯨꯏꯇꯦ, ꯁꯨꯛꯇꯦꯅ ꯍꯥꯏꯔꯒ ꯒꯨꯏꯇꯦ ꯑꯣꯏꯔꯝꯃꯦꯕ꯫ ꯑꯣꯀꯦ꯫ ꯁꯤꯗꯨ ꯑꯃꯨꯛ ꯃꯣꯔ ꯗꯦꯟ 2000ꯅꯤ꯫ ꯆꯪꯕ ꯃꯇꯝꯗ ꯃꯣꯏꯒꯤ ꯌꯥꯝ ꯐꯖꯅ ꯋꯦꯜ ꯗ꯭ꯔꯦꯁꯀ ꯇꯧꯗꯅ ꯈꯣꯠꯇꯅ ꯃꯣꯏꯒꯤ ꯗꯤꯄ꯭ꯂꯣꯃꯦꯁꯤ ꯌꯥꯝ ꯍꯩ꯫ ꯗꯤꯄ꯭ꯂꯣꯃꯦꯁꯤꯁꯦ ꯐꯖꯅ ꯂꯥꯛꯑꯒ, ꯀꯩꯅꯣꯗꯤ ꯄꯦꯟꯅꯕꯁꯦ, ꯋꯥꯍꯩꯒ ꯏꯉꯥꯡ ꯉꯥꯡꯗꯦ, ꯃꯁꯥꯅ ꯌꯥꯝ ꯅꯥꯟꯅ ꯂꯥꯛꯑꯦꯅ ꯍꯥꯏ꯫ ꯔꯥꯏꯠ꯫ ꯂꯩꯕ ꯑꯩꯈꯣꯏꯒꯤ ꯁꯥꯔ ꯖꯦꯝꯁ ꯁ꯭ꯇ꯭ꯔꯣꯡꯒꯤ ꯔꯤꯄꯣꯔꯠꯇ ꯌꯥꯎꯕꯅꯦ꯫ ꯑꯗꯨꯃꯥꯏꯅ ꯇꯧꯔꯒ ꯑꯗꯨ ꯂꯩꯕ ꯀꯥꯡꯕꯨꯁꯤꯁꯨ ꯑꯃꯨꯛ ꯂꯩꯍꯟꯒꯦꯕ꯫ ꯂꯩꯍꯟ ꯀꯥꯟꯗ ꯀꯣꯟꯅꯊꯪꯗꯗꯤ ꯁꯨꯛꯇꯦ, ꯃꯣꯏ ꯂꯩꯍꯜꯂꯤ ꯁꯨꯛꯇꯦꯁꯤ ꯃꯅꯤꯄꯨꯔꯗ ꯉꯥꯏꯇ ꯇ꯭ꯔꯕꯜ ꯌꯥꯝ ꯄꯤꯕ꯫ ꯑꯗꯨ ꯃꯣꯏ ꯑꯣꯏꯗꯗꯤ ꯑꯩꯈꯣꯏ ꯁꯤꯗ ꯂꯩꯔꯒꯗꯤ ꯑꯩꯈꯣꯏ ꯃꯤꯆꯪ ꯑꯣꯏꯔꯒꯗꯤ ꯈꯔ ꯍꯟꯊꯅꯤ ꯈꯜꯂꯀꯥꯟꯗ ꯆꯤꯇꯤꯡ ꯑꯣꯏꯔꯝꯃꯦꯕ꯫ ꯀꯣꯟꯅꯊꯪꯗꯗꯤ ꯃꯣꯏ ꯒꯨꯏꯇꯦꯁ ꯇ꯭ꯔꯥꯏꯕ ꯑꯣꯏꯔꯝꯃꯦꯕ꯫ ꯑꯣꯀꯦ꯫ ꯂꯩꯁꯦ꯫ ꯑꯗꯨꯃꯥꯏꯅ ꯑꯃꯨꯛ, ꯁꯨꯃꯥꯏꯅ ꯑꯃꯨꯛ ꯆꯪꯈ꯭ꯔꯀꯥꯟꯗ ꯑꯩꯈꯣꯏꯒꯤ ꯄꯥꯏꯇꯦꯁꯁꯦ ꯑꯩꯈꯣꯏꯒꯤ 1882 ꯁ꯭ꯋꯥꯏꯗ ꯑꯕꯥꯎꯠ 3000 ꯄꯥꯏꯇꯦ ꯁꯤꯗꯨ ꯂꯨꯁꯥꯏꯅ ꯇꯥꯟꯊꯣꯔꯛꯄꯅꯤ꯫ ꯑꯣꯀꯦ꯫ ꯂꯨꯁꯥꯏꯅ ꯀꯩꯅꯣꯗꯒꯤ, ꯂꯨꯁꯥꯏ ꯍꯤꯜꯁꯇꯒꯤ꯫ ꯂꯨꯁꯥꯏ ꯍꯤꯜꯁꯇꯒꯤ ꯇꯥꯟꯊꯣꯔꯛꯑꯕꯅꯤ꯫ ꯃꯣꯏ ꯐꯤꯕꯝ ꯇꯥꯗꯕꯗ ꯃꯅꯤꯄꯨꯔꯗ ꯑꯃꯨꯛ, ꯑꯗꯨ ꯆꯪꯁꯤꯜꯂꯀꯥꯟꯗ ꯑꯩꯈꯣꯏ ꯁꯦ ꯆꯨꯔꯆꯥꯟꯄꯨꯔꯁꯤꯗ ꯃꯥꯏ ꯃꯐꯝꯁꯦ ꯁꯨꯃꯥꯏꯅ ꯆꯨꯔꯆꯥꯟꯄꯨꯔꯗ ꯑꯩꯈꯣꯏ ꯅꯤꯡꯊꯧꯅ ꯂꯩꯌꯨ ꯂꯩꯌꯨ ꯑꯗꯨꯃꯥꯏꯅ ꯂꯩꯍꯟꯈꯤꯕꯅꯦꯕ ꯂꯩꯔꯤꯁꯦ꯫ ꯑꯗꯨꯒꯤ ꯃꯃꯥꯡꯗ ꯑꯩꯈꯣꯏ ꯃꯩꯇꯩ ꯂꯣꯏ ꯇꯥꯗꯅ ꯂꯩꯔꯕ ꯉꯥꯛꯇꯅꯤ꯫ ꯑꯩꯈꯣꯏ ꯈꯨꯃꯨꯖꯥꯝꯕ ꯀꯔꯤ ꯀꯔꯥ ꯑꯇꯩ ꯑꯇꯩ ꯇꯣꯔꯕꯨꯡꯗ ꯀꯩꯗ ꯃꯌꯥꯝ ꯑꯃ ꯂꯩꯔꯕ ꯉꯥꯛꯇꯅꯤ꯫ ꯑꯣꯀꯦ꯫ ꯀꯣꯟꯅ ꯆꯪꯉꯛꯄꯅꯤ꯫ ꯑꯗꯨꯃꯥꯏꯅ ꯆꯪꯉꯛꯄꯩ ꯍꯥꯏꯕꯒꯤ ꯍꯤꯁꯇ꯭ꯔꯤꯗꯤ ꯌꯥꯝ ꯐꯖꯅ ꯂꯩꯔꯦ꯫ ꯂꯩꯔꯦ꯫ ꯑꯗꯨꯒ ꯃꯇꯨꯡꯗ ꯇꯥꯔꯛꯄ ꯑꯇꯩ ꯑꯇꯩ ꯃꯌꯥꯝꯗꯨꯗꯤ ꯁꯦꯟꯁꯁꯀꯤ ꯔꯦꯀꯣꯔꯠꯁ, ꯑꯇꯩ ꯑꯇꯩ ꯃꯌꯥꯝ ꯆꯪꯉꯛꯏꯕ ꯃꯌꯥꯝ, ꯑꯗꯒꯤ ꯑꯃꯨꯛ ꯏꯀꯨꯏ ꯀꯨꯏꯗ꯭ꯔꯤꯉꯩꯗꯁꯨ, ꯀꯩꯅꯣꯁꯦ ꯑꯩꯈꯣꯏꯒꯤ, ꯀꯩꯅꯣꯁꯦ 1967, 68ꯇ ꯃꯌꯥꯝ ꯑꯃ ꯆꯪꯉꯛꯄ, 1973ꯗ ꯃꯌꯥꯝ ꯑꯃ ꯆꯪꯉꯛꯄ ꯂꯩꯁꯦ꯫ ꯑꯗ ꯒꯣꯔꯃꯦꯟ ꯏꯟꯗꯤꯌꯥꯒꯤ ꯔꯦꯀꯣꯔꯠꯅꯤ꯫ ꯑꯗꯨ ꯂꯣꯏꯅ ꯂꯣꯏꯅ ꯑꯩꯈꯣꯏ ꯀꯨꯀꯤꯁꯤꯡꯁꯦ ꯒꯣꯔꯃꯦꯟ ꯏꯟꯗꯤꯌꯥꯒꯤ ꯔꯦꯀꯣꯔꯠꯁꯇꯁꯨ ꯐꯖꯅ ꯑꯗꯨꯝ ꯌꯥꯎ ꯂꯩꯔꯦ꯫ ꯃꯣꯏꯗꯤ ꯅꯣꯃꯦꯗꯅꯦꯅ, ꯅꯣꯃꯦꯗꯅꯦꯅ ꯃꯣꯏ ꯐꯥꯏꯜ ꯔꯦꯀꯣꯔꯠꯇ they are nomads, ꯅꯣꯃꯦꯗꯁꯅꯦꯅ ꯑꯗꯨꯃꯥꯏꯅ ꯇꯧꯔ ꯌꯥꯎꯔꯒ ꯂꯩꯕꯅꯤ꯫ ꯑꯗꯨꯒ ꯑꯃꯨꯛ ꯀꯨꯏꯗ꯭ꯔꯤꯉꯩꯗ ꯑꯩꯈꯣꯏꯒꯤ ꯍꯟꯗꯛꯀꯤ ꯏꯔꯥꯡ ꯍꯧꯔꯀꯥꯟꯗ 2023ꯗ ꯑꯁꯥꯝ ꯔꯥꯏꯐꯜꯅ 718 ꯏꯂꯤꯒꯦꯜ ꯏꯃꯤꯒ꯭ꯔꯦꯟꯠꯁ ꯃꯌꯥꯝ ꯑꯃ ꯆꯪꯉꯛꯑꯦꯅ ꯂꯩꯕꯅꯤ꯫ ꯑꯗꯨꯗ ꯑꯩꯈꯣꯏꯒꯤ ꯑꯁꯤꯒꯤ ꯃꯇꯥꯡꯗ ꯑꯩꯈꯣꯏꯒꯤ ꯃꯅꯤꯄꯨꯔ ꯒꯣꯔꯃꯦꯟꯅ ꯑꯥꯗ ꯔꯤꯄꯣꯔꯠ ꯇꯧꯔꯛꯏꯕꯗꯣ, ꯔꯤꯄꯣꯔꯠ ꯇꯧꯔꯛꯏꯕ ꯄꯣꯠꯇꯣ ꯑꯩꯈꯣꯏ ꯂꯣꯏ ꯄꯨꯈꯠꯂꯒ ꯁꯤ it's very serious ꯑꯣꯏꯕ ꯏꯁꯨꯅꯤ꯫ ꯑꯗꯨꯅ ꯃꯁꯤꯒꯤ ꯑꯣꯏꯕ ꯄꯣꯠꯁꯦ ꯀꯃꯥꯏꯅ ꯃꯁꯤ ꯆꯪꯉꯛꯄꯗꯣ ꯊꯤꯡꯗ꯭ꯔꯤꯅꯣ? ꯑꯗꯨ ꯏꯚꯟ ꯏꯐ ꯁꯤ ꯆꯪꯉꯛꯄ ꯇꯥꯔꯗꯤ ꯑꯩꯈꯣꯏꯒꯤ ꯃꯥꯒꯤ ꯑꯣꯏꯕ ꯀꯩꯅꯣ ꯃꯌꯥꯝꯁꯦ, ꯑꯥꯙꯥꯔ, ꯀꯩꯅꯣ, ꯃꯣꯏꯒꯤ ꯗꯤꯇꯦꯛꯁꯟꯒꯤ ꯑꯣꯏꯕ ꯑꯩꯈꯣꯏ ꯕꯥꯏꯑꯣꯃꯦꯇ꯭ꯔꯤꯛꯁ ꯃꯌꯥꯝ ꯃꯗꯨ ꯇꯧꯒꯗꯕꯅꯤ꯫ ꯑꯗꯨꯅ ꯌꯥꯝ ꯁꯦꯔꯤꯌꯁ ꯑꯣꯏꯅ ꯑꯩꯈꯣꯏ ꯉꯁꯥꯏꯒꯤ ꯆꯤꯐ ꯁꯦꯀ꯭ꯔꯦꯇꯔꯤ ꯑꯣꯏꯕ ꯕꯤꯅꯤꯠ ꯖꯣꯁꯤꯅ ꯑꯩꯈꯣꯏꯒꯤ ꯗꯦꯠ ꯀꯩꯅꯣꯗ 24 ꯖꯨꯂꯥꯏ 2023ꯗ ꯁꯨꯃꯥꯏꯅ ꯑꯗꯨ ꯊꯣꯛꯈꯤꯕ꯫ ꯊꯣꯛꯀꯥꯟꯗ ꯁꯤꯗ ꯆꯪꯉꯛꯏ ꯄꯣꯠꯁꯤꯁꯨ ꯃꯥꯒꯤ ꯋꯥꯏꯠ ꯄꯦꯄꯔ ꯑꯃ ꯃꯌꯦꯛ ꯏꯁꯦꯡ ꯁꯦꯡꯗ ꯀꯃꯥꯏ ꯀꯃꯥꯏ ꯃꯅꯨꯡꯗ ꯀꯃꯥꯏꯅ ꯂꯩꯈ꯭ꯔꯒꯦꯁꯨ ꯀꯔꯤꯝ ꯈꯪꯗꯦꯕ ꯂꯩꯁꯦ꯫ ꯑꯗꯣ ꯃꯔꯛ ꯃꯔꯛꯇ ꯆꯪꯈꯤꯕ ꯃꯌꯥꯝ ꯂꯩꯔꯦꯕ ꯑꯩꯈꯣꯏ ꯉꯁꯥꯏꯒꯤ ꯆꯪꯁꯤꯟꯈꯤꯕ ꯃꯌꯥꯝꯗꯦ꯫ ꯑꯗꯨ ꯃꯌꯥꯝꯗꯣ ꯀꯌꯥꯃꯨꯛ ꯁꯨꯃꯥꯏꯅ ꯔꯤꯐ꯭ꯌꯨꯖꯤ ꯑꯣꯏꯅ ꯁꯨꯝ ꯆꯪꯕ ꯁꯨꯝ ꯂꯩꯁꯟꯈꯤꯕ ꯃꯁꯤꯡꯁꯦ 2011 ꯐꯥꯎꯀꯤꯗ ꯅꯤꯌꯔꯂꯤ 5 ꯂꯥꯛꯁꯃꯨꯛ ꯁꯨꯔꯕꯅꯦꯕ꯫ ꯑꯩꯈꯣꯏ ꯁꯦꯟꯁꯁꯀꯤ ꯃꯇꯨꯡ ꯏꯟꯅ꯫ ꯁꯦꯟꯁꯁꯀꯤ ꯃꯇꯨꯡ ꯏꯟꯅ 2011 ꯐꯥꯎꯀꯤꯗ ꯅꯤꯌꯔꯂꯤ ꯑꯕꯥꯎꯠ 5, ꯑꯗꯨ ꯍꯧꯖꯤꯛꯇꯤ ꯌꯥꯝ ꯌꯥꯝꯃꯝꯃꯅꯤ꯫ ꯍꯧꯖꯤꯛꯇꯤ ꯌꯥꯝ ꯌꯥꯝꯃꯝꯃꯅꯤ ꯍꯧꯖꯤꯛ ꯂꯩꯕ ꯑꯦꯖ ꯑꯣꯐ ꯅꯥꯎ꯫ ꯁꯦꯟꯁꯁꯁꯨ ꯇꯧꯕ ꯉꯝꯗ ꯑꯗꯨꯅ ꯂꯩ꯫ ꯁꯤꯗ ꯁꯨꯃꯥꯏꯅ ꯂꯥꯛꯄ ꯃꯇꯝꯗ ꯑꯩꯈꯣꯏ ꯉꯁꯥꯏꯒꯤ ꯑꯩꯈꯣꯏꯒꯤ ꯂꯩꯖꯔꯤꯕ, ꯑꯩꯈꯣꯏ ꯏꯟꯗꯤꯖꯤꯅꯁ ꯑꯣꯏꯅ ꯂꯩꯖꯔꯤꯕ ꯑꯩꯈꯣꯏ ꯃꯩꯇꯩꯁꯤꯡ ꯑꯃꯗꯤ ꯑꯩꯈꯣꯏ ꯁꯤꯗꯩꯗ ꯑꯇꯣꯞ ꯑꯇꯣꯞꯄ ꯐꯨꯔꯨꯞ ꯃꯆꯥꯁꯤꯡ ꯂꯩꯔꯤꯕ ꯃꯌꯥꯝ, ꯀꯩꯅꯣ ꯃꯌꯥꯝ ꯑꯃ ꯂꯩꯔꯤ꯫ ꯑꯗꯨꯒ ꯂꯣꯏꯅ ꯑꯩꯈꯣꯏꯒꯤ ꯀꯩꯅꯣꯁꯤꯡ, ꯑꯩꯈꯣꯏꯒꯤ ꯅꯥꯒꯥ ꯏꯆꯤꯟ ꯏꯅꯥꯎ ꯃꯌꯥꯝ ꯑꯃ ꯂꯩꯔꯤ꯫ ꯁꯤ ꯃꯌꯥꯝꯁꯦ, ꯃꯤꯁꯤꯡꯁꯦ ꯃꯣꯏꯅ ꯂꯣꯏ ꯑꯣꯚꯔꯍꯦꯜꯝ ꯇꯧꯗꯣꯏꯕ꯫ ꯑꯗꯣ ꯑꯩꯈꯣꯏ ꯅꯤꯡꯁꯤꯡꯍꯧꯕꯗ ꯑꯩꯈꯣꯏ ꯃꯩꯇꯩꯅ ꯄꯨꯂꯞ ꯑꯣꯏꯅ ꯔꯣꯜ ꯂꯩ ꯃꯤꯁꯤꯡꯁꯦ ꯌꯥꯝ ꯌꯥꯝꯗꯦ꯫ ꯑꯩꯈꯣꯏꯗ ꯕꯪꯒ꯭ꯂꯥꯗꯦꯁꯇ, ꯃ꯭ꯌꯥꯟꯃꯥꯔꯗ ꯂꯩ 30,000 ꯑꯃꯨꯛꯇ ꯉꯥꯏꯔꯕꯅꯤ꯫ ꯑꯗꯨꯒ ꯑꯃꯨꯛ ꯀꯩꯅꯣꯁꯦ ꯕꯪꯒ꯭ꯂꯥꯗꯦꯁꯇ ꯂꯩꯔꯤꯕ, ꯑꯗꯩ ꯑꯁꯥꯝ ꯂꯩ, ꯄꯨꯂꯞ ꯄꯨꯂꯞꯀꯤꯁꯦ ꯃꯁꯤꯡ ꯌꯥꯝꯕ ꯅꯠꯇꯦ꯫ ꯑꯗꯨꯒ ꯑꯣꯟ ꯗ ꯑꯗꯔ ꯃꯈꯣꯏꯒꯤ ꯃꯤꯁꯤꯡꯁꯤ ꯕꯔꯃꯥꯗ ꯂꯩꯕꯅꯤ, ꯋꯥꯔꯜ ꯋꯥꯏꯗ ꯂꯩꯔꯤꯁꯦ 1 ꯀ꯭ꯔꯣꯔ ꯑꯃꯒꯤ ꯃꯊꯛ ꯂꯩꯌꯦꯕ꯫ ꯃꯈꯣꯏꯅ ꯁꯤꯗ ꯂꯣꯏ ꯆꯪꯁꯤꯜꯂꯛ ꯇꯥꯔꯗꯤ ꯑꯩꯈꯣꯏ ꯁꯤꯗꯤ will be reduced to minority꯫ Minority ꯂꯣꯏ ꯍꯟꯊꯔꯛꯀꯗꯕꯅꯦ꯫ ꯑꯗꯨꯒ ꯃꯈꯣꯏꯅ ꯍꯧꯖꯤꯛ ꯂꯩꯕ ꯇꯦꯔꯤꯇꯣꯔꯤꯌꯦꯜ ꯑꯦꯛꯁꯄꯥꯟꯁꯟꯁꯤ ꯇꯞꯅ ꯇꯞꯅ ꯃꯣꯏ ꯄꯣꯂꯤꯁꯤ ꯁꯨꯝ ꯇꯧꯔꯒ ꯂꯧꯁꯤꯜꯂꯛꯄꯁꯤꯅ ꯃꯣꯏ ꯍꯧꯖꯤꯛ ꯑꯩꯈꯣꯏ ꯃꯥꯏꯀꯩ ꯈꯨꯗꯤꯡꯃꯛꯇ ꯑꯝꯇ ꯆꯠꯄ ꯌꯥꯗꯕꯒꯤ ꯐꯤꯕꯝꯗ ꯂꯩꯔꯦ꯫ ꯂꯩꯕꯗ ꯃꯣꯏꯅ ꯇꯦꯔꯤꯇꯣꯔꯤ ꯃꯣꯏꯒꯤ ꯃꯈꯨꯠꯇ ꯑꯣꯀꯨꯄꯦꯁꯟꯁꯤ ꯂꯩꯔ ꯂꯩꯔꯤꯁꯦ 72%ꯁꯦ ꯀ꯭ꯂꯦꯝ ꯇꯧꯔꯕꯅꯦꯕ꯫ We have occupied, we have occupied, we have captured 72% of the land. ꯃꯈꯣꯏ ꯔꯤꯐ꯭ꯌꯨꯖꯤ ꯃꯌꯥꯝꯅ ꯉꯁꯤꯗꯤ ꯂꯣꯏ ꯀꯞꯁꯟꯈ꯭ꯔꯦ꯫ ꯑꯗꯨꯅ ꯃꯁꯤ ꯑꯩꯈꯣꯏꯒꯤ ꯑꯣꯏꯕ ꯃꯩꯇꯩ, ꯑꯩꯈꯣꯏꯒꯤ ꯑꯣꯏꯕ ꯑꯗꯩ ꯏꯟꯗꯤꯖꯤꯅꯁ ꯀꯝꯃꯨꯅꯤꯇꯤꯁꯤꯡ ꯃꯌꯥꯝꯁꯤ ꯀꯟꯅꯕꯒꯤꯗꯃꯛꯇ ꯇꯉꯥꯏ ꯐꯗꯅ ꯈꯟꯗꯣꯛꯄꯁꯦ, ꯈꯟꯗꯣꯛꯑꯒ ꯃꯥꯏ ꯃꯥꯏ ꯃꯐꯝꯗ ꯍꯜꯍꯟꯈꯤꯕ ꯍꯥꯏꯁꯦ ꯌꯥꯝ ꯃꯊꯧ ꯇꯥꯏ꯫ ꯀꯔꯤꯒꯤꯗꯃꯛꯇ ꯈꯟꯗꯣꯛꯀꯗꯧꯔꯤꯕꯅꯣ, ꯀꯔꯤꯒꯤꯗꯃꯛꯇ ꯆꯤꯟ, ꯀꯨꯀꯤ, ꯖꯣꯁꯤꯡꯁꯤ ꯑꯥꯏꯗꯦꯟꯇꯤꯐꯥꯏ ꯇꯧꯔꯒ ꯍꯜꯍꯟꯈꯤꯗꯣꯏꯅꯣ ꯍꯥꯏꯕꯒꯤ ꯔꯤꯖꯟꯁ ꯃꯌꯥꯝꯅ ꯑꯣꯖꯥꯅ ꯄꯤꯕꯤꯔꯤꯁꯦ꯫ ꯑꯗꯨꯗ ꯑꯣꯖꯥ, ꯍꯧꯖꯤꯛ ꯐꯥꯎꯕꯗ ꯑꯣꯖꯥꯅ ꯊꯝꯕꯤꯈꯤꯕꯁꯦ ꯃꯔꯨꯑꯣꯏꯅ ꯑꯦꯔꯥꯏꯚꯦꯜ ꯑꯣꯐ ꯅꯣꯃꯦꯗꯤꯛ ꯆꯤꯟ ꯀꯨꯀꯤ ꯇ꯭ꯔꯥꯏꯕꯁꯤꯡꯒꯤ ꯑꯣꯖꯥꯅ ꯊꯝꯕꯤꯈ꯭ꯔꯦ, ꯀꯔꯝ ꯀꯔꯝꯕ ꯃꯇꯝꯗ ꯀꯃꯥꯏꯅ ꯆꯪꯉꯛꯈꯤꯒꯦ ꯍꯥꯏꯕꯁꯦ꯫ ꯑꯗꯨ ꯃꯈꯣꯏꯒꯤ ꯆꯪꯉꯛꯈꯤꯕꯗꯨ, ꯌꯦꯁ, ꯆꯪꯉꯛꯈꯤ꯫ ꯆꯪꯉꯛꯈꯤ ꯇꯥꯔꯒꯗꯤ ꯃꯈꯣꯏꯁꯤ ꯂꯝꯗꯝ ꯑꯁꯤꯒꯤ ꯏꯟꯗꯤꯖꯤꯅꯁ ꯄꯣꯄꯨꯂꯦꯁꯟ ꯅꯠꯇꯦ ꯍꯥꯏꯕꯗꯣ ꯑꯗꯨꯋꯥꯏꯗꯨꯗ ꯍꯥꯏꯐꯦꯠ ꯎꯕ ꯃꯥꯜꯂꯤ꯫ ꯑꯗꯨꯅ ꯃꯈꯣꯏꯁꯦ ꯐꯣꯔꯦꯟ ꯑꯣꯔꯤꯖꯤꯟ ꯂꯩꯌꯦꯅ ꯑꯩꯈꯣꯏ ꯄꯥꯔꯠ ꯑꯃꯁꯨ ꯌꯥꯎꯔꯤ ꯍꯥꯏꯇꯥꯔꯦ꯫ Chin Kuki Zo tribes are nomadic ꯑꯣꯏꯕ ꯈꯛ ꯅꯠꯇꯅ ꯐꯣꯔꯦꯟ ꯏꯟ ꯑꯣꯔꯤꯖꯤꯟ, ꯃꯈꯣꯏꯒꯤ ꯍꯧꯔꯛꯐꯝꯁꯦ ꯇꯤꯕꯦꯠꯇꯅꯤꯒ ꯍꯥꯏꯕꯒꯨꯝꯅꯆꯤꯡꯕ ꯑꯗꯨꯝ ꯈꯔ ꯊꯦꯡꯅꯖꯩ ꯍꯥꯏꯇꯥꯔꯦ꯫ ꯑꯗꯣ ꯑꯩꯈꯣꯏꯒꯤ ꯃꯃꯥꯡꯗ ꯑꯩꯈꯣꯏꯒꯤ ꯑꯣꯖꯥꯁꯤꯡꯒ ꯋꯥꯔꯤ ꯁꯥꯟꯅꯕ ꯃꯇꯝꯗꯁꯨ, ꯑꯩꯈꯣꯏ ꯑꯣꯖꯥ ꯃꯨꯅꯤꯟꯗ꯭ꯔꯣꯒ ꯋꯥꯔꯤ ꯁꯥꯟꯅꯕ ꯃꯇꯝꯗ ꯃꯈꯣꯏꯁꯤ ꯑꯩꯈꯣꯏꯒꯤ ꯃꯥꯂꯦ ꯄꯦꯅꯤꯟꯁꯨꯂꯥ꯫ ꯃꯥꯂꯦ ꯄꯦꯅꯤꯟꯁꯨꯂꯥ ꯁ꯭ꯋꯥꯏꯁꯤꯗꯒꯤ, ꯃꯂꯥꯀꯥ ꯑꯦꯔꯤꯌꯥ ꯁ꯭ꯋꯥꯏꯁꯤꯗꯒꯤ ꯂꯥꯛꯄꯒꯤ ꯋꯥꯐꯝ ꯑꯃꯁꯨ ꯊꯦꯡꯅꯖꯩ ꯍꯥꯏꯇꯥꯔꯦ꯫ ꯑꯇꯣꯞꯄ ꯂꯥꯏꯔꯤꯛꯇꯁꯨ ꯑꯗꯨꯃꯥꯏꯅ ꯑꯗꯨꯝ ꯊꯦꯡꯅꯖꯩ꯫ ꯑꯗꯣ ꯁꯤꯗꯁꯨ ꯇꯤꯕꯦꯠꯀꯤ ꯋꯥꯐꯝ ꯑꯃ, ꯃꯔꯨꯑꯣꯏꯅ ꯑꯣꯖꯥꯅ ꯂꯥꯏꯔꯤꯛꯀꯁꯨ ꯑꯗꯨꯝ ꯄꯟꯕꯤꯔꯤ, ꯀꯦꯔꯤ ꯑꯦꯟ ꯇꯛꯅ ꯏꯔꯝꯕ ꯂꯥꯏꯔꯤꯛꯁꯤꯗ ꯁꯨꯃꯥꯏꯅ ꯄꯜꯂꯝꯃꯤ ꯍꯥꯏꯅ ꯍꯥꯏꯐꯦꯠ ꯊꯝꯕꯤ ꯍꯥꯏꯇꯥꯔꯦ꯫ ꯁꯤꯒꯤ ꯃꯇꯥꯡ, ꯃꯥꯒꯤ ꯑꯣꯔꯤꯖꯤꯟꯁꯦ, ꯃꯈꯣꯏꯁꯦ ꯅꯣꯠ ꯑꯣꯟꯂꯤ ꯃꯥꯏꯒ꯭ꯔꯦꯠ ꯇꯧꯔꯛꯄꯅꯦ ꯍꯥꯏꯕꯗꯨꯃꯗꯤ ꯑꯣꯖꯥꯅ ꯃꯥꯏꯒ꯭ꯔꯦꯁꯟꯒꯤ ꯂꯝꯕꯤꯁꯦ ꯇꯥꯛꯄꯤꯔꯦ꯫ ꯕꯠ ꯀꯗꯥꯏꯗꯒꯤ ꯃꯥꯏꯒ꯭ꯔꯦꯠ ꯇꯧꯔꯛꯈꯤꯒꯦ, ꯃꯈꯣꯏꯒꯤ ꯐꯣꯔꯦꯟ ꯑꯣꯔꯤꯖꯤꯟꯁꯦ, ꯁꯤꯁꯨ ꯈꯤꯇꯪ ꯑꯦꯁꯇꯥꯕ꯭ꯂꯤꯁ ꯇꯧꯕꯤꯌꯨ꯫ ꯑꯩ ꯑꯃꯨꯛꯇ ꯍꯥꯏꯖꯒꯦ꯫ ꯑꯩꯈꯣꯏꯒꯤ ꯁꯤꯗ ꯆꯪꯉꯛꯏꯕ ꯃꯌꯥꯝꯁꯤꯅꯅꯦ, ꯑꯩꯈꯣꯏꯁꯦ ꯏꯟꯗꯤꯖꯤꯅꯁ ꯍꯥꯏꯅ, ꯃꯣꯏ ꯏꯟꯗꯤꯖꯤꯅꯁ ꯍꯥꯏꯅ, ꯃꯣꯏ, ꯍꯥꯏꯗꯤ, ꯐꯦꯕ꯭ꯔꯤꯀꯦꯇꯦꯠ ꯑꯣꯏꯕ ꯋꯥꯔꯤ ꯃꯌꯥꯝ ꯑꯃ ꯄꯨꯁꯤꯜꯂꯒ, ꯁꯤꯗꯒꯤ ꯍꯦꯛ, ꯑꯩꯈꯣꯏꯒꯤ ꯁꯤ ꯃꯐꯝꯁꯤꯃꯛꯇꯒꯤ ꯍꯧꯔꯛꯄꯅꯤ ꯍꯥꯏꯕꯒꯤ ꯄꯣꯠ ꯑꯃ ꯌꯥꯝ ꯀꯟꯅ ꯋꯥꯔꯤ ꯑꯃ ꯌꯥꯝꯅ ꯀꯟꯀꯣꯛꯇꯦꯠ ꯑꯣꯏꯕ ꯍꯤꯁꯇ꯭ꯔꯤ, ꯑꯗꯨꯒ ꯃꯈꯣꯏꯅꯗꯤ ꯑꯩꯈꯣꯏꯒꯤ ꯏꯪꯂꯤꯁꯁꯦ ꯕꯥꯏꯕꯜ ꯃꯌꯥꯝ ꯑꯃ ꯇꯝꯃꯨꯕ, ꯃꯣꯗꯔꯟ ꯏꯗꯨꯀꯦꯁꯟꯗ ꯐꯪꯉꯨꯕꯗꯒꯤ ꯃꯔꯨꯑꯣꯏꯅ ꯃꯈꯣꯏꯒꯤ ꯕꯦꯁ ꯕ꯭ꯔꯦꯟꯁꯤꯡꯁꯤ ꯍꯤꯁꯇ꯭ꯔꯤ, ꯄꯣꯂꯤꯇꯤꯀꯦꯜ ꯁꯥꯏꯟꯁ, ꯑꯗꯒꯤ ꯁꯣꯁꯤꯌꯣꯂꯣꯖꯤꯆꯤꯡꯕ ꯁꯨꯝ ꯁꯨꯝ ꯁ꯭ꯇ꯭ꯔꯤꯝꯗ ꯆꯠꯈꯤꯕꯅꯤꯅ, ꯃꯣꯗꯔꯟꯒꯤ ꯑꯣꯏꯕ ꯋꯥꯍꯩ ꯄꯨꯁꯜꯂꯒ, ꯏꯪꯂꯤꯁꯀꯤ ꯐꯖ ꯐꯖꯕ ꯃꯌꯥꯝ ꯄꯨꯁꯜꯂꯒ, ꯑꯗꯩ ꯄꯩꯁꯥ ꯅꯨꯡꯁꯥ ꯃꯌꯥꯝ ꯑꯃ ꯄꯥꯏꯈ꯭ꯔꯒ, ꯂꯩꯔꯤꯕ ꯍꯤꯁꯇ꯭ꯔꯤꯁꯤ ꯁꯦꯝꯕ ꯌꯥꯕ ꯁꯦꯝꯗꯣꯛꯄ, ꯃꯣꯏ ꯏꯟꯗꯤꯖꯤꯅꯁꯅꯤ, ꯑꯩꯈꯣꯏꯁꯦ ꯍꯦꯛ ꯍꯧꯔꯛꯄ ꯃꯩꯔꯣꯟꯗꯒꯤ ꯁꯤꯗ ꯂꯩꯔꯕꯅꯤ ꯍꯥꯏꯕꯒꯤ ꯄꯣꯠ ꯑꯃ ꯃꯣꯏꯅ ꯀꯟꯀꯣꯛꯇꯦꯠ ꯍꯤꯁꯇ꯭ꯔꯤꯁꯤ ꯐꯖꯅ ꯑꯗꯨꯝ ꯂꯩꯔꯦ, ꯌꯥꯝ ꯐꯖꯕ ꯃꯑꯣꯡꯗ꯫ ꯑꯗꯣ standard, very standard publication, new ꯌꯣꯔꯛꯇꯒꯤ ꯐꯣꯡꯕ, ꯑꯁꯇ꯭ꯔꯦꯂꯤꯌꯥꯗꯒꯤ ꯐꯣꯡꯕ, ꯂꯟꯗꯟꯗꯒꯤ ꯐꯣꯡꯕ, ꯑꯗꯒꯤ ꯇꯣꯞ ꯋꯥꯔꯜꯒꯤ ꯑꯩꯈꯣꯏꯒꯤ ꯃꯩꯇꯩ ꯁ꯭ꯀꯣꯂꯔꯅꯕꯨ ꯐꯣꯡꯗꯦ꯫ ꯁꯤꯗ ꯂꯩꯕ ꯃꯣꯏ ꯐꯣꯡꯉꯤꯕ, ꯑꯗꯨꯒ ꯖꯔꯅꯦꯜꯁꯤꯡꯗ ꯐꯖ ꯐꯖꯕ ꯖꯔꯅꯦꯜꯁ ꯃꯌꯥꯝ ꯑꯃ, ꯑꯥꯔꯇꯤꯀꯜꯁ ꯃꯌꯥꯝ ꯐꯪꯉꯤ꯫ ꯑꯗꯨ ꯂꯨꯔꯤ ꯌꯥꯝ, ꯑꯗꯨ ꯑꯆꯨꯝꯕꯗꯤ ꯃꯣꯏꯅ ꯏꯟꯗꯤꯖꯤꯅꯁ ꯍꯥꯏꯕ ꯃꯇꯝ ꯃꯔꯨꯝ ꯊꯨꯞꯄꯤꯁꯤ ꯀꯗꯥꯏ ꯂꯩꯒꯦꯕꯨ, ꯑꯩꯈꯣꯏꯅ ꯕ꯭ꯔꯤꯇꯤꯁꯅꯗꯤ ꯑꯩꯈꯣꯏꯒꯤ ꯑꯣꯜ ꯀꯨꯀꯤꯁꯅꯦꯅ ꯍꯥꯏꯔꯨꯕꯗꯣ, ꯀꯥꯡꯕꯨ ꯑꯃ, ꯑꯩꯈꯣꯏ ꯀꯥꯡꯕꯨꯗꯣ ꯑꯩꯈꯣꯏ ꯉꯁꯥꯏꯒꯤ ꯀꯣꯝ, ꯑꯩꯃꯣꯜ, ꯑꯅꯥꯜ, ꯆꯤꯔꯨ, ꯆꯣꯊꯦ, ꯀꯣꯏꯔꯦꯡ, ꯄꯨꯔꯨꯝ, ꯂꯪꯕꯥꯡ, ꯁꯛꯀꯥꯡ, ꯃꯌꯣꯟ, ꯃꯣꯟꯁꯥꯡ꯫ ꯁꯤꯅꯤ꯫ ꯑꯗꯨ ꯃꯈꯣꯏꯁꯦ ꯕ꯭ꯔꯤꯇꯤꯁꯅ ꯑꯩꯈꯣꯏꯒꯤ ꯑꯣꯜ ꯀꯩꯅꯣꯁꯦ ꯑꯩꯈꯣꯏꯒꯤ ꯑꯣꯜ ꯀꯨꯀꯤꯅꯦꯅ ꯑꯩꯈꯣꯏ ꯁ꯭ꯇꯤꯋꯥꯔꯠꯅ ꯅ꯭ꯌꯨ ꯀꯨꯀꯤ, ꯑꯣꯜ ꯀꯨꯀꯤꯅ ꯃꯁꯤꯒꯤ ꯈꯥꯏꯗꯣꯛꯎꯕꯅꯦ꯫ ꯑꯗꯨ ꯁꯤ ꯁꯤꯐꯥꯏ ꯁꯤ ꯈꯥꯏꯗꯣꯛꯏꯕ ꯄꯣꯠꯁꯦ ꯑꯩꯈꯣꯏꯒꯤ ꯌꯥꯝ ꯂꯣꯟꯕꯨ ꯐꯖꯅ ꯑꯦꯅꯥꯂꯥꯏꯁ ꯇꯧꯕ, ꯀꯜꯆꯔꯕꯨ ꯐꯖꯅ ꯑꯦꯅꯥꯂꯥꯏꯁ ꯇꯧꯕ ꯑꯩꯈꯣꯏꯒꯤ ꯒ꯭ꯔꯤꯌꯔꯁꯟꯗꯣ, ꯑꯩꯈꯣꯏ ꯂꯤꯡꯒ꯭ꯋꯤꯁ ꯑꯣꯏꯕ, ꯑꯩꯈꯣꯏ ꯂꯤꯡꯒ꯭ꯋꯤꯁꯇꯤꯛ ꯁꯣꯁꯥꯏꯇꯤ ꯑꯣꯐ ꯏꯟꯗꯤꯌꯥ, ꯃꯥ ꯏꯀꯥꯟꯗ, ꯑꯁ, ꯁꯤ ꯀ꯭ꯂꯥꯁꯤꯐꯤꯀꯦꯁꯟ ꯁ꯭ꯇꯤꯋꯥꯔꯠꯅ ꯇꯧꯔꯝꯃꯤꯁꯤ ꯂꯥꯜꯂꯦ꯫ ꯃꯈꯣꯏꯒꯤ ꯑꯣꯏꯕ ꯂꯣꯟ ꯈꯦꯠꯅꯩ꯫ ꯂꯣꯟ ꯈꯦꯠꯅꯩ, ꯀꯜꯆꯔ ꯈꯦꯠꯅꯩ, ꯏꯟꯁꯇꯤꯇ꯭ꯌꯨꯁꯟ ꯑꯣꯐ ꯏꯟꯁꯇꯤꯇ꯭ꯌꯨꯁꯟ, ꯃꯣꯏ ꯆꯠꯅꯔꯤꯕ ꯑꯗꯩ ꯒꯣꯚꯔꯅꯦꯟꯁ ꯄꯨꯔꯥ ꯈꯦꯠꯅꯩ꯫ ꯁꯤꯒ ꯁꯨꯡꯃꯥꯟ ꯃꯥꯟꯅꯗꯦ꯫ ꯍꯧꯖꯤꯛ ꯂꯩꯔꯤꯕ ꯆꯤꯟ ꯀꯨꯀꯤ ꯖꯣꯁꯤꯡꯁꯤꯗ ꯂꯩꯔꯤꯁꯦ, ꯐꯣꯔ ꯑꯦꯛꯖꯥꯝꯄꯜ, ꯃꯈꯣꯏ ꯂꯩꯔꯤꯁꯦ, ꯃꯣꯏꯗꯤ ꯍꯦꯔꯤꯗꯤꯇꯔꯤ ꯆꯤꯐꯇꯦꯟꯁꯤꯞ ꯂꯩꯌꯦꯕ꯫ ꯑꯗꯨꯒ ꯑꯃꯁꯤꯗꯗꯤ ꯂꯩꯇꯦꯕ꯫ ꯑꯗꯨꯒ ꯑꯇꯩ ꯑꯇꯩ ꯃꯌꯥꯝ ꯂꯣꯏ ꯈꯦꯠꯅꯩ꯫ ꯑꯗꯨ ꯁꯤ ꯑꯣꯏꯔꯤꯁꯤ ꯀ꯭ꯂꯥꯁꯤꯐꯤꯀꯦꯁꯟꯁꯦ ꯂꯥꯜꯂꯦꯗꯅ ꯃꯥ ꯑꯗꯨꯝ ꯐꯖꯅ ꯃꯥ ꯀꯦꯇꯦꯒꯣꯔꯤꯀꯦꯜ ꯑꯣꯏꯅ ꯑꯩꯈꯣꯏꯒꯤ ꯉꯁꯥꯏꯒꯤ ꯒ꯭ꯔꯤꯌꯔꯁꯟꯅ ꯃꯥꯏ ꯄꯦꯖ ꯅꯝꯕꯔ 2ꯗ ꯑꯗꯨꯃꯥꯏꯅ ꯍꯥꯏꯔꯝꯃꯦ꯫ ꯍꯥꯏꯔꯤꯕ ꯄꯣꯠꯁꯤ ꯑꯩꯈꯣꯏ ꯁꯦꯛꯁꯄꯤꯌꯔ ꯐꯥꯎꯕ ꯀꯩꯅꯣꯗ, ꯂꯨꯁꯥꯏ ꯀꯨꯀꯤ ꯍꯥꯏꯅ ꯏꯕ ꯂꯥꯏꯔꯤꯛ ꯑꯐꯥꯎꯕ ꯑꯩꯈꯣꯏꯒꯤ ꯀꯩꯅꯣ ꯑꯣꯏꯕ ꯄꯣꯂꯤꯇꯤꯀꯦꯜ ꯑꯦꯖꯦꯟꯒꯁꯨ ꯑꯣꯏꯔꯝꯕ ꯁꯤꯒꯤꯅ ꯁꯨꯝ 1912ꯗ ꯐꯣꯡꯕ ꯁꯤꯅꯁꯨ ꯃꯥꯒꯤ ꯄꯦꯖ ꯅꯝꯕꯔ 143 ꯇꯨ 140ꯗꯁꯨ ꯁꯤꯒꯤ ꯑꯅꯤꯁꯤ ꯄꯨꯔꯥ ꯈꯦꯠꯅꯩ꯫ ꯄꯨꯔꯥ ꯈꯦꯠꯅꯕ ꯔꯦꯁ ꯉꯥꯛꯇꯅꯤ, ꯃꯥꯟꯅꯗꯦ꯫ ꯑꯗꯨ ꯃꯌꯦꯛ ꯁꯦꯡ ꯁꯦꯡꯕꯅꯤ꯫ ꯑꯗꯨ ꯍꯥꯏꯔꯤꯕ ꯄꯣꯠꯁꯦ ꯑꯩꯈꯣꯏꯒꯤ ꯃꯩꯇꯩ ꯄꯨꯌꯥꯗ ꯐꯖꯅ ꯑꯗꯨꯝ ꯏꯔꯝꯃꯦꯕ꯫ ꯃꯈꯣꯏꯁꯨ ꯑꯣꯖꯥꯅ ꯁꯤꯗ ꯇꯥꯛꯄꯤꯕ ꯃꯇꯝꯁꯤꯗꯅꯦ, ꯑꯣꯜ ꯀꯨꯀꯤꯁꯤꯡꯁꯤ ꯑꯣꯜ ꯀꯨꯀꯤ ꯍꯥꯏꯅ ꯂꯥꯟꯅ ꯀ꯭ꯂꯥꯁꯤꯐꯥꯏ ꯇꯧꯔꯝꯕ ꯈꯛ ꯅꯠꯇꯅ, ꯃꯈꯣꯏꯁꯤꯗꯤ ꯃꯩꯇꯩ ꯀꯣꯝ ꯑꯗꯨ ꯍꯥꯏꯁꯦ, ꯑꯩꯈꯣꯏꯒꯤ ꯄꯨꯌꯥꯗ ꯏꯔꯝꯃꯤꯁꯦ, ꯑꯩꯈꯣꯏꯗꯤ ꯅꯤꯡꯊꯧ ꯍꯥꯛꯇꯛꯇꯤ ꯃꯣꯏ ꯁꯕꯖꯦꯛ ꯑꯣꯏꯅ ꯑꯗꯨꯝ ꯂꯥꯛꯑꯕꯅꯦ ꯃꯅꯤꯄꯨꯔ ꯃꯍꯥꯔꯥꯖꯒꯤ꯫ ꯑꯗꯣ ꯃꯣꯏꯁꯤ ꯀ꯭ꯂꯥꯁꯤꯐꯤꯀꯦꯁꯟꯗ ꯃꯩꯇꯩ ꯀꯣꯝ, ꯑꯗꯩ ꯃꯩꯇꯩ ꯃꯔꯤꯡ, ꯑꯥꯏꯃꯣꯜ, ꯑꯅꯥꯜ, ꯆꯤꯔꯨ, ꯆꯣꯊꯦ ꯍꯥꯏꯔꯤꯕ ꯃꯌꯥꯝꯁꯦ꯫ ꯃꯩꯇꯩ ꯀꯣꯝ ꯍꯥꯏꯔꯒ ꯂꯣꯏ ꯒ꯭ꯔꯨꯄꯤꯡ ꯂꯣꯏ ꯇꯧ ꯂꯩꯔꯝꯃꯦꯕ꯫ ꯉꯜꯂꯤꯉꯩ ꯃꯇꯝꯗ ꯂꯩꯔꯛꯑꯕ ꯑꯩꯈꯣꯏꯒꯤ ꯁꯖꯦꯛ ꯁꯥꯏ ꯁꯨꯝꯕꯒꯤ ꯁꯤꯁꯇꯦꯝꯁꯨ ꯃꯣꯏꯁꯦ ꯑꯗꯨꯝ ꯂꯣꯏ ꯂꯩ꯫ ꯂꯩꯖꯕ꯫ ꯉꯥꯡꯕ ꯃꯩꯇꯩꯔꯣꯟ ꯂꯣꯏ ꯐꯖꯅ ꯂꯣꯏ ꯄꯨꯕ ꯉꯥꯛꯇꯅꯦꯕ꯫ ꯃꯩꯇꯩ ꯀꯣꯝ ꯍꯥꯏꯅ ꯇꯧꯕꯅꯦ꯫ ꯑꯗꯨ ꯃꯈꯣꯏꯒꯤ ꯄꯨꯔꯥ ꯈꯦꯠꯅꯕꯅꯦꯕ꯫ ꯈꯦꯠꯅꯔꯤꯕ ꯄꯣꯠꯇꯨꯗ ꯃꯣꯏ ꯍꯥꯟꯅ ꯃꯣꯏ ꯑꯣꯜ ꯀꯨꯀꯤ ꯍꯥꯏꯕ ꯑꯃ ꯌꯥꯎꯈ꯭ꯔꯦ, ꯀꯨꯀꯤ ꯍꯥꯏꯕ ꯋꯥꯍꯩ ꯑꯃ ꯌꯥꯎꯈ꯭ꯔꯦ꯫ ꯑꯗꯨꯗꯗꯤ ꯃꯁꯤꯗ ꯁꯦꯝꯖꯤꯜꯂꯒ ꯊꯥꯏꯅꯒꯤ ꯑꯣꯏꯕ ꯄꯣꯠꯇ ꯊꯥꯏꯅꯗꯤ ꯂꯩꯔꯦ ꯍꯥꯏꯕ ꯂꯩꯔꯦ ꯍꯥꯏꯕꯗꯣ, ꯇꯧꯁꯜꯂꯛꯄꯩ ꯋꯥꯅꯤ꯫ ꯃꯩꯇꯩꯅ ꯂꯩꯔꯛꯄꯗ ꯑꯣꯜ ꯀꯨꯀꯤ ꯂꯩꯔꯛꯄꯗ ꯑꯗꯨꯝ ꯃꯥꯟꯅꯔ ꯂꯥꯛꯄꯅꯦ, ꯃꯣꯏꯗꯒꯤ ꯂꯩꯌꯦꯅ ꯇꯥꯁꯜꯂꯒ, ꯌꯥꯔꯗꯤ ꯃꯔꯨꯝꯗ ꯊꯨꯞꯄꯒ ꯑꯩꯈꯣꯏ ꯏꯟꯗꯤꯖꯤꯅꯁꯅꯦꯅ ꯀ꯭ꯂꯦꯝ ꯇꯧꯒꯦ ꯇꯧꯕ꯫ ꯑꯗꯨꯗ ꯑꯣꯜ ꯀꯨꯀꯤꯒꯤ ꯇꯦꯒ ꯍꯥꯏꯇꯥꯔꯦ, ꯃꯁꯤ ꯁꯤꯖꯤꯟꯅꯔꯒ꯫ ꯁꯤꯖꯤꯟꯅꯔꯒ ꯃꯈꯣꯏꯒꯤ ꯏꯟꯗꯤꯖꯤꯅꯁ ꯃꯗꯨ ꯂꯥꯜꯂꯤ ꯍꯥꯏꯅ ꯑꯩꯈꯣꯏꯅ ꯍꯥꯏꯕ꯫ ꯂꯣꯏꯅ ꯂꯣꯏꯅ ꯃꯈꯣꯏꯒꯤ ꯆꯪꯉꯛꯏꯕ ꯃꯌꯥꯝꯁꯤꯗꯤ they are all ꯀꯩꯅꯣꯁꯦ, ꯑꯩꯈꯣꯏ ꯉꯁꯥꯏ ꯔꯤꯐ꯭ꯌꯨꯖꯤ ꯅꯠꯇ꯭ꯔꯒ ꯃꯥꯏꯒ꯭ꯔꯦꯟ ꯑꯣꯏꯅ ꯆꯪꯉꯛꯄ ꯉꯥꯛꯇꯅꯦꯕ꯫ ꯑꯗꯨ ꯁꯦꯇꯜꯃꯦꯟ ꯁꯨꯃꯥꯏꯅ ꯇꯧꯕꯅꯤ ꯍꯥꯏꯅ ꯑꯗꯨꯒꯤ ꯋꯥꯐꯝꯗꯨꯅꯦ ꯑꯩꯈꯣꯏꯅ ꯀꯩꯅꯣꯗ ꯂꯩꯁꯦ꯫ ꯑꯗꯨꯒ ꯃꯥꯏꯅ ꯉꯁꯥꯏ ꯍꯥꯏꯈꯤꯕ ꯃꯣꯏꯒꯤ ꯍꯧꯔꯛꯐꯝꯁꯦ, ꯇ꯭ꯔꯨꯂꯤ ꯃꯈꯣꯏ ꯍꯧꯔꯛꯐꯝꯁꯦ ꯑꯩꯈꯣꯏ ꯑꯣꯖꯥ ꯃꯅꯤꯟꯗ꯭ꯔꯣꯅꯁꯨ ꯑꯗꯨꯝ ꯍꯥꯏꯔꯦ꯫ ꯃꯣꯏꯁꯤꯡꯁꯦ ꯄꯨꯔꯥ ꯑꯁꯤꯒꯤ ꯑꯣꯏꯕ ꯅꯣꯃꯦꯗꯤꯛ ꯑꯣꯏ꯫ ꯅꯣꯃꯦꯗꯤꯛ ꯑꯣꯏ ꯑꯁꯤꯗꯤ ꯑꯩꯈꯣꯏ ꯉꯁꯥꯏꯒꯤ ꯁꯥꯔ ꯖꯦꯝꯁ ꯇꯣꯟꯅꯁꯨ ꯃꯥꯏ ꯏꯕ ꯂꯥꯏꯔꯤꯛꯇ ꯑꯗꯨꯝ ꯃꯌꯦꯛ ꯁꯦꯡꯅ ꯍꯥꯏꯔꯦ, they are nomadic raceꯅꯦꯅ ꯍꯥꯏꯔꯦ꯫ ꯇꯤ.ꯁꯤ. ꯍꯨꯁꯟꯅꯁꯨ ꯑꯩꯈꯣꯏ ꯅꯥꯒꯥꯁ ꯑꯣꯐ ꯃꯅꯤꯄꯨꯔ ꯍꯥꯏꯁꯤꯗꯁꯨ ꯃꯣꯏ ꯅꯣꯃꯦꯗꯤꯛ ꯑꯣꯏꯕ ꯀꯣꯏꯆꯠ ꯆꯠꯄ ꯍꯣꯡꯕꯅꯦꯁꯨ ꯑꯗꯨꯝ ꯍꯥꯏꯔꯦ꯫ ꯑꯗꯨꯒ ꯑꯃꯨꯛ ꯂꯥꯏꯔꯤꯛ ꯃꯇꯝꯗ ꯀꯦꯔꯤ ꯑꯦꯟ ꯇꯛꯁꯦ, ꯀꯦꯔꯤ ꯑꯦꯟ ꯇꯛꯁꯦ ꯌꯥꯝ ꯀꯨꯞꯅ ꯏꯕꯅ, ꯆꯤꯟ 1, ꯚꯣꯂꯨꯝ 1, 2 ꯑꯗꯨꯗꯁꯨ ꯑꯗꯨꯝ ꯍꯥꯏ ꯀꯥꯟꯗ ꯁꯤꯗꯩꯗ ꯑꯩꯈꯣꯏꯒꯤ ꯆꯤꯟ ꯀꯨꯀꯤ ꯃꯌꯥꯝꯁꯦ, ꯃꯈꯣꯏ ꯆꯤꯟꯅꯦ ꯀꯨꯀꯤ ꯖꯣ ꯃꯌꯥꯝꯁꯦ ꯃꯣꯏꯒꯤ ꯍꯧꯔꯛꯐꯝꯁꯦ ꯂꯣꯏ ꯊꯦꯡꯅꯕꯗ, ꯀꯨꯀꯤ ꯖꯣ, ꯂꯨꯁꯥꯏꯐꯥꯎ ꯌꯥꯎꯅ꯫ ꯂꯨꯁꯥꯏꯐꯥꯎ ꯌꯥꯎꯅ ꯃꯈꯣꯏꯒꯤ ꯍꯧꯔꯛꯐꯝꯁꯤꯡꯁꯦ ꯁꯣꯔꯁ ꯇꯧꯔꯛꯄ ꯃꯇꯝꯗ ꯇꯤꯕꯦꯠꯇꯒꯤ ꯍꯧꯔꯛꯄꯅꯤ ꯍꯥꯏꯅ ꯍꯥꯏꯕꯒꯤ ꯄꯣꯠ ꯑꯃ ꯂꯩꯌꯦꯕ꯫ ꯑꯗꯨ ꯍꯥꯏꯔꯤꯕ ꯀꯩꯅꯣꯗꯤ ꯇꯤꯕꯦꯠꯇꯒꯤ ꯍꯧꯔꯛꯄꯅꯤ ꯍꯥꯏꯕꯁꯦ ꯑꯩꯈꯣꯏ ꯉꯁꯥꯏꯒꯤ ꯁꯤ ꯃꯄꯥꯟꯂꯣꯝꯗꯒꯤ ꯆꯪꯉꯛꯄꯅꯤ꯫ ꯁꯤ ꯑꯩꯈꯣꯏ ꯉꯁꯥꯏꯒꯤ ꯃꯦꯀꯦꯟꯖꯣꯅꯁꯨ ꯍꯥꯏꯔꯝꯃꯦ, ꯑꯩꯈꯣꯏ ꯍꯤꯁꯇꯣꯔꯤꯌꯟ, ꯑꯩꯈꯣꯏ home secretary, Alexander McKenzie home secretary ꯀꯨꯏꯅ ꯑꯣꯏꯔꯝꯈ꯭ꯔꯕꯅꯤ ꯕ꯭ꯔꯤꯇꯤꯁ ꯒꯣꯔꯃꯦꯟ ꯏꯟꯗꯤꯌꯥꯒꯤ ꯃꯇꯝꯗ꯫ ꯑꯗꯨ ꯑꯃꯨꯛ ꯀꯩꯅꯣꯁꯦ ꯑꯩꯈꯣꯏꯒꯤ ꯗ ꯕꯥꯏꯐꯦꯁ ꯑꯣꯐ ꯃꯅꯤꯄꯨꯔ ꯍꯥꯏꯅ ꯁꯤ ꯏꯕ ꯑꯥꯔꯇꯤꯀꯜꯁ ꯃꯣꯏꯒꯤ ꯉꯥꯏꯍꯥꯛ ꯀꯂꯦꯛꯁꯟꯅꯤ꯫ ꯁꯤꯗꯁꯨ ꯑꯩꯈꯣꯏꯒꯤ ꯀꯩꯅꯣꯁꯦ, ꯃꯣꯏꯁꯦ ꯆꯤꯟ ꯍꯤꯜꯁꯇ, ꯕꯥꯏꯐꯦꯁ ꯆꯤꯟ ꯍꯤꯜꯁꯇ ꯉꯥꯛꯇꯅꯤ꯫ ꯆꯤꯟ ꯍꯤꯜꯁꯇꯒꯤ ꯉꯥꯛꯇꯅꯦꯅ ꯍꯥꯏꯔꯦ꯫ ꯂꯣꯏ ꯂꯣꯏꯅ ꯑꯁꯦ ꯑꯩꯈꯣꯏ ꯉꯁꯥꯏꯒꯤ ꯀꯩꯅꯣꯁꯦ, ꯀꯩꯅꯣꯒꯤ ꯉꯁꯥꯏꯒꯤ government under secretary the Ministry of Home Affairsꯅ 1973 ꯏꯕ ꯐꯥꯏꯜ ꯅꯣꯠ ꯑꯃꯗ ꯑꯩꯈꯣꯏꯒꯤ ꯒꯣꯔꯃꯦꯟꯒꯤ ꯂꯦꯇꯔ ꯑꯃ ꯏꯁꯨ ꯇꯧꯔꯝꯗꯥꯏ ꯇꯧꯕ ꯃꯇꯝꯗ ꯑꯩꯈꯣꯏꯒꯤ ꯄꯕ꯭ꯂꯤꯛ ꯗꯣꯃꯦꯟꯗ ꯐꯪꯉꯕ ꯑꯃꯗ ꯃꯌꯦꯛ ꯁꯦꯡꯅ ꯏꯔꯝꯃꯤ, "The Kukis are nomadic tribe who had been moving across the Indo-Burma border from time to time" ꯍꯥꯏꯅ ꯃꯣꯏ ꯅꯣꯃꯦꯗꯤꯛ ꯑꯣꯏꯕꯅꯦ꯫ MHOꯒꯤ ꯔꯦꯀꯣꯔꯗꯇ ꯑꯣꯜꯔꯦꯗꯤ ꯂꯩꯔꯕ ꯄꯣꯠꯅꯦꯕ꯫ ꯔꯦꯀꯣꯔꯗ ꯂꯩ꯫ ꯑꯗꯨꯒꯤ ꯑꯃꯨꯛ ꯂꯣꯏꯅꯅꯅꯦ ꯑꯩꯈꯣꯏ ꯉꯁꯥꯏꯒꯤ ꯀꯩꯅꯣꯁꯦ, ꯉꯁꯥꯏꯒꯤ ꯑꯩꯈꯣꯏꯒꯤ ꯀꯩꯅꯣꯁꯦ, ꯑꯩꯈꯣꯏꯒꯤ ꯀꯩꯅꯣꯃ, ꯋꯥꯔꯜ worldnet.delhi.com, ꯁꯤꯒꯤ ꯒꯣ ꯀꯝ, ꯏꯖꯔꯦꯜꯒꯤ ꯀꯩꯅꯣꯅꯤ, ꯋꯦꯕꯁꯥꯏꯠ ꯍꯥꯏꯕ ꯇꯥꯔꯦ꯫ ꯋꯦꯕꯁꯥꯏꯠꯅꯤ꯫ worldnetdelhi.com ꯁꯤꯗ꯫ ꯗꯦꯜꯍꯤ ꯀꯣꯝꯗ 30 ꯑꯥꯒꯁ 2007ꯗ ꯑꯩꯈꯣꯏ ꯅ꯭ꯌꯨꯁ ꯍꯦꯗꯂꯥꯏꯟ ꯑꯣꯏꯅꯅꯦ, ꯑꯩꯈꯣꯏ ꯉꯁꯥꯏꯒꯤ ꯑꯩꯈꯣꯏꯒꯤ ꯖꯨꯏꯁ ꯁ꯭ꯇꯦꯠꯁꯤꯒꯤ, ꯃꯣꯏ ꯏꯖꯔꯦꯜꯒꯤ ꯑꯣꯏꯕ ꯂꯣꯁ ꯑꯣꯏꯕ ꯇ꯭ꯔꯥꯏꯕ ꯑꯃꯈꯛꯅꯦ, ꯑꯩꯈꯣꯏ ꯉꯁꯥꯏꯒꯤ, ꯑꯩꯈꯣꯏ ꯏꯆꯦ ꯐꯪꯉꯦ ꯍꯥꯏꯔꯤꯕ ꯇ꯭ꯔꯥꯏꯕꯁꯤ ꯀꯩꯅꯣ, ꯑꯩꯈꯣꯏ ꯆꯤꯟ ꯀꯨꯀꯤ ꯖꯣ ꯍꯥꯏꯁꯦ꯫ ꯁꯤ ꯃꯇꯝ ꯑꯃꯗ ꯕꯦꯅꯤ ꯃꯦꯅꯥꯁꯤ ꯍꯥꯏꯕ ꯑꯩꯈꯣꯏ ꯉꯁꯥꯏꯒꯤ ꯑꯩꯈꯣꯏ ꯏꯖꯔꯦꯜꯗꯒꯤ 2700 ꯌꯔꯁ, ꯍꯥꯏꯗꯤ ꯑꯩꯈꯣꯏꯒꯤ ꯆꯍꯤ 2700 ꯃꯃꯥꯡꯗ꯫ 2700ꯃꯨꯛꯀꯤ ꯃꯃꯥꯡꯗ ꯑꯗꯨꯗꯒꯤ ꯁꯨꯃꯥꯏꯅ ꯇꯧꯗꯅ ꯏꯖꯔꯦꯜꯗꯒꯤ ꯇꯥꯟꯊꯣꯛꯈꯤꯕ ꯍꯥꯏꯇꯥꯔꯦ꯫ ꯑꯩꯈꯣꯏ ꯑꯦꯁꯤꯔꯤꯌꯟ ꯏꯝꯄꯥꯌꯔꯅ ꯑꯗꯨꯃꯥꯏꯅ ꯇꯧ ꯇꯥꯟꯊꯣꯛꯑꯒ ꯁꯨꯝ ꯆꯠꯈ꯭ꯔꯀꯥꯟꯗ, ꯁꯨꯝ ꯃꯊꯪ ꯃꯊꯪ ꯁꯨꯝ ꯆꯠꯈ꯭ꯔꯒ, ꯑꯩꯈꯣꯏ ꯑꯐꯒꯥꯅꯤꯁꯇꯥꯟ ꯐꯥꯎꯕ, ꯇꯤꯕꯦꯠ ꯐꯥꯎꯕ, ꯉꯁꯥꯏ ꯀꯣꯟꯊꯪꯗ ꯁꯨꯝ ꯂꯥꯛꯑꯀꯥꯟꯗ, ꯃꯥꯏ ꯔꯨꯠꯁꯤꯕꯨ ꯃꯐꯝ ꯃꯐꯝ ꯂꯩ ꯌꯥꯕ ꯂꯩꯔꯝꯃꯦ, ꯅꯣꯃꯦꯠꯅꯤ꯫ ꯃꯐꯝ ꯑꯃ ꯂꯩꯕ ꯌꯥꯕ ꯂꯩꯔꯝꯃꯦ, ꯑꯗꯩ ꯂꯩ ꯌꯥꯔꯛꯇ꯭ꯔꯦ, ꯃꯐꯝ ꯑꯃ ꯊꯤ ꯊꯤ ꯁꯨꯝ ꯆꯠꯄꯗ ꯇꯤꯕꯦꯠꯇ ꯑꯃꯨꯛ ꯂꯩꯔꯨꯕ, ꯑꯗꯩ ꯁꯣꯝ ꯀꯨꯝꯊꯔꯒ ꯑꯃꯨꯛ ꯃꯥꯂꯦ ꯄꯦꯅꯤꯟꯁꯨꯂꯥ ꯑꯃꯨꯛ ꯂꯩꯔꯛꯄ, ꯑꯗꯩ ꯁꯨꯝ ꯀꯨꯝꯊꯔꯒ ꯑꯩꯈꯣꯏ ꯆꯤꯟꯗ ꯑꯃꯨꯛ ꯂꯩꯔꯨꯕ꯫ ꯆꯤꯟꯗ ꯑꯃꯨꯛ ꯂꯩꯔꯛꯄ꯫ ꯁꯨꯃꯥꯏꯅ ꯃꯊꯪ ꯃꯊꯪ ꯁꯨꯝ ꯔꯨꯠꯁꯦ꯫ ꯑꯗꯨ ꯏꯟꯗꯤꯌꯥꯗ ꯑꯩꯈꯣꯏ ꯁꯤꯗ ꯆꯪꯉꯛꯏꯕꯁꯦ, ꯑꯩꯈꯣꯏ ꯆꯤꯟ ꯍꯤꯜꯁꯇ ꯆꯪꯉꯛꯏꯁꯦ, ꯃꯣꯏ ꯑꯥꯗ ꯂꯩꯕ ꯔꯦꯀꯣꯔꯠꯁ ꯑꯁꯦꯡꯕ ꯃꯌꯥꯝ ꯂꯣꯏꯅꯃꯛ ꯊꯤꯕ ꯃꯇꯝꯗ, ꯀꯩꯅꯣꯁꯦ, 1700, 1700 ꯑꯗꯨꯋꯥꯏꯗꯅꯦ꯫ ꯃꯆꯤꯟ ꯀꯨꯀꯤ ꯖꯣꯅ ꯑꯩꯈꯣꯏꯒꯤ ꯀꯩꯅꯣꯗ, ꯑꯩꯈꯣꯏꯒꯤ ꯂꯨꯁꯥꯏ ꯆꯤꯟ ꯍꯤꯜꯁꯇ ꯌꯧꯔꯛꯏꯁꯦ꯫ 1700꯫ 1700꯫ ꯑꯗꯨꯒ ꯕ꯭ꯔꯤꯇꯤꯁ ꯒꯣꯔꯃꯦꯟꯅ ꯗꯤꯇꯦꯛ, ꯆꯞ ꯆꯥꯅ ꯗꯤꯇꯦꯛ ꯏꯍꯥꯟ ꯍꯥꯟꯅ ꯀꯨꯀꯤ ꯊꯣꯛꯂꯛꯏꯗꯣ 1777꯫ 1777ꯗ ꯃꯇꯝꯗꯨꯗ ꯑꯩꯈꯣꯏ ꯉꯁꯥꯏꯒꯤ ꯑꯍꯥꯟꯕ ꯑꯣꯏꯅ ꯁꯤꯖꯤꯟꯅꯕ ꯍꯥꯏꯇꯥꯔꯦ꯫ ꯏꯍꯥꯟ ꯍꯥꯟꯅ ꯂꯣꯏꯅ ꯑꯩꯈꯣꯏ ꯉꯁꯥꯏꯒꯤ ꯀꯨꯀꯤ ꯍꯥꯏꯕ ꯋꯥꯍꯩꯁꯦ꯫ ꯑꯩꯈꯣꯏꯒꯤ ꯆꯤꯇꯥꯒꯣꯡ ꯍꯤꯜ ꯇ꯭ꯔꯦꯛꯁꯇ ꯂꯩꯕ ꯕ꯭ꯔꯤꯇꯤꯁꯀꯤ ꯁꯕꯖꯦꯛ ꯃꯌꯥꯝꯗ ꯏꯊꯥ ꯊꯥꯖꯗꯅ ꯀꯩꯅꯣ ꯂꯩꯗ ꯍꯦꯛꯇ ꯔꯦꯗ ꯇꯧꯕ ꯍꯥꯏꯇꯥꯔꯦ, ꯋꯤꯗꯥꯎꯠ ꯑꯦꯅꯤ ꯋꯥꯔꯦꯟ, ꯀꯩꯝꯇ ꯋꯥꯔꯅꯤꯡ ꯄꯤꯗꯅ ꯍꯦꯛꯇ ꯀꯩꯅꯣ ꯇꯧꯔꯛꯄ ꯒ꯭ꯔꯨꯞ ꯑꯃ ꯍꯦꯛꯇ ꯃꯥꯡ ꯇꯥꯛꯄ, ꯍꯦꯛꯇ ꯇꯛꯈꯥꯏ ꯈꯣꯏꯗ ꯍꯦꯛꯇ ꯃꯔꯥꯎꯗꯤꯡ ꯑꯦꯛꯁ ꯍꯥꯏꯇꯥꯔꯦ꯫ ꯃꯗꯨꯗ ꯂꯥꯛꯀꯥꯟꯗ ꯃꯗꯨꯗꯩꯗ ꯉꯁꯥꯏꯒꯤ ꯒꯣꯚꯔꯅꯔ ꯖꯦꯅꯔꯦꯜ ꯏꯟꯗꯤꯌꯥꯗ ꯑꯩꯈꯣꯏꯒꯤ ꯆꯤꯇꯥꯒꯣꯡꯒꯤ ꯆꯤꯞꯁꯤꯅ ꯃꯗꯨ ꯔꯤꯄꯣꯔꯠ ꯇꯧꯈꯤꯕꯗꯣ ꯑꯩꯈꯣꯏꯒꯤ ꯂꯤꯋꯤꯟꯒꯤ ꯂꯥꯏꯔꯤꯛꯇ ꯐꯖꯅ ꯑꯗꯨꯝ ꯌꯥꯎꯔꯦ꯫ ꯑꯗꯩꯗꯤ ꯖꯔꯅꯦꯜꯁꯤꯡꯗ ꯑꯗꯨꯝ ꯌꯥꯎꯔꯦ ꯃꯊꯪ ꯃꯊꯪꯁꯦ꯫ ꯁꯨꯃꯥꯏꯅ ꯇꯧꯗꯅ ꯑꯩꯈꯣꯏꯗꯩꯗ ꯏꯟꯗꯤꯌꯥ ꯑꯩꯈꯣꯏꯒꯤ ꯁꯤꯗ ꯈꯣꯡꯗꯥꯔꯛꯄꯁꯤ ꯀꯨꯏꯗ꯭ꯔꯤ ꯍꯥꯏꯇꯥꯔꯦ꯫ ꯁꯨꯝ ꯂꯥꯛꯄꯁꯦ ꯁꯣꯝꯗ ꯁꯨꯝ ꯃꯊꯪ ꯃꯊꯪ ꯃꯐꯝ ꯖꯒꯥ ꯖꯒꯥ ꯌꯥꯝ ꯂꯩꯔꯝꯃꯅꯤ꯫ ꯃꯣꯏ ꯂꯩꯔꯝꯒꯗꯧꯔꯤꯕ ꯖꯒꯥ, ꯃꯣꯏ ꯍꯤꯁꯇ꯭ꯔꯤ ꯂꯥꯛꯄꯗ ꯑꯗꯨꯒꯤ ꯇ꯭ꯔꯦꯛꯇꯨꯗꯤ ꯃꯣꯏꯒꯤ ꯁꯤꯗ ꯀꯨꯞꯅ ꯏꯕ ꯗꯥꯏꯒ꯭ꯔꯥꯝ ꯑꯦꯔꯣ ꯃꯌꯥꯝ ꯑꯃ ꯄꯤ꯫ ꯁꯤꯗꯅ ꯁꯤꯗ ꯆꯍꯤ ꯁꯨꯃꯨꯛ ꯂꯦꯜꯂꯨꯔꯦ, ꯑꯗꯩ ꯁꯤꯗ ꯑꯃꯨꯛ ꯂꯦꯜꯂꯨꯔꯦ, ꯁꯤꯗ ꯑꯃꯨꯛ ꯂꯦꯜꯂꯨꯔꯦ, ꯁꯤꯗ ꯁꯨꯝ ꯂꯥꯛꯄꯩ ꯂꯥꯛꯄꯩ ꯑꯣꯏꯕ ꯇ꯭ꯔꯦꯛ ꯃꯌꯥꯝꯗꯣ, ꯑꯗꯨꯗꯤ ꯃꯣꯏꯒꯤ ꯑꯣꯏꯕ ꯑꯀꯨꯞꯄ ꯔꯤꯁꯥꯔꯆ ꯇꯧꯕ ꯑꯗꯨꯗꯗꯤ ꯄꯦꯄꯔꯗꯗꯤ ꯌꯥꯎꯔꯦ꯫ ꯑꯗꯨ ꯑꯩꯈꯣꯏꯒꯤ ꯑꯣꯏꯕ VCR ꯑꯩꯈꯣꯏꯗ ꯆꯪꯉꯛꯏ ꯄꯣꯠꯁꯤꯗꯤ ꯆꯤꯟ ꯍꯤꯜꯁ ꯑꯃꯗꯤ ꯂꯨꯁꯥꯏ ꯍꯤꯜꯁꯀꯤ ꯑꯗꯨ ꯆꯪꯁꯤꯜꯂꯛꯄꯅꯤ ꯍꯥꯏꯕ ꯄꯣꯠ ꯑꯃꯗꯤ ꯑꯗꯨꯃꯥꯏꯅ ꯑꯩꯈꯣꯏꯅ ꯐꯪꯉꯤ꯫ ꯆꯤꯟ ꯍꯤꯜꯁ, ꯃꯔꯨ ꯑꯣꯏꯅ ꯆꯤꯟ ꯍꯤꯜꯁꯇꯒꯤ ꯑꯗꯨ ꯆꯪꯉꯛꯄ꯫ ꯆꯤꯟ, ꯑꯗꯨ ꯃꯈꯣꯏ ꯐꯣꯔꯦꯟꯗꯤ ꯑꯣꯏꯔꯦꯗꯅ, ꯏꯟꯗꯤꯌꯥ ꯅꯠꯇꯦꯗ, ꯃꯅꯤꯄꯨꯔ, ꯑꯥꯎꯠꯁꯥꯏꯠ ꯃꯅꯤꯄꯨꯔ, ꯆꯤꯟ ꯍꯤꯜ ꯑꯦꯟ ꯂꯨꯁꯥꯏ ꯍꯤꯜꯁꯁꯦ ꯍꯥꯏꯁꯤꯗꯤ is outside the territory of Manipur, Manipur ꯋꯥꯡꯃꯗꯅꯦ꯫ ꯑꯗꯨꯅ ꯑꯩꯈꯣꯏꯗꯗꯤ they are foreign to us, ꯁꯤꯅꯤ ꯑꯩꯅ ꯁꯨꯃꯥꯏꯅ ꯊꯝꯖꯅꯤꯡꯉꯤ꯫ ꯑꯣꯀꯦ, ꯃꯈꯣꯏꯒꯤ ꯐꯣꯔꯦꯟ ꯑꯣꯔꯤꯖꯤꯟ ꯁꯤ ꯂꯩꯔꯦ ꯍꯥꯏꯕꯁꯤꯃ ꯑꯦꯁꯇꯥꯕ꯭ꯂꯤꯁ ꯇꯧꯔꯦ꯫ ꯃꯗꯨꯁꯨ ꯑꯩꯈꯣꯏꯒꯤ ꯃꯅꯤꯄꯨꯔꯗ ꯂꯩꯔꯤꯕ ꯁ꯭ꯀꯣꯂꯔꯁꯤꯡ, ꯑꯣꯖꯥꯁꯤꯡꯅ ꯄꯪꯍꯥꯏ ꯍꯥꯏꯖꯟꯕ ꯅꯠꯇꯕ, ꯍꯥꯟꯅ ꯄꯤꯔꯝꯃꯤꯕ ꯇꯣꯉꯥꯟ ꯇꯣꯉꯥꯟꯕ ꯍꯤꯁꯇꯣꯔꯤꯌꯟꯁꯤꯡꯅ ꯏꯔꯝꯕ ꯕ꯭ꯔꯤꯇꯤꯁꯀꯤ ꯔꯦꯀꯣꯔꯗꯁꯤꯡ ꯑꯦꯟ ꯑꯗꯔ ꯏꯟꯇꯔꯅꯦꯁꯅꯦꯜ ꯄꯕ꯭ꯂꯤꯀꯦꯁꯟꯗ ꯌꯥꯎꯔꯤꯕ ꯃꯌꯥꯝꯁꯤꯡ ꯑꯃꯗꯤ ꯖꯔꯅꯦꯜꯗ ꯌꯥꯎꯔꯤꯕ ꯃꯌꯥꯝꯁꯤꯡ ꯑꯁꯤ ꯄꯨꯈꯠꯂꯛꯄ ꯃꯇꯝꯗ ꯃꯈꯣꯏꯒꯤ ꯐꯣꯔꯦꯟ ꯑꯣꯔꯤꯖꯤꯟ ꯂꯩ, ꯑꯦꯟ then ꯀꯔꯝꯍꯥꯏꯅ ꯀꯔꯝꯕ ꯃꯇꯝꯗ ꯃꯅꯤꯄꯨꯔꯒꯤ ꯁꯣꯏꯜꯗ ꯆꯪꯈꯤꯕꯒꯦ ꯍꯥꯏꯕꯒꯤ ꯔꯦꯀꯣꯔꯗꯁꯤꯡꯁꯤ ꯑꯣꯖꯥꯅ ꯊꯝꯕꯤꯔꯦ ꯍꯥꯏꯇꯥꯔꯦ꯫ ꯗꯦꯔꯐꯣꯔ ꯃꯈꯣꯏꯁꯤ ꯀꯣꯏꯆꯠ ꯆꯠꯄ ꯃꯤꯑꯣꯏꯅꯤ ꯍꯥꯏꯕꯒꯤ ꯑꯦꯁꯇꯥꯕ꯭ꯂꯤꯁ ꯇꯧꯕꯒꯤ ꯋꯥꯐꯝꯅꯆꯤꯡꯕꯁꯨ ꯑꯗꯨꯝ ꯊꯝꯕꯤꯔꯤ ꯍꯥꯏꯕ ꯇꯥꯔꯦ꯫ ꯑꯗꯣ ꯃꯈꯣꯏꯒꯤ ꯏꯕ ꯂꯥꯏꯔꯤꯛꯇ ꯑꯩꯈꯣꯏ ꯃꯇꯝ ꯑꯃꯗ ꯑꯩꯈꯣꯏ ꯅꯣꯃꯦꯗꯤꯛ ꯑꯣꯏꯔꯝꯃꯤ꯫ ꯃꯣꯏ ꯂꯥꯏꯔꯤꯛ ꯃꯣꯏ ꯃꯁꯥꯅꯁꯨ ꯌꯥꯖꯩ꯫ ꯃꯁꯥꯅꯁꯨ ꯅꯣꯃꯦꯗꯤꯛ ꯑꯣꯏꯔꯝꯃꯤ꯫ ꯑꯩꯈꯣꯏꯗ ꯂꯥꯛꯏꯕ ꯅꯣꯃꯦꯗꯤꯛ ꯑꯣꯏꯕ ꯂꯥꯏꯐꯇꯣ ꯑꯩꯈꯣꯏꯅ ꯈ꯭ꯔꯤꯁꯇꯤꯌꯥꯅꯤꯇꯤ ꯂꯧꯔꯕ, ꯃꯣꯗꯔꯟ ꯏꯗꯨꯀꯦꯁꯟ ꯐꯪꯕꯗꯩꯗꯤ ꯑꯩꯈꯣꯏ ꯂꯝ ꯐꯪꯕꯗꯩ ꯃꯗꯨ we have given up, given up. ꯑꯗꯣ ꯑꯩꯈꯣꯏ ꯎꯔꯤꯗꯤ ꯑꯩꯈꯣꯏꯗ, ꯑꯩꯈꯣꯏ ꯉꯁꯥꯏꯒꯤ ꯃꯈꯣꯏꯒꯤ ꯑꯣꯔꯤꯖꯤꯟꯗꯨꯅꯤ꯫ ꯑꯣꯔꯤꯖꯤꯟ ꯊꯤꯔꯒ they are foreign in origin, ꯑꯗꯣ they are not indigenous꯫ ꯑꯩꯈꯣꯏ ꯁꯤꯗ ꯂꯝꯁꯤꯗ ꯏꯟꯗꯤꯖꯤꯅꯁ ꯑꯣꯏꯕ ꯅꯠꯇꯦ ꯍꯥꯏꯕ ꯋꯥꯐꯝꯗꯨꯅꯤ ꯑꯩꯅ ꯊꯝꯖꯅꯤꯡꯉꯤꯁꯦ꯫ ꯑꯣꯀꯦ, ꯃꯈꯣꯏꯅ ꯌꯥꯖꯩ ꯍꯥꯏꯕꯒꯤ ꯃꯇꯥꯡꯁꯦ ꯑꯣꯖꯥ, ꯍꯥꯏꯗꯤ ꯉꯁꯥꯏꯒꯤ ꯕ꯭ꯔꯤꯇꯤꯁꯅ ꯏꯔꯝꯕ ꯔꯦꯀꯣꯔꯗ ꯅꯠꯇ꯭ꯔꯒ ꯏꯟꯇꯔꯅꯦꯁꯅꯦꯜ ꯄꯕ꯭ꯂꯤꯀꯦꯁꯟ ꯃꯌꯥꯝꯗ ꯍꯥꯏꯔꯤꯕ ꯃꯈꯣꯏꯁꯤ ꯐꯣꯔꯦꯟ ꯑꯣꯔꯤꯖꯤꯟꯅꯤ, ꯃꯈꯣꯏ ꯍꯧꯔꯛꯐꯝꯁꯤ ꯃꯄꯥꯟ ꯂꯝꯗꯒꯤꯅꯤ, ꯑꯦꯟ ꯃꯐꯝ ꯑꯁꯤꯗ ꯃꯔꯨ ꯑꯣꯏꯅ ꯃꯅꯤꯄꯨꯔꯗ ꯃꯈꯣꯏꯁꯤ ꯆꯪꯉꯛꯈꯤꯕꯅꯤ ꯑꯦꯖ ꯑ ꯅꯣꯃꯦꯗꯤꯛ ꯒ꯭ꯔꯨꯞ ꯑꯃ ꯑꯣꯏꯅ ꯍꯥꯏꯕꯁꯤ ꯃꯣꯏ ꯃꯁꯥꯅꯁꯨ ꯌꯥꯖꯩꯌꯦꯅ ꯄꯣꯏꯟꯠ ꯅꯝꯕꯔ 7ꯁꯤꯗ ꯃꯦꯃꯣꯔꯦꯟꯗꯝꯁꯤꯗ ꯌꯥꯎꯔꯤ ꯍꯥꯏꯇꯥꯔꯦ꯫ ꯃꯥꯅꯤ꯫ Acceptance of nomadic nature by the Chin Kuki tribes themselves, ꯃꯣꯏ ꯃꯁꯥꯅꯁꯨ ꯌꯥꯖꯩ ꯍꯥꯏꯕꯁꯦ꯫ ꯃꯁꯤ, ꯁꯤꯒꯤ ꯃꯇꯥꯡꯗꯁꯨ ꯈꯤꯇꯪ ꯊꯝꯕꯤꯔꯝꯃꯨ꯫ ꯀꯔꯝ ꯀꯔꯝꯕ ꯄꯕ꯭ꯂꯤꯀꯦꯁꯟ, ꯀꯅꯥꯅꯣ ꯍꯥꯏꯕ? ꯁꯤꯗ ꯃꯣꯏ ꯃꯁꯥꯅ ꯌꯥꯖꯩꯁꯦ ꯑꯩꯈꯣꯏ ꯉꯁꯥꯏꯒꯤ ꯅꯝꯕꯔ 1ꯗ ꯑꯗꯨꯝ ꯂꯩꯖꯔꯒꯦ꯫ ꯀꯩꯅꯣꯁꯦ ꯉꯁꯥꯏꯒꯤ ꯑꯩꯈꯣꯏ ꯀꯤꯞꯖꯦꯟꯁ ꯀꯣ, ꯄꯤ ꯖꯦꯟꯁꯤ ꯃꯥꯒꯤ ꯂꯩꯕ ꯀꯩꯅꯣꯁꯤ, ꯊꯥꯗꯧꯒꯤ ꯃꯇꯥꯡꯗ ꯏꯕ꯫ ꯊꯥꯗꯧꯁꯦ ꯍꯥꯏꯅ ꯏꯕ꯫ 1976ꯇ, ꯃꯥꯏꯁꯦ ꯑꯥꯔꯇꯤꯀꯜ ꯑꯣꯏꯗꯣꯏꯅꯤ, in his article, ꯀꯩꯅꯣꯅꯤ, Some Aspects of Thadou Culture and Language by V. Kipgen ꯏꯕ꯫ ꯏꯕ, ꯁ꯭ꯀꯣꯂꯔ ꯑꯃꯈꯛꯅꯤ, ꯍꯣꯏ꯫ ꯏꯕ ꯀꯩꯅꯣꯅꯤ, ꯁꯤꯗꯩꯗ ꯑꯗꯨꯝ ꯃꯌꯦꯛ ꯁꯦꯡꯅ 1976ꯇ꯫ 1976ꯇ꯫ ꯀꯣ, ꯀꯤꯞꯖꯦꯟ꯫ ꯁꯤꯗꯩꯗ, ꯁꯤꯗꯁꯨ ꯑꯗꯨꯝ ꯃꯈꯣꯏꯅ ꯑꯗꯨꯝ, ꯑꯩꯈꯣꯏꯅ ꯍꯦꯛ ꯑꯩꯈꯣꯏꯅ ꯃꯩꯇꯩꯅ ꯐꯪꯉꯤꯕꯗꯣ, ꯁꯤꯗꯩꯗ ꯑꯗꯨꯝ ꯐꯖꯅ ꯑꯗꯨꯝ ꯗꯦꯁꯀ꯭ꯔꯥꯏꯕ ꯇꯧꯔꯦꯕ꯫ ꯃꯥ ꯁꯤꯗ ꯍꯥꯏꯔꯤ, ꯃꯥ ꯍꯥꯏ, "The Thadou are a migratory people." ꯃꯣꯏ ꯃꯁꯥꯅ ꯍꯥꯏꯔꯤꯅꯤꯀꯣ, ꯁ꯭ꯀꯣꯂꯔ ꯃꯁꯥꯅ ꯍꯥꯏꯔꯤꯅꯤ꯫ ꯃꯥ ꯃꯁꯥꯃꯛꯁꯨ꯫ ꯃꯁꯥ ꯃꯁꯥꯅ, is a Thadou ꯁ꯭ꯀꯣꯂꯔꯅꯤ꯫ ꯃꯥ ꯃꯁꯥ ꯍꯥꯏ, "The Thadou are a migratory and do not settle at one place permanently." ꯃꯥ ꯍꯥꯏꯅꯤ, "They move to a new place after some years in search of suitable land for cultivation. They live in jhum cultivations. They generally prefer to live on the hilltop and the hill slopes." ꯍꯥꯏꯅ ꯃꯥꯏ ꯃꯥꯏ ꯂꯥꯏꯔꯤꯛꯁꯤꯗ ꯃꯁꯥꯅ ꯏꯕ ꯑꯥꯔꯇꯤꯀꯜꯗ ꯑꯗꯨꯝ ꯌꯥꯎꯖꯔꯦꯕ꯫ ꯁꯤ ꯅꯣꯃꯦꯗꯤꯛ ꯑꯣꯏ, ꯀꯣꯏꯆꯠ ꯆꯠꯂꯤ ꯍꯥꯏꯕꯁꯦ, ꯃꯥꯏꯒ꯭ꯔꯦꯇꯔꯤ ꯑꯣꯏ, ꯅꯣꯃꯦꯗꯤꯛ ꯑꯣꯏ, ꯁꯤꯗ ꯌꯥꯎꯖꯔꯦ꯫ ꯑꯗꯩ ꯑꯃꯨꯛ ꯃꯊꯪꯗ ꯑꯃꯨꯛ ꯀꯩꯅꯣꯁꯤ ꯂꯥꯛꯑꯁꯤ꯫ ꯑꯩꯈꯣꯏꯒꯤ ꯗ ꯄꯥꯏꯇꯦꯁꯤꯗ ꯗꯥꯛꯇꯔ T.A. ꯁꯦꯡꯀꯨꯝ ꯍꯥꯏꯅ ꯁꯤ ꯂꯩꯕꯁꯦ, ꯑꯩꯈꯣꯏꯒꯤ ꯃꯣꯏꯔꯥꯡ ꯀꯣꯂꯦꯖꯇ ꯂꯩꯕ ꯑꯩꯈꯣꯏꯒꯤ ꯑꯦꯁꯣꯁꯤꯌꯦꯠ ꯄ꯭ꯔꯣꯐꯦꯁꯔꯅꯤ, ꯕꯤ ꯁꯤꯅꯤꯌꯔ ꯑꯣꯏꯕ꯫ ꯃꯥꯅ ꯏꯕ ꯂꯥꯏꯔꯤꯛꯁꯦ, The Paite: A Study of the Changing Faces of the Community ꯍꯥꯏꯕꯁꯤꯗ ꯃꯥ ꯃꯁꯥ ꯄꯥꯏꯇꯦ ꯁ꯭ꯀꯣꯂꯔꯅꯤ꯫ ꯃꯥ ꯃꯁꯥꯅ ꯍꯥꯏꯔꯦ, ꯀꯩꯅꯣꯁꯦ ꯍꯥꯏꯔꯤꯁꯤ ꯀꯩꯗꯧꯒꯦꯕꯨ, ꯑꯩꯈꯣꯏ ꯉꯁꯥꯏꯒꯤ, ꯑꯩꯈꯣꯏ ꯉꯁꯥꯏ ꯍꯦꯛ ꯅꯩꯅꯔꯤꯕ ꯋꯥꯔꯤꯃꯛꯇꯨ ꯁꯤꯗ ꯑꯗꯨꯝ ꯌꯥꯎꯔꯦ꯫ ꯌꯥꯎꯔꯦ꯫ ꯑꯩꯈꯣꯏꯒꯤ 18 ꯁꯦꯟꯆꯨꯔꯤꯒꯤ, ꯀꯩꯅꯣꯁꯦ, ꯂꯦꯠ 18 ꯁꯦꯟꯆꯨꯔꯤꯗꯤ ꯂꯦꯠ 19 ꯁꯦꯟꯆꯨꯔꯤ ꯑꯃꯗꯤ ꯑꯔꯂꯤ 20 ꯁꯦꯟꯆꯨꯔꯤꯗ꯫ ꯂꯦꯠ 18 ꯁꯦꯟꯆꯨꯔꯤ ꯑꯃꯗꯤ 20 ꯁꯦꯟꯆꯨꯔꯤ ꯍꯧꯔꯛꯄ ꯁꯤꯗꯩꯗꯕ ꯃ꯭ꯌꯥꯟꯃꯥꯔ ꯑꯃꯗꯤ ꯂꯨꯁꯥꯏꯁꯤꯡꯁꯤꯗ ꯑꯩꯈꯣꯏ ꯕꯛ ꯑꯣꯏꯕ ꯃꯌꯥꯝ ꯑꯃ ꯄꯥꯏꯇꯦ ꯃꯌꯥꯝꯁꯦ ꯆꯪꯈ꯭ꯔꯦ꯫ ꯉꯁꯥꯏ ꯑꯩꯅ 1882 ꯍꯥꯏꯅ, 82 ꯍꯥꯏꯅ 3000 ꯂꯩ꯫ ꯑꯗꯨ ꯃꯇꯨꯡꯗ ꯃꯌꯥꯝ ꯑꯃꯁꯨ ꯆꯪꯉꯛꯑꯦꯕ꯫ ꯆꯪꯉꯛꯏꯕ ꯄꯣꯠꯇꯣ ꯃꯥ ꯃꯁꯥꯅ ꯁꯤꯗ ꯑꯗꯨꯝ ꯌꯥꯎꯖꯔꯦ ꯂꯩꯁꯦ꯫ ꯑꯗꯨꯒ ꯑꯗꯨꯅ most of the Zo ethnic tribes of, ꯃꯣꯏ ꯃꯁꯥꯅꯁꯨ ꯁꯤꯗꯁꯨ ꯌꯥꯎꯁꯦ, they were nomadic. They were nomadic in the past. ꯃꯁꯥ ꯍꯥꯏꯁꯦ, most of the Zo ethnic tribes are nomadic. The Paitis, like any one of them, settled, stayed at a particular village aside forever ꯍꯥꯏꯅ꯫ ꯇꯣ ꯅꯣꯃꯦꯗꯤꯛ ꯑꯣꯏꯅ ꯁꯨꯃꯥꯏꯅ ꯃꯁꯥꯅꯁꯨ ꯍꯥꯏꯖꯩꯌꯦꯕ꯫ ꯑꯗꯨ ꯃꯊꯪꯗ H ꯀꯝꯈꯦꯊꯥꯡ ꯍꯥꯏꯁꯦ, ꯗꯣꯛꯇꯔ H ꯀꯝꯈꯦꯊꯥꯡꯁꯦ ꯑꯩꯈꯣꯏꯒꯤ ꯇ꯭ꯔꯥꯏꯕꯦꯜ ꯔꯤꯁꯔꯆ ꯏꯟꯁꯇꯤꯇ꯭ꯌꯨꯠ, TRI, ꯃꯅꯤꯄꯨꯔꯒꯤ ꯀꯨꯏꯅ ꯗꯥꯏꯔꯦꯛꯇꯔ ꯑꯣꯏꯔꯝꯕꯅꯤ꯫ ꯃꯥ ꯃꯁꯥꯅꯁꯨ ꯏꯕ ꯄꯥꯏꯇꯤꯁ ꯍꯥꯏꯕ ꯂꯥꯏꯔꯤꯛꯁꯦ, The Paitis, a Trans-Border Tribe of India and Burma ꯍꯥꯏꯁꯦ ꯁꯤꯗꯁꯨ ꯃꯥꯅ ꯃꯌꯦꯛ ꯁꯦꯡꯅ ꯃꯁꯥꯅ ꯊꯝꯖꯩꯁꯦ, the Paitis who came to Manipur only in the latter part of the 19th and early part of the 20th centuries are too late chronologically to be included in the new Kuki tribe ꯍꯥꯏꯅ ꯃꯥꯅ ꯁꯤꯗꯩꯗ ꯃꯥꯒꯤ ꯂꯥꯛꯄꯒꯤ ꯃꯇꯝꯗꯨꯗꯤ ꯃꯥ ꯐꯖꯅ ꯄꯜꯂꯦꯕ꯫ ꯃꯥ ꯂꯥꯛꯄ ꯄꯜꯂꯦ꯫ ꯀꯌꯥꯝ ꯊꯦꯡꯅ ꯂꯥꯛꯀꯦꯗ ꯃꯣꯏ ꯅ꯭ꯌꯨ ꯀꯨꯀꯤꯐꯥꯎ ꯍꯥꯏꯕ ꯌꯥꯗ꯭ꯔꯦ꯫ ꯌꯥꯗ꯭ꯔꯦ ꯍꯥꯏꯁꯦ, ꯅ꯭ꯌꯨ ꯀꯨꯀꯤ ꯂꯥꯛꯏꯁꯦ꯫ ꯑꯗꯒꯤ ꯑꯃꯨꯛ ꯁꯤ ꯕꯥꯏꯐꯩꯗ, ꯑꯣꯔꯤꯖꯤꯟ ꯑꯣꯐ ꯕꯥꯏꯐꯩ ꯁꯤ ꯃꯇꯥꯡꯗꯁꯨ ꯉꯁꯥꯏꯒꯤ ꯁꯤꯗꯁꯨ ꯍꯥꯏꯔꯦ, ꯕꯥꯏꯐꯩꯁꯤꯒꯤ ꯏꯔꯛꯄꯗ, the Vaiphei are one of the ꯀꯩꯅꯣꯁꯦ, well cultured tribe, ꯑꯗꯨꯒ ꯃꯣꯏ ꯆꯤꯟ ꯍꯤꯜꯁꯇ ꯂꯩꯌꯦꯅ ꯃꯥꯒꯤ ꯁ꯭ꯋꯥꯟꯇꯛ ꯍꯥꯏꯅ ꯃꯣꯏ ꯃꯁꯥꯅ ꯀ꯭ꯂꯦꯝ ꯇꯧꯖꯔꯒ꯫ ꯖꯣꯁꯦꯐ ꯁ꯭ꯋꯥꯟꯇꯛꯅ ꯏꯕ ꯕꯥꯏꯐꯩ ꯍꯥꯏꯕ ꯂꯥꯏꯔꯤꯛꯁꯤꯗꯀꯣ꯫ ꯑꯗꯨꯝ ꯁꯤꯗ ꯃꯣꯏ ꯆꯤꯟ ꯍꯤꯜꯁꯇꯅꯦꯅ ꯄꯟꯖꯔꯦ꯫ ꯑꯗꯒꯤ ꯑꯃꯨꯛ ꯗ ꯊꯥꯗꯧꯁ ꯃꯅꯤꯄꯨꯔ ꯁꯤꯗꯩꯗ ꯏꯔꯤꯁꯤꯁꯨ, ꯑꯁꯤ ꯊꯥꯗꯧꯁꯤ ꯃꯁꯥꯁꯨ ꯃꯣꯏ ꯆꯤꯟ ꯍꯤꯜꯁꯇꯒꯤꯅꯦꯕ ꯂꯥꯛꯏ꯫ ꯑꯩꯈꯣꯏ ꯉꯁꯥꯏ ꯍꯥꯏꯔꯤꯕꯗꯣ꯫ ꯉꯝꯈꯥꯄꯥ ꯍꯥꯎꯀꯤꯞꯅ ꯏꯕ ꯗ ꯊꯥꯗꯧꯁ ꯃꯅꯤꯄꯨꯔ꯫ ꯃꯅꯤꯄꯨꯔ꯫ ꯁꯤꯗꯁꯨ ꯑꯗꯨꯝ ꯂꯩꯖꯔꯦ꯫ ꯑꯗꯨꯒ ꯂꯣꯏꯅ ꯂꯣꯏꯅ ꯉꯁꯥꯏꯒꯤ ꯑꯩꯈꯣꯏꯒꯤ ꯀꯩꯅꯣꯁꯦ, 1955ꯇ ꯑꯩꯈꯣꯏꯒꯤ ꯄꯥꯏꯇꯦ, ꯃꯣꯏꯒꯤ ꯄꯥꯏꯇꯦ ꯀꯥꯎꯟꯁꯤꯜꯅꯅꯦ, ꯄꯥꯏꯇꯦ ꯅꯦꯁꯅꯦꯜ ꯀꯥꯎꯟꯁꯤꯜꯅ ꯃꯦꯃꯣꯔꯦꯟꯗꯝꯁꯦ, ꯃꯦꯃꯣꯔꯦꯟꯗꯝ ꯏ, ꯀꯩꯅꯣꯁꯤꯡꯁꯦ, ꯃꯤꯅꯤꯁꯇ꯭ꯔꯤ ꯑꯣꯐ ꯍꯣꯝ ꯑꯦꯐꯤꯌꯔꯁꯇ, ꯃꯤꯅꯤꯁꯇ꯭ꯔꯤ ꯑꯗꯨꯒꯤ ꯑꯣꯏꯕ ꯃꯦꯃꯣꯔꯦꯟꯗꯝꯁꯤꯗ ꯃꯥꯅ ꯃꯔꯨ ꯑꯣꯏꯕ ꯄꯤꯕ ꯃꯦꯃꯣꯔꯦꯟꯗꯝꯁꯦ ꯑꯩꯈꯣꯏꯒꯤ ꯆꯤꯟ ꯍꯤꯜꯁꯇ ꯂꯩꯔꯤꯕ ꯀꯩꯅꯣꯁꯤꯡꯁꯦ, ꯀꯩꯅꯣ ꯃꯌꯥꯝꯅꯦ, ꯄꯥꯏꯇꯦ, ꯑꯩꯈꯣꯏꯒꯤ ꯆꯤꯟꯁ ꯃꯌꯥꯝꯅꯦ, ꯑꯗꯩ ꯏꯟꯗꯤꯌꯥꯗ ꯂꯩꯔꯤꯕ ꯑꯩꯈꯣꯏꯒꯤ ꯀꯩꯅꯣꯁꯤꯡꯗꯤ ꯀꯨꯀꯤꯁ ꯃꯌꯥꯝꯅꯦ, ꯑꯗꯒꯤ ꯑꯃꯨꯛ ꯂꯨꯁꯥꯏꯁꯇ ꯂꯩꯔꯤꯕ ꯃꯌꯥꯝ ꯄꯨꯂꯞ ꯄꯨꯟꯁꯤꯜꯂꯒꯅꯦ, ꯑꯩꯈꯣꯏꯒꯤ ꯁ꯭ꯇꯦꯠ ꯑꯩꯈꯣꯏ ꯁ꯭ꯇꯦꯠ ꯑꯃ ꯄꯤꯕꯤꯌꯨꯅ ꯍꯥꯏꯕ, ꯀꯟꯇ꯭ꯔꯤ ꯑꯃ, ꯑꯗꯨꯗ ꯃꯇꯦꯡ ꯄꯥꯡꯕꯤꯌꯨ ꯍꯥꯏꯅ, ꯀ꯭ꯔꯤꯌꯦꯠ ꯇꯧꯕꯗ ꯃꯇꯦꯡ ꯄꯥꯡꯕꯤꯌꯨ ꯍꯥꯏꯅ ꯏꯔꯤꯕꯅꯤ ꯃꯇꯝꯗꯨꯒꯤ ꯑꯣꯏꯕ ꯄ꯭ꯔꯁꯤꯗꯦꯟꯗꯨꯕꯨ꯫ ꯑꯗꯨꯗ ꯁꯤꯒꯤ ꯑꯣꯏꯕ, ꯁꯤꯗ ꯁꯤꯒꯤ ꯏꯔꯛꯄ ꯃꯦꯃꯣꯔꯦꯟꯗꯝꯁꯨ ꯃꯌꯦꯛ ꯁꯦꯡꯅ ꯑꯩꯈꯣꯏ ꯄꯥꯏꯇꯦ ꯃꯅꯤꯄꯨꯔꯗ ꯂꯩꯔꯤꯕꯁꯤꯡꯁꯦ, ꯃꯅꯤꯄꯨꯔꯤꯁꯤꯡꯁꯦ ꯑꯩꯈꯣꯏ ꯉꯁꯥꯏꯒꯤ ꯀꯩꯅꯣꯗꯒꯤ ꯕꯔꯃꯥꯗꯒꯤ ꯊꯥꯗꯣꯛꯑꯒ ꯃꯅꯤꯄꯨꯔ ꯁ꯭ꯇꯦꯠ ꯑꯃꯗꯤ ꯃꯤꯖꯣ ꯗꯤꯁꯇ꯭ꯔꯤꯛꯇ ꯂꯥꯛꯄꯅꯦꯅ ꯃꯌꯦꯛ ꯁꯦꯡꯅ ꯑꯗꯨꯝ ꯏꯔꯦꯕ ꯂꯩꯁꯦ꯫ ꯑꯗꯣ ꯍꯧꯖꯤꯛꯄꯨ ꯃꯣꯏ ꯃꯇꯝ ꯑꯃ ꯍꯥꯏ, bulk of their population still lives in Chin Hills and a large number of, ꯀꯣ, and a large number in Mizo districtꯇ ꯂꯩ꯫ ꯑꯗꯨ ꯀꯨꯏꯗ꯭ꯔꯤꯉꯩꯗ ꯑꯩꯈꯣꯏ ꯉꯁꯥꯏꯒꯤ ꯀꯔꯤ, ꯑꯩꯈꯣꯏꯒꯤ ꯃꯅꯤꯄꯨꯔꯒꯤ MP ꯑꯃꯅ ꯒꯧꯖꯒꯪ ꯀꯣ, ꯃꯗꯨ MP ꯑꯃ ꯇꯧꯕ ꯃꯇꯝꯗ ꯃꯣꯏ ꯍꯥꯟꯅ ST list ꯌꯥꯎꯗꯕꯅꯤ꯫ ꯃꯥꯅ ꯑꯩꯈꯣꯏ ꯄꯥꯏꯇꯦꯒꯤ ꯌꯥꯝꯅ ꯀꯟꯅ ꯐꯥꯏꯠ ꯇꯧꯔꯒ ꯑꯩꯈꯣꯏ ꯃꯤꯖꯣꯔꯥꯝꯒꯤ ST ꯂꯤꯁꯇꯗꯤ ꯄꯥꯏꯇꯦꯗꯤ ꯌꯥꯎꯈ꯭ꯔꯦꯕ꯫ ꯑꯗꯨꯃꯥꯏꯅ ꯂꯩꯕ ꯄꯣꯠꯅꯤ꯫ ꯑꯗꯒꯤ ꯑꯃꯨꯛ ꯑꯃꯅ ꯈ꯭ꯋꯥꯏ ꯂꯨꯔꯤꯁꯦ ꯑꯩꯈꯣꯏꯒꯤ 2015ꯗ ꯑꯩꯈꯣꯏꯒꯤ ꯄꯤꯄꯜꯁ ꯕꯤꯜ, ꯑꯩꯈꯣꯏ ꯑꯦꯛ ꯕꯤꯜ, ꯑꯩꯈꯣꯏ ꯑꯦꯛ ꯑꯍꯨꯝ, ꯕꯤꯜ ꯑꯍꯨꯝ ꯄꯥꯁ ꯇꯧꯈꯤꯕꯗꯣ, ꯑꯦꯛ ꯑꯣꯜꯂꯝꯗꯥꯏ ꯃꯇꯝꯗ ꯏꯔꯥꯡ ꯊꯣꯛꯈꯤꯕꯗꯣ, ꯏꯔꯥꯡ ꯊꯣꯛꯈꯤꯕ ꯃꯇꯝꯗ ꯆꯨꯔꯆꯥꯟꯄꯨꯔꯗ ꯌꯥꯝ ꯐꯖꯅ ꯊꯣꯛꯈꯤꯕꯅꯤ꯫ ꯃꯤ ꯁꯤꯕꯅ ꯀꯣ, ꯃꯤ ꯃꯥꯄꯟꯁꯨ ꯁꯤꯈ꯭ꯔꯦ꯫ ꯃꯩ ꯊꯥꯕ ꯈꯣꯠꯄ ꯃꯌꯥꯝ ꯑꯃ ꯑꯩꯈꯣꯏ CM ꯏꯕꯣꯕꯤꯅ ꯑꯩꯈꯣꯏ ꯆꯤꯐ ꯃꯤꯅꯤꯁꯇꯔ ꯑꯣꯏꯕ ꯃꯇꯝꯗ꯫ ꯑꯗꯨ ꯂꯥꯛꯄ ꯃꯇꯝꯗ ꯀꯔꯤꯒꯤ ꯌꯥꯗ꯭ꯔꯤꯅꯣ ꯍꯥꯏꯕ ꯃꯇꯝꯗ ꯃꯈꯣꯏꯒꯤ ꯂꯥꯏꯔꯤꯛ ꯗ ꯏꯟꯗꯤꯖꯤꯅꯁ ꯖꯨꯃꯤ ꯍꯥꯏꯅ ꯉꯥꯏꯇꯦ ꯑꯦꯟ ꯀꯩꯅꯣꯁꯦ, ꯕꯪꯒꯥꯎꯃꯤ ꯍꯥꯏꯕ, ꯕꯪꯒꯥꯎꯃꯤ ꯍꯥꯏꯁꯦ, ꯃꯥ ꯏꯕ ꯂꯥꯏꯔꯤꯛꯁꯤꯗ ꯃꯥ ꯍꯥꯏ, ꯑꯁꯤꯗ ꯃꯥꯒꯤ ꯑꯩꯈꯣꯏꯒꯤ ꯀꯩꯅꯣꯁꯤꯗꯩꯗ BAGRꯁꯦ 1951 ꯃꯅꯤꯄꯨꯔ ꯄꯤꯄꯜꯒꯤꯅ ꯀ꯭ꯋꯥꯂꯤꯐꯥꯏ ꯑꯣꯏꯅꯦꯅ ꯃꯅꯨꯡꯗ ꯁꯦꯛꯁꯟ ꯑꯃꯗ ꯌꯥꯎꯔꯤꯑꯕ ꯀꯩꯅꯣꯁꯤꯗꯩꯗ, ꯉꯁꯥꯏꯒꯤ ꯕꯤꯜ ꯑꯃ ꯄꯥꯁ ꯇꯧꯈꯤꯕ, Protection of Manipur People Bill 2015ꯗ ꯃꯥꯒꯤ ꯁꯦꯛꯁꯟ 2Bꯗ BAGRꯁꯦ 1951 as BAGR to qualify the Manipur people꯫ ꯃꯁꯤ BAGRꯁꯦ 1951 ꯍꯦꯛ ꯑꯣꯏꯕ ꯃꯇꯝꯗꯗꯤ ꯑꯩꯈꯣꯏꯗ ꯑꯥꯗ ꯂꯩꯔꯤꯕ ꯑꯩꯈꯣꯏꯒꯤ ꯃꯈꯣꯏ ꯆꯤꯟ ꯀꯨꯀꯤ ꯖꯣꯁꯦ 80%ꯗꯤ will not be Manipur people, Manipur people ꯑꯣꯏꯔꯔꯣꯏꯌꯦ꯫ ꯍꯥꯏꯗꯤ ꯁꯤ ꯂꯣꯏ ꯑꯥꯎꯠ ꯑꯣꯏꯔꯅꯦꯕ꯫ ꯑꯗꯨ ꯑꯥꯎꯠ 1951 BAGR ꯑꯣꯏꯔꯒ ꯂꯣꯏ ꯑꯥꯎꯠ ꯑꯣꯏꯅꯤ ꯍꯥꯏꯗꯤ ꯃꯅꯤꯄꯨꯔ ꯁꯤꯒꯤ ꯀꯩꯅꯣꯁꯦ, ꯀꯩꯅꯣꯗꯗꯤ ꯁꯤ ꯃꯇꯨꯡꯗ ꯆꯪꯉꯛꯄꯅꯤ ꯉꯥꯛꯇꯅ ꯅꯠꯇ꯭ꯔꯣ? 1951꯫ ꯌꯦꯁ, ꯑꯗꯨꯒꯤ ꯑꯥꯔꯒꯨꯃꯦꯟꯁꯨ ꯂꯩꯔꯦ ꯑꯣꯖꯥ꯫ 1951ꯁꯤꯅ ꯀꯔꯤꯒꯨꯝꯕ ꯕꯦꯖ ꯌꯔ ꯑꯣꯏꯇꯥꯔꯒꯗꯤ, 80%ꯁꯤ, 80% of the Kuki-Zo communityꯒꯤ ꯃꯤꯑꯣꯏꯁꯤꯡꯁꯤ Manipur people ꯑꯣꯏꯔꯔꯣꯏ, according to this base year ꯍꯥꯏꯕꯅꯤꯗꯤ ꯁꯤ ꯕꯤꯜꯁꯤꯒꯤ ꯃꯇꯨꯡ ꯏꯟꯅ꯫ ꯑꯗꯨꯕꯨ ꯃꯈꯣꯏꯒꯤ ꯑꯥꯔꯒꯨꯃꯦꯟꯁꯤ, ꯑꯣꯖꯥꯅ ꯍꯧꯖꯤꯛ ꯍꯥꯏꯕꯤꯔꯤꯕ ꯑꯥꯔꯒꯨꯃꯦꯟꯁꯤꯅ, ꯃꯈꯣꯏꯁꯦ 1951ꯗꯒꯤ ꯆꯪꯉꯛꯄ ꯑꯣꯏꯕꯅ ꯃꯔꯝ ꯑꯣꯏꯔꯒ 80%ꯁꯤ ꯂꯝꯗꯝꯁꯤꯒꯤ ꯃꯤ ꯅꯠꯇ꯭ꯔꯦꯅ ꯍꯥꯏꯕꯗꯤ ꯌꯥꯝ, 1951 ꯑꯗꯨ ꯌꯥꯝ ꯊꯤꯅ ꯆꯪꯁꯤꯜꯂꯛꯈ꯭ꯔꯦꯕ, ꯆꯪꯁꯤꯜꯂꯛꯈ꯭ꯔꯦ꯫ ꯑꯗꯨꯕꯨ ꯑꯇꯣꯞꯄ ꯅꯦꯔꯦꯇꯤꯞ ꯑꯃ, ꯑꯥꯔꯒꯨꯃꯦꯟ ꯑꯃ ꯍꯥꯏꯔꯤꯁꯤꯅ, 1951ꯒꯤ ꯃꯇꯝ ꯑꯗꯨꯗꯗꯤ ꯃꯤꯌꯥꯝꯁꯤꯒꯤ ꯗꯣꯀꯨꯃꯦꯟꯇꯦꯁꯟ ꯍꯥꯏꯇꯥꯔꯦ, ꯗꯣꯀꯨꯃꯦꯟꯇꯦꯁꯟꯗ ꯆꯦ ꯆꯥꯡꯗ ꯑꯦꯟꯇ꯭ꯔꯤ ꯂꯩꯕ, ꯃꯁꯥꯒꯤ ꯄꯇꯥ ꯄꯥꯏꯕ ꯈꯣꯠꯄ, ꯍꯥꯏꯗꯤ ꯗꯣꯀꯨꯃꯦꯟꯠꯁꯤ ꯌꯥꯝꯅ ꯂꯩꯇꯕ ꯃꯇꯝꯅꯤ꯫ ꯍꯣꯏ, ꯍꯣꯏ, ꯍꯣꯏ꯫ ꯑꯗꯨꯅ ꯃꯔꯝ ꯑꯣꯏꯔꯒ 80% ꯑꯣꯐ the ꯄꯣꯄꯨꯂꯦꯁꯟꯁꯤ ꯃꯅꯤꯄꯨꯔ people ꯑꯣꯏꯕ ꯉꯝꯃꯔꯣꯏ ꯍꯥꯏꯕꯒꯤ ꯑꯗꯨꯃꯥꯏꯅ ꯋꯥꯐꯝ ꯑꯃꯗꯤ ꯇꯥꯈꯤ ꯍꯥꯏꯕ꯫ ꯑꯣ, ꯃꯗꯨꯁꯨ ꯑꯗꯨꯝ, ꯑꯦꯅꯤꯋꯦ, ꯑꯃꯕꯨ ꯑꯣꯏ, ꯑꯃꯕꯨ ꯑꯣꯏꯔꯦ, ꯍꯧꯖꯤꯛ ꯍꯥꯏꯕ ꯄꯣꯠꯁꯤꯗꯤ ꯏꯁ ꯑꯦ ꯄꯣꯁꯤꯕꯤꯂꯤꯇꯤ꯫ Right. ꯑꯗꯨꯗ ꯕꯦꯖ ꯌꯔꯁꯤ 1951ꯗ ꯈꯪꯒꯤ ꯀꯤꯔꯤꯁꯦ꯫ ꯀꯤꯔꯤꯁꯤ ꯄꯣꯠ ꯑꯃ, ꯀꯔꯤꯒꯤꯅꯣ? ꯀꯤꯔꯤꯁꯤ ꯀꯔꯤꯒꯤꯅꯣ ꯍꯥꯏꯕ ꯃꯇꯝꯗ, Right. ꯑꯗꯨꯒꯤ ꯄꯣꯠ ꯑꯃꯁꯨ ꯂꯩꯌꯦꯕ꯫ ꯑꯗꯨꯅ ꯁꯨꯃꯥꯏꯅ ꯁꯤ ꯀꯩꯅꯣꯁꯦ ꯑꯗꯨꯃꯥꯏꯅ ꯑꯩ ꯁꯨꯃꯥꯏꯅ ꯊꯝꯖꯒꯦ꯫ ꯑꯣꯀꯦ꯫ ꯑꯩꯁꯦ꯫ ꯑꯣꯀꯦ꯫ ꯑꯗꯨ ꯍꯧꯖꯤꯛꯀꯤ ꯑꯁꯤꯒꯤ ꯃꯇꯨꯡ ꯑꯗꯨꯅ ꯃꯈꯣꯏꯁꯤꯡꯁꯦ ꯑꯃꯕꯨ ꯑꯣꯏ, ꯑꯃꯕꯨ ꯑꯣꯏꯔꯦ, ꯃꯈꯣꯏꯁꯤꯡꯁꯦ they are not indigenous. Yes. ꯃꯈꯣꯏ ꯏꯟꯗꯤꯖꯤꯅꯁ ꯑꯣꯏꯗꯦ꯫ ꯃꯈꯣꯏ they have, ꯃꯣꯏ ꯑꯣꯔꯤꯖꯤꯟ ꯊꯤꯕ ꯃꯇꯝꯗꯗꯤ ꯑꯩꯈꯣꯏꯒꯤ ꯀꯩꯅꯣꯒꯤ ꯃꯄꯥꯟꯅꯦꯕ꯫ ꯃꯄꯥꯟꯅꯦ ꯍꯥꯏꯕꯒꯤ ꯋꯥꯐꯝꯗ ꯑꯗꯨꯃꯥꯏꯅ ꯊꯝꯖꯒꯦ꯫ ꯌꯦꯁ꯫ ꯑꯗꯨꯅ ꯍꯧꯖꯤꯛꯀꯤ ꯇꯥꯡ 13, ꯖꯨꯟꯒꯤ ꯇꯥꯡ 13ꯗ ꯑꯣꯖꯥꯍꯣꯏꯒꯤ ꯃꯥꯏꯀꯩꯗꯒꯤ, ꯃꯩꯇꯩ ꯇ꯭ꯔꯥꯏꯕ ꯌꯨꯅꯤꯌꯟꯒꯤ ꯃꯥꯏꯀꯩꯗꯒꯤ ꯊꯥꯈꯤꯕ ꯉꯁꯥꯏꯒꯤ ꯃꯦꯃꯣꯔꯦꯟꯗꯝꯁꯤꯗ ꯄꯣꯏꯟꯠ ꯅꯝꯕꯔ 9ꯁꯤ ꯌꯧꯔꯛꯄ ꯃꯇꯝꯗꯗꯤ ꯄꯣꯏꯟꯠ 8 ꯐꯥꯎꯗ ꯑꯣꯖꯥ ꯉꯁꯥꯏꯅ ꯃꯣꯏ ꯐꯣꯔꯦꯟ ꯑꯣꯔꯤꯖꯤꯟꯅꯤ, ꯀꯃꯥꯏꯅ ꯃꯅꯤꯄꯨꯔꯗ ꯂꯥꯛꯆꯈꯤ ꯍꯥꯏꯕꯒꯤ ꯔꯦꯀꯣꯔꯠ ꯃꯌꯥꯝ ꯎꯠꯄꯤꯔ ꯃꯇꯨꯡꯗ ꯃꯣꯏ ꯃꯁꯥꯅꯁꯨ ꯃꯣꯏꯁꯦ ꯍꯣꯡꯉ ꯂꯥꯛꯈꯤ ꯍꯥꯏꯕꯁꯨ ꯎꯠꯄꯤꯔꯦ꯫ ꯑꯗꯨꯒ ꯃꯈꯣꯏ 80% of the population will be non Manipur if 1951 is the base year ꯍꯥꯏꯕꯒꯤ ꯋꯥꯐꯝ ꯐꯥꯎ ꯃꯁꯥꯅ ꯐꯣꯡꯗꯣꯛꯈꯤꯕ ꯂꯩꯔꯦ ꯍꯥꯏꯅ ꯑꯣꯖꯥꯅ ꯊꯝꯕꯤꯔꯦ꯫ ꯑꯗꯨꯅ ꯃꯈꯣꯏꯁꯤ ꯂꯝꯗꯝꯁꯤꯒꯤ ꯃꯤ ꯅꯠꯇꯦ, ꯍꯥꯏꯗꯤ ꯏꯟꯗꯤꯖꯤꯅꯁ ꯃꯤ ꯅꯠꯇꯦ ꯍꯥꯏꯕꯁꯤꯃꯗꯤ ꯑꯦꯁꯇꯥꯕ꯭ꯂꯤꯁ ꯇꯧꯔꯦ ꯍꯥꯏꯗꯅ꯫ ꯑꯗꯨ ꯄꯣꯏꯟꯠ 9 ꯁꯨꯕꯁꯤꯗ ꯂꯥꯛꯄ ꯃꯇꯝꯁꯤꯗ Chin Kuki-Zo tribe should be deleted from the ST list. ꯃꯅꯤꯄꯨꯔꯒꯤ ST ꯂꯤꯁ ꯍꯧꯖꯤꯛ ꯂꯤꯁꯇ 34 ꯂꯩ꯫ 34ꯁꯤꯗꯒꯤ ꯆꯤꯟ ꯀꯨꯀꯤ-ꯖꯣ ꯇ꯭ꯔꯥꯏꯕꯁꯤꯡꯁꯤ ꯂꯧꯊꯣꯛꯈꯤꯒꯗꯕꯅꯤ ꯍꯥꯏꯕꯒꯤ ꯋꯥꯐꯝꯁꯤ ꯄꯣꯏꯟꯠ ꯅꯝꯕꯔ 9ꯁꯤꯗ ꯌꯥꯎꯕ ꯍꯧꯔꯦ ꯍꯥꯏꯇꯥꯔꯦ꯫ ꯑꯗꯣ ꯁꯤ ꯃꯇꯥꯡꯗ ꯑꯩꯈꯣꯏ ꯉꯁꯥꯏꯒꯤ ꯀꯩꯅꯣꯅ, 19 ꯀꯩꯅꯣꯗ, 2023ꯒꯤꯗ, 23ꯒꯤ ꯃꯇꯝꯗ ꯑꯩꯈꯣꯏꯅ ꯃꯣꯏꯒꯤ ꯑꯣꯏꯕ ꯁꯤꯒꯤ ꯅꯣꯃꯦꯗꯤꯛ ꯑꯣꯏꯕ ꯁꯤꯒꯤ ꯑꯩꯈꯣꯏ ꯁꯤꯅꯦꯔꯤꯑꯣꯁꯤꯗꯤ ꯐꯖꯅ ꯁꯤ ꯏꯟꯐꯣꯔꯃꯦꯁꯟꯁꯤꯗꯤ ꯀꯂꯦꯛ ꯇꯧꯔꯒ, ꯃꯇꯝꯗꯨꯐꯥꯎꯗ ꯀꯂꯦꯛ ꯇꯧꯔꯒ ꯑꯩꯈꯣꯏꯒꯤ ꯀꯩꯅꯣ ꯑꯣꯏꯕ ꯑꯩꯈꯣꯏꯒꯤ ꯃꯍꯦꯁꯣꯔ ꯊꯧꯅꯥꯎꯖꯝꯁꯦ, ꯁꯤꯅ ꯃꯦꯃꯣꯔꯦꯟꯗꯝ ꯑꯃ ꯁꯕꯃꯤꯠ ꯇꯧꯋꯦꯕ꯫ ꯁꯕꯃꯤꯠ ꯇꯧꯈꯤꯗ ꯃꯤꯅꯤꯁꯇ꯭ꯔꯤ ꯑꯣꯐ ꯇ꯭ꯔꯥꯏꯕꯦꯜ ꯑꯦꯐꯤꯌꯔꯁꯇ ꯊꯥꯈꯤꯕꯁꯦ꯫ ꯃꯥ ꯃꯁꯥꯅ ꯑꯥꯗ ꯀꯟꯇꯦꯛ ꯇꯧꯔꯦ, ꯃꯥ ꯃꯁꯥ ꯀꯨꯏꯅ ꯐꯝꯃꯤꯟꯅ ꯈꯣꯠꯃꯤꯟꯅꯗꯅ ꯂꯣꯏꯅ ꯇꯧꯔꯦ꯫ ꯇꯧꯔꯒ ꯅꯣꯃꯦꯗꯤꯛ ꯑꯣꯏꯕ ꯄꯣꯠ ꯑꯃ ꯃꯣꯏꯅ ꯀꯦꯇꯦꯒꯣꯔꯤꯀꯦꯜ ꯑꯣꯏꯅ ꯍꯥꯏꯔꯤꯁꯦ, ꯃꯥꯏ ꯃꯤꯅꯤꯁꯇꯔ ꯁꯦꯀ꯭ꯔꯦꯇꯔꯤ ꯃꯌꯥꯝ ꯀꯧꯁꯤꯜꯂꯒ ꯅꯣꯃꯦꯗꯤꯛ ꯑꯣꯏꯕ ꯄꯣꯠ ꯑꯃ ꯑꯣꯏꯔꯒꯗꯤ ꯑꯩꯈꯣꯏꯗꯤ ꯁꯨꯈꯪ ꯈꯪꯗꯦꯅ꯫ ꯃꯈꯣꯏꯗꯤ they are, ꯑꯩꯈꯣꯏ ꯏꯟꯗꯤꯖꯤꯅꯁ ꯑꯣꯏꯔꯕꯣꯏ ꯈꯜꯂꯤ꯫ ꯅꯣꯃꯦꯗꯤꯛ ꯑꯣꯏꯅ ꯑꯣꯏꯔꯒꯗꯤ ꯃꯈꯣꯏꯁꯤꯡꯁꯤ ꯂꯧꯊꯣꯛꯈꯤꯗꯕꯅꯤ꯫ ꯌꯥꯗꯦ꯫ They are not allowed. Allowed ꯑꯣꯏꯗꯦ꯫ ꯑꯗꯨꯅ ꯑꯗꯨꯒꯤ ꯃꯇꯨꯡ ꯏꯟꯅ ꯑꯁꯤꯗꯤ ꯀꯩ ꯂꯩꯒꯦꯕꯨ ꯉꯁꯥꯏ ꯀꯩꯅꯣꯁꯦ, ꯅꯣꯃꯦꯗꯤꯛ ꯑꯣꯏꯕꯁꯤꯗꯤ ꯑꯩꯈꯣꯏꯒꯤ ꯀꯩꯅꯣꯁꯦ, ꯁꯦꯗꯨꯜ ꯇ꯭ꯔꯥꯏꯕ ꯑꯁꯤꯗꯗꯤ ꯏꯟꯗꯤꯌꯥꯒꯤ ꯁꯤꯇꯤꯖꯟ ꯇꯁꯦꯡꯅ ꯑꯣꯏꯔꯕ, ꯃꯣꯏ ꯏꯟꯗꯤꯖꯤꯅꯁ ꯑꯣꯏꯔꯕ, ꯑꯩꯈꯣꯏꯒꯤ ꯑꯣꯏꯕ ꯃꯣꯏꯒꯤ ꯂꯩꯕ, ꯃꯣꯏ ꯂꯩꯕ ꯑꯩꯈꯣꯏꯒꯤ ꯅꯤꯌꯣꯝꯁꯤꯡ ꯅꯠꯇ꯭ꯔꯒ ꯑꯩꯈꯣꯏ ꯁ꯭ꯇꯦꯟꯗꯤꯡ ꯂꯣꯁ ꯍꯥꯏꯇꯥꯔꯦ, ꯃꯗꯨ ꯑꯣꯏꯒꯗꯕꯅꯤ꯫ ꯑꯗꯨ ꯑꯣꯏꯕ ꯃꯇꯨꯡ ꯏꯟꯅ ꯉꯁꯥꯏꯒꯤ ꯃꯥꯅ ꯍꯥꯏꯔꯤꯕ ꯀꯩꯅꯣ ꯔꯤꯄ꯭ꯔꯖꯦꯟꯇꯦꯁꯟꯗꯨꯒꯤ ꯅꯠꯇ꯭ꯔꯒ ꯃꯦꯃꯣꯔꯦꯟꯗꯝꯗꯨꯒꯤ ꯄꯥꯎꯈꯨꯝ ꯑꯣꯏꯅꯅꯦ, ꯑꯩꯈꯣꯏꯒꯤ 26/12/2023ꯗ ꯑꯩꯈꯣꯏꯒꯤ ꯅꯣꯃꯦꯗꯤꯛ ꯑꯣꯏꯕ ꯆꯤꯟ ꯀꯨꯀꯤ ꯇ꯭ꯔꯥꯏꯕꯁ ꯃꯅꯤꯄꯨꯔꯒꯤ ꯂꯩꯕꯁꯤꯡꯁꯦ ꯃꯅꯤꯄꯨꯔꯒꯤ ST ꯂꯤꯁꯇꯒꯤ ꯂꯧꯊꯣꯛꯄꯒꯤ ꯑꯣꯏꯕꯒꯤ ꯄ꯭ꯔꯣꯁꯦꯁ ꯑꯃ ꯃꯗꯨ ꯑꯩꯈꯣꯏ ꯁ꯭ꯇꯦꯠ ꯒꯣꯔꯃꯦꯟ, ꯃꯅꯤꯄꯨꯔ ꯒꯣꯔꯃꯦꯟꯅ ꯃꯗꯨ ꯑꯣꯏꯕ ꯄꯣꯠꯇꯣ ꯔꯤꯀꯃꯦꯟꯗꯦꯁꯟ ꯊꯥꯔꯛꯑꯣꯅ ꯍꯥꯏꯔꯛꯈꯤꯕ꯫ ꯔꯤꯀꯃꯦꯟꯗꯦꯁꯟ ꯊꯥꯔꯛꯑꯣꯅ 26 ꯗꯤꯁꯦꯝꯕꯔ 2023, ꯏꯔꯥꯡ ꯃꯅꯨꯡꯗ ꯍꯥꯏꯇꯥꯔꯦ꯫ ꯏꯔꯥꯡ ꯃꯅꯨꯡꯗ꯫ ꯑꯗꯨꯅ ꯃꯁꯤꯒꯨꯝꯕ ꯄꯣꯠ ꯑꯃ ꯁꯨꯃꯥꯏꯅ ꯂꯩꯈꯤꯕꯅꯦꯕ꯫ ꯑꯗꯨ ꯂꯩꯕ ꯃꯇꯝꯗ ꯉꯁꯥꯏꯒꯤ ꯀꯩꯅꯣꯁꯦ, ꯅꯣꯃꯦꯗꯤꯛ ꯑꯣꯏꯔ ꯇꯥꯔꯗꯤ ꯌꯥꯗꯦꯕ꯫ ꯑꯩꯈꯣꯏ ꯍꯥꯟꯅꯒꯤ ꯄꯣꯠ ꯅꯣꯃꯦꯗꯤꯛ ꯀꯩꯅꯣ ꯁꯨꯃꯥꯏꯅ ꯂꯣꯏ ꯂꯩ ꯇꯥꯔꯗꯤ ꯁꯤ ꯑꯣꯏꯕ ꯄꯣꯠ ꯌꯥꯗꯕꯒꯤ ꯄꯣꯠ ꯑꯃ ꯂꯩꯔꯦꯕ꯫ ꯑꯗꯨ ꯂꯥꯛꯇ ꯇꯥꯔꯗꯤ ꯃꯈꯣꯏꯁꯤꯡꯁꯦ ꯑꯩꯈꯣꯏꯗ ꯂꯩꯕ ꯀꯩꯅꯣ ꯀ꯭ꯔꯥꯏꯇꯦꯔꯤꯌꯥ, ꯃꯅꯤꯄꯨꯔꯗ ꯂꯩꯕ ꯑꯩꯈꯣꯏꯒꯤ ꯀꯩꯅꯣꯁꯦ, ꯕꯦꯖ ꯏꯌꯔꯁꯤ ꯑꯩꯈꯣꯏ ꯀꯩꯅꯣꯅꯦꯅ, 1961ꯅꯦ, 61ꯅꯦꯅ ꯑꯩꯈꯣꯏ ꯒꯣꯔꯃꯦꯟ ꯅꯣꯇꯤꯐꯤꯀꯦꯁꯟ ꯇꯧ ꯂꯩꯔꯦ꯫ ILPꯒꯤ ꯃꯇꯥꯡꯗ ꯒꯥꯏꯗꯂꯥꯏꯟ ꯑꯅꯧꯕ ꯊꯣꯛꯄꯗꯣ꯫ ꯑꯅꯧꯕ ꯊꯣꯛꯄꯗꯨꯗ ꯑꯗꯨꯒꯤ ꯑꯣꯏꯕ ꯄꯣꯠ ꯑꯃ ꯂꯩꯔꯦ꯫ ꯂꯩ ꯇꯥꯔꯗꯤ ꯑꯩꯈꯣꯏꯒꯤ 1961ꯁꯤꯅ ꯀꯠ ꯑꯣꯐ ꯏꯌꯔ ꯑꯣꯏꯔꯒ ꯁꯤꯒꯤ ꯀꯩꯅꯣꯗ ꯃꯇꯨꯡꯗ ꯆꯪꯉꯛꯏꯕꯁꯤꯡꯗꯨꯗꯤ ꯃꯈꯣꯏꯒꯤ ꯑꯣꯏꯕ ꯁꯤꯒꯤ ꯀꯩꯅꯣ, ꯃꯣꯏ ꯀꯩꯅꯣꯁꯦ, ꯇꯣꯈꯥꯏꯕ ꯄꯣꯠ ꯑꯃ, ꯇꯥꯟꯊꯣꯛꯈꯤꯗꯧꯕ ꯄꯣꯠ ꯑꯃ ꯂꯩꯔꯦꯗꯅ꯫ ꯑꯗꯨ ꯏꯚꯟ ꯑꯗꯨꯒꯤ ꯃꯃꯥꯡꯗ ꯆꯪꯈꯤꯕꯁꯤꯡꯁꯦ, ꯆꯪꯈꯤꯕ ꯃꯌꯥꯝ ꯑꯩꯈꯣꯏꯅ ꯍꯧꯖꯤꯛ ꯍꯧꯖꯤꯛ ꯑꯩꯈꯣꯏꯒꯤ ꯁꯦꯗꯨꯜ ꯇ꯭ꯔꯥꯏꯕꯇ ꯅꯣꯃꯤꯅꯦꯠ ꯑꯣꯏꯔꯒ ꯄꯤꯔꯤꯕ ꯃꯌꯥꯝꯁꯦ, ꯑꯩꯈꯣꯏꯒꯤ ꯆꯤꯟ ꯀꯨꯀꯤ ꯖꯣꯁ ꯍꯥꯏꯅ ꯂꯩꯔꯤꯕ ꯃꯌꯥꯝꯁꯦ ꯂꯣꯏꯅꯃꯛꯁꯦ ꯑꯩꯈꯣꯏ ꯅꯣꯃꯦꯗꯤꯛ ꯑꯣꯏꯅ ꯂꯣꯏ ꯍꯧꯔꯛꯄ ꯉꯥꯛꯇꯅꯦꯕ꯫ ꯅꯣꯃꯦꯗꯤꯛ ꯑꯣꯏꯅ ꯂꯣꯏ ꯍꯧꯔꯛ ꯇꯥꯔꯗꯤ ꯑꯩꯈꯣꯏꯒꯤ ꯑꯣꯏꯕ ꯄꯣꯠꯁꯤ ꯀꯩꯅꯣꯅ, ꯉꯁꯥꯏꯒꯤ ꯀꯩꯅꯣꯗ, STꯁꯦ, ꯁꯤꯗꯒꯤ ꯂꯧꯊꯣꯛꯀꯗꯕꯅꯤ꯫ ST ꯂꯤꯁꯇꯒꯤ ꯂꯧꯊꯣꯛꯀꯗꯕꯅꯦꯕ꯫ ꯑꯗꯣ ꯑꯗꯨꯗꯤ ST list ꯂꯧꯊꯣꯛꯀꯗꯕ, ꯃꯣꯏ ꯀꯩꯅꯣꯁꯦ, 1961ꯒꯤ BHRꯒꯤ ꯃꯃꯥꯡꯗ ꯆꯪꯍꯧꯕꯁꯤꯡꯗꯨ ꯀꯩꯗꯧꯒꯦ, ꯃꯈꯣꯏꯁꯤꯡ ꯂꯩꯇꯥꯔꯁꯨ ꯏꯟꯗꯤꯌꯥ ꯑꯩꯈꯣꯏ ꯁꯤꯗ ꯁꯤꯇꯤꯖꯟ ꯑꯣꯏꯅ, ꯖꯦꯅꯔꯦꯜ ꯀꯦꯇꯦꯒꯣꯔꯤ ꯑꯣꯏꯅ ꯂꯩꯒꯗꯕꯅꯦꯕ, ꯑꯟꯔꯤꯖꯔꯚ꯫ ꯑꯩꯈꯣꯏ ꯂꯥꯏꯛ ꯑꯩꯈꯣꯏ ꯃꯩꯇꯩꯗꯧꯅ ꯂꯩꯔꯤꯕꯗꯣ꯫ ꯑꯗꯨꯕꯨ ꯁꯨꯃꯥꯏꯅ ꯂꯩꯒꯗꯕꯅꯦ꯫ ꯑꯗꯨ ꯑꯥꯗ ꯂꯩꯕ ꯑꯩꯈꯣꯏ ꯃꯌꯥꯡꯁꯤꯡ, ꯑꯇꯩ ꯑꯇꯩ ꯃꯄꯥꯟꯗ ꯂꯩꯔꯤꯕ ꯃꯤꯁꯤꯡꯁꯦ ꯃꯣꯏ ꯂꯣꯏ ꯃꯥꯏꯒ꯭ꯔꯦꯟ ꯉꯥꯛ, ꯃꯄꯥꯟꯗ ꯆꯪꯉꯛꯄ ꯉꯥꯛꯇꯅꯤ꯫ ꯏꯟꯗꯤꯌꯥꯗ ꯆꯪꯉꯛꯄ ꯑꯗꯨꯕꯨ ꯁꯤꯒꯤ ꯆꯤꯟ ꯀꯨꯀꯤ ꯖꯣ ꯇ꯭ꯔꯥꯏꯕꯁꯤꯡꯁꯤ ST ꯂꯤꯁꯇꯒꯤ ꯂꯧꯊꯣꯛꯀꯗꯕꯅꯤ ꯍꯥꯏꯕꯒꯤ ꯑꯣꯖꯥꯅ ꯅꯣꯃꯦꯗꯤꯛ ꯅꯦꯆꯔ ꯂꯩꯇꯥꯔꯒ ꯂꯧꯊꯣꯛꯀꯗꯕꯅꯤ꯫ ꯑꯗꯨ ꯉꯁꯥꯏꯒꯤ ꯆꯦ ꯊꯥꯔꯛꯈꯤꯕ ꯔꯤꯀꯃꯦꯟꯗꯦꯁꯟ ꯊꯥꯔꯛꯑꯣꯅ ꯃꯤꯅꯤꯁꯇꯔ ꯑꯣꯐ ꯇ꯭ꯔꯥꯏꯕꯦꯜ ꯑꯐꯦꯌꯔꯁꯅ ꯃꯅꯤꯄꯨꯔ ꯒꯚꯔꯟꯃꯦꯟꯠꯇ ꯗꯤꯁꯦꯝꯕꯔ ꯇꯥꯡ 26ꯇ ꯊꯥꯔꯛꯈꯤꯕ 2023ꯒꯤ ꯋꯥꯐꯝꯁꯨ ꯂꯩꯔꯦ꯫ ꯑꯗꯨꯕꯨ ꯂꯩꯔꯤꯕ ꯋꯥꯐꯝꯗꯤ ꯑꯣꯖꯥ ꯁꯤꯗꯩꯗ ꯄꯜꯂꯛꯏꯁꯤ ꯈꯤꯇꯪ ꯀꯣꯟꯇ꯭ꯔꯥꯗꯤꯛꯇꯔꯤ ꯑꯣꯏꯕ ꯍꯥꯏꯒꯗ꯭ꯔꯥ? ꯑꯣꯖꯥꯅ ꯏꯔꯛꯄ ꯃꯇꯝꯁꯤꯗ, "All members of Kuki-Zo tribes may be taken as citizens of India under the general cadre or unreserved subject" ꯍꯥꯏꯅ ꯃꯣꯏꯁꯦ ꯖꯦꯅꯔꯦꯜ ꯑꯣꯏꯅ ꯂꯩꯍꯟꯒꯗꯕꯅꯤ, ꯁꯤꯇꯤꯖꯟ ꯑꯣꯐ ꯏꯟꯗꯤꯌꯥꯅ ꯁꯤꯗꯤ ꯄꯜꯂꯦ꯫ ꯁꯤꯗ 1961ꯗꯣ, 1961ꯒꯤ ꯃꯇꯨꯡ ꯏꯟꯅ꯫ 1961 ꯀꯠ ꯑꯣꯐ ꯑꯣꯏꯔꯦꯗꯅ꯫ ꯀꯠ ꯑꯣꯐ ꯑꯣꯏꯇꯥꯔꯗꯤ, 1961 ꯀꯠ ꯑꯣꯐ ꯑꯣꯏꯇꯥꯔꯗꯤ ꯑꯗꯨꯒꯤ ꯃꯃꯥꯡꯗ ꯂꯩꯕꯁꯤꯡꯗꯤ ꯑꯩꯈꯣꯏ ꯁꯤꯇꯤꯖꯟ ꯑꯣꯐ ꯏꯟꯗꯤꯌꯥ ꯑꯣꯏꯅ ꯂꯩꯔꯅꯤ꯫ ꯁꯤꯇꯤꯖꯟ ꯏꯟꯗꯤꯌꯥ ꯂꯩ꯫ ꯑꯗꯨꯒꯤ ꯃꯇꯨꯡꯗ ꯂꯩꯕꯁꯤꯡꯗꯤ ꯃꯈꯣꯏꯁꯤꯡꯁꯤꯗꯤ ꯁꯝ ꯁꯣꯔꯠ ꯑꯣꯐ ꯔꯤꯐ꯭ꯌꯨꯖꯤ ꯇꯥꯔꯦꯗꯅ꯫ ꯔꯤꯐ꯭ꯌꯨꯖꯤꯅ ꯃꯣꯏ ꯁ꯭ꯇꯦꯇꯁꯇꯤ ꯒꯣꯔꯃꯦꯟ ꯏꯟꯗꯤꯌꯥꯅ ꯗꯤꯁꯥꯏꯠ ꯇꯧ ꯇꯥꯔꯦꯗꯅ꯫ ꯃꯣꯏꯁꯤꯡ ꯇꯥꯟꯊꯣꯛꯈꯤꯗ꯭ꯔꯥ ꯅꯠꯇ꯭ꯔ ꯀꯃꯥꯏꯅ ꯇꯧꯗꯒꯦ? ꯃꯈꯣꯏ ꯍꯥꯏꯕꯗꯨꯗꯤ ꯑꯩꯈꯣꯏ ꯏꯟꯗꯤꯌꯥꯒꯤ ꯂꯩꯖꯔꯤꯕ ꯇꯣꯉꯥꯟ ꯇꯣꯉꯥꯟꯕ ꯇꯣꯈꯥꯏꯕ ꯃꯣꯏ ꯂꯣ ꯃꯦꯀꯥꯅꯤꯖꯝ, ꯂꯣ ꯃꯌꯥꯝꯁꯤꯅ ꯇꯧꯕꯤꯔꯣ꯫ ꯂꯣ ꯃꯌꯥꯝꯁꯤꯅ ꯇꯧꯕꯤꯈ꯭ꯔꯣ ꯁꯤꯅꯦꯕ꯫ ꯑꯗꯨ ꯂꯣꯁꯦ ꯃꯌꯥꯝꯁꯤꯗ ꯃꯈꯣꯏꯗ ꯇꯥꯟꯊꯣꯛꯀꯦꯅ ꯈꯟ ꯇꯥꯔꯁꯨ, ꯁꯨꯃꯥꯏꯅ ꯃꯣꯏꯗꯤ ꯀꯩꯅꯣꯅꯤꯅ ꯆꯪꯉꯛꯄꯅꯤꯅ, ꯍꯥꯏꯕꯗꯤ ꯄꯣꯠ ꯑꯃ ꯑꯦꯁꯇꯥꯕ꯭ꯂꯤꯁ ꯇꯧꯔ ꯇꯥꯔꯗꯤ, ꯑꯩꯈꯣꯏ ꯁꯤꯗꯩꯗ ꯑꯩꯈꯣꯏꯅ ꯄꯟꯖꯔꯦ, ꯑꯩꯈꯣꯏ the Passport Entry into India Act 1920, the Foreigner Act 1946, ꯑꯗꯩ the Registration of Foreigner Act 1939ꯅ ꯁꯤꯅ ꯍꯦꯟꯗꯜ ꯇꯧꯅꯤꯅ ꯃꯤꯅꯤꯁꯇ꯭ꯔꯤ ꯑꯣꯐ, ꯀꯩꯅꯣꯗ, ꯃꯤꯅꯤꯁꯇ꯭ꯔꯤ ꯑꯣꯐ ꯇ꯭ꯔꯥꯏꯕꯦꯜ ꯑꯐꯦꯌꯔꯁꯇ꯫ ꯍꯣꯝ ꯑꯐꯦꯌꯔꯁꯇ꯫ ꯍꯣꯝ ꯑꯐꯦꯌꯔꯁꯇ꯫ ꯍꯣꯝ ꯑꯐꯦꯌꯔꯁꯇ ꯑꯩꯈꯣꯏ ꯇꯥꯟꯊꯣꯛꯄꯩꯗꯤ ꯁꯤ ꯍꯥꯏꯕ ꯄ꯭ꯔꯣꯕꯤꯖꯟꯁꯤꯅ ꯇꯁꯦꯡꯅ ꯇꯥꯟꯊꯣꯛꯀꯅꯤꯅ ꯋꯦꯕꯁꯥꯏꯠꯇ ꯑꯗꯨꯝ ꯌꯥꯎ ꯂꯩꯔꯕ ꯄꯣꯠꯅꯤ꯫ ꯋꯦꯕꯁꯥꯏꯠꯇ꯫ ꯑꯗꯨ ꯁꯤ ꯄ꯭ꯔꯣꯚꯤꯖꯟ ꯇꯧꯔꯒ ꯃꯣꯏ ꯄ꯭ꯔꯣꯁꯦꯁ ꯇꯧꯕ ꯌꯥꯕꯗꯨ ꯇꯧꯕꯤꯌꯣ ꯍꯥꯏꯕꯒꯤ ꯑꯗꯨꯕꯨ ꯑꯥꯏꯗꯦꯟꯇꯤꯐꯥꯏ ꯇꯧꯗ꯭ꯔꯕꯅꯤꯅ꯫ ꯇꯧꯗ꯭ꯔꯕꯅꯤ, ꯀꯩꯝꯇ ꯗꯤꯇꯦꯛꯁꯟꯁꯨ ꯇꯧꯗꯦ, ꯑꯥꯏꯗꯦꯟꯇꯤꯐꯥꯏ ꯇꯧꯗꯦ꯫ ꯑꯗꯨꯗꯤ ꯅꯣꯡꯃꯩꯗꯤ ꯂꯩꯔꯦ, ꯃꯔꯨ ꯍꯥꯞꯇ꯭ꯔꯤ ꯍꯥꯏꯕ ꯇꯥꯔꯦ꯫ ꯀꯩꯝ ꯍꯥꯞꯇꯦ꯫ ꯑꯗꯨ ꯑꯣꯏꯕ ꯐꯤꯕꯝꯗꯅꯤ꯫ ꯑꯣꯀꯦ, ꯑꯗꯨꯕꯨ ꯑꯣꯖꯥ, ꯉꯁꯥꯏꯒꯤ ꯑꯣꯖꯥꯅꯁꯨ ꯊꯝꯕꯤꯈꯤꯕ, ꯃꯍꯦꯁꯣꯔ ꯊꯧꯅꯥꯎꯖꯝꯅ ꯊꯥꯖꯤꯟꯈꯤꯕ ꯆꯦꯗꯨꯒꯤ ꯔꯤꯄ꯭ꯂꯥꯏ ꯑꯣꯏꯅ ꯃꯤꯅꯤꯁꯇ꯭ꯔꯤ ꯑꯣꯐ ꯇ꯭ꯔꯥꯏꯕꯦꯜ ꯑꯐꯦꯌꯔꯁꯅ ꯃꯅꯤꯄꯨꯔ ꯒꯚꯔꯟꯃꯦꯟꯠꯇ ꯔꯦꯀꯃꯦꯟꯗꯦꯁꯟ ꯊꯥꯔꯛꯎ, ꯉꯁꯥꯏꯒꯤ ꯅꯣꯃꯦꯗꯤꯛ ꯆꯤꯟ ꯀꯨꯀꯤꯁꯦ ꯁꯦꯗꯨꯜ ꯇ꯭ꯔꯥꯏꯕ ꯂꯤꯁ ꯑꯣꯐ ꯃꯅꯤꯄꯨꯔꯗꯒꯤ ꯂꯧꯊꯣꯛꯁꯤ, ꯂꯧꯊꯣꯛꯀꯦ ꯍꯥꯏ ꯇꯥꯔꯒꯗꯤ ꯃꯅꯤꯄꯨꯔ ꯒꯚꯔꯟꯃꯦꯟꯠꯅ ꯔꯦꯀꯃꯦꯟꯗꯦꯁꯟ ꯏꯅꯤꯁꯤꯌꯦꯠ ꯇꯧꯕꯤꯔꯛꯑꯣꯅ ꯊꯥꯔꯛꯈꯤꯕꯁꯦ꯫ ꯃꯣꯏꯅꯕꯨꯗꯤ ꯊꯥꯔꯛꯑꯦ ꯑꯗꯨꯃꯥꯏꯅ, ꯑꯗꯨꯕꯨ ꯃꯅꯤꯄꯨꯔ ꯏꯔꯥꯡ ꯍꯧꯒꯗꯕ ꯊꯥ ꯑꯃꯅꯤꯒꯤ ꯃꯃꯥꯡꯗ 26/12/2023ꯅꯤ꯫ ꯑꯩꯈꯣꯏꯒꯤ ꯍꯧꯈ꯭ꯔꯦ, ꯍꯧꯈ꯭ꯔꯦ ꯁꯤꯗꯤ꯫ ꯅꯠꯇꯦ, ꯑꯩ ꯍꯥꯏꯖꯔꯤꯁꯤꯅ ꯑꯣꯖꯥ, ꯍꯧꯖꯤꯛꯀꯤꯁꯤꯅ ꯃꯤꯅꯤꯁꯇ꯭ꯔꯤ ꯑꯣꯐ ꯇ꯭ꯔꯥꯏꯕꯦꯜ ꯑꯐꯦꯌꯔꯁꯅ ꯊꯥꯔꯛꯏꯁꯤꯅ ꯏꯔꯥꯡ ꯃꯅꯨꯡꯗ 2023ꯒꯤ ꯗꯤꯁꯦꯝꯕꯔꯒꯤ ꯇꯥꯡ 26ꯇ ꯔꯦꯀꯃꯦꯟꯗꯦꯁꯟ ꯊꯥꯔꯛꯎ, ꯅꯣꯃꯦꯗꯤꯛ ꯆꯤꯟ ꯀꯨꯀꯤ ꯇ꯭ꯔꯥꯏꯕꯁꯦ ꯂꯧꯊꯣꯛꯅꯕꯅ ꯍꯥꯏꯔꯦꯗꯅ ꯑꯣꯖꯥ꯫ ꯑꯗꯨꯕꯨ ꯁꯤꯒꯤ ꯃꯃꯥꯡꯗ, ꯆꯍꯤ ꯁꯤꯒꯤ ꯍꯦꯛ ꯍꯧꯔꯛꯄꯗ, ꯏꯔꯥꯡ ꯃꯃꯥꯡꯗ ꯍꯥꯏꯇꯥꯔꯦ, ꯍꯣꯏ, ꯍꯣꯏ꯫ 2nd ꯖꯅꯋꯥꯔꯤ 2023ꯗ ꯁ꯭ꯇꯦꯠ ꯀꯦꯕꯤꯅꯦꯠꯅ 2018ꯒꯤ ꯑꯣꯛꯇꯣꯕꯔꯒꯤ ꯇꯥꯡ 19ꯗ ꯂꯧꯈꯤꯕ ꯀꯦꯕꯤꯅꯦꯠꯀꯤ ꯋꯥꯔꯦꯞ, ꯍꯥꯟꯅꯒꯤ ꯀꯦꯕꯤꯅꯦꯠ ꯋꯥꯔꯦꯞꯅꯤ 2018ꯒꯤ, ꯑꯗꯨ ꯑꯃꯨꯛ ꯍꯟꯅ ꯔꯤꯑꯄ꯭ꯔꯨꯞ ꯇꯧꯔꯒ ꯐꯦꯕ꯭ꯔꯨꯋꯥꯔꯤꯒꯤ ꯇꯥꯡ 8, 2023ꯗ ꯑꯦꯅꯤ ꯀꯨꯀꯤ ꯇ꯭ꯔꯥꯏꯕ ꯑꯅ ꯑꯃ 2003ꯗ ꯍꯥꯞꯆꯤꯜꯂꯛꯈꯤꯕꯁꯦ, ꯁꯤꯁꯦ ꯗꯤꯂꯤꯠ ꯇꯧꯕꯤꯌꯣꯅ ꯔꯦꯀꯃꯦꯟꯗꯦꯁꯟ ꯑꯃꯗꯤ ꯊꯥꯈꯤ ꯍꯥꯏꯕ ꯇꯥꯔꯦ꯫ ꯑꯗꯨꯅ ꯉꯁꯥꯏꯒꯤ ꯗꯤꯁꯦꯝꯕꯔꯒꯤ ꯇꯥꯡ 26ꯇ ꯊꯥꯔꯛꯈꯤꯕ, 2023ꯒꯤ ꯗꯤꯁꯦꯝꯕꯔꯒꯤ ꯇꯥꯡ 26ꯇ ꯊꯥꯔꯛꯈꯤꯕ ꯅꯣꯃꯦꯗꯤꯛ ꯆꯤꯟ ꯀꯨꯀꯤ ꯇ꯭ꯔꯥꯏꯕꯁꯤꯡꯁꯦ ꯂꯧꯊꯣꯛꯅꯕ ꯔꯦꯀꯃꯦꯟꯗꯦꯁꯟ ꯊꯥꯔꯛꯑꯣꯅ ꯍꯥꯏꯕꯗꯣ, ꯃꯗꯨꯒꯤ ꯃꯥꯡꯑꯣꯏꯅꯅ ꯊꯥ 10ꯒꯤ ꯃꯃꯥꯡꯗ ꯉꯁꯥꯏꯒꯤ ꯔꯦꯀꯃꯦꯟꯗꯦꯁꯟ ꯑꯃ ꯊꯥꯈꯤꯕꯁꯦ, ꯑꯦꯅꯤ ꯀꯨꯀꯤ ꯇ꯭ꯔꯥꯏꯕ ꯂꯧꯊꯣꯛꯄꯤꯌꯣꯅ꯫ ꯑꯗꯨꯗꯨꯅ ꯑꯗꯨꯝ ꯌꯥꯔꯕ꯭ꯔꯥ? ꯁ꯭ꯇꯦꯠ ꯒꯚꯔꯟꯃꯦꯟꯠꯀꯤ ꯃꯥꯏꯀꯩꯗꯩꯗꯤ ꯔꯦꯀꯃꯦꯟꯗꯦꯁꯟ ꯃꯈꯥ ꯇꯥꯅ ꯊꯥꯗꯕ ꯃꯥꯜꯂꯦ ꯍꯥꯏꯕ ꯇꯥꯔꯦ꯫ ꯑꯗ ꯀꯩꯅꯣꯁꯦ, ꯁꯤꯗꯩꯗ ꯀꯩꯅꯣꯁꯦ, ꯑꯁꯤ ꯁ꯭ꯇꯦꯠ ꯒꯚꯔꯟꯃꯦꯟꯠꯅ ꯀꯩꯅꯣ ꯇꯧꯔꯤꯕꯗꯨꯗꯤ ꯉꯁꯥꯏꯒꯤ ꯑꯦꯅꯤ ꯀꯨꯀꯤ ꯇ꯭ꯔꯥꯏꯕ, ꯑꯦꯅꯤ ꯀꯨꯀꯤ ꯇ꯭ꯔꯥꯏꯕꯅ ꯍꯥꯏꯁꯦ ꯑꯩꯈꯣꯏꯒꯤ 34 ꯇ꯭ꯔꯥꯏꯕ ꯂꯤꯁꯅꯦꯕ ꯍꯧꯖꯤꯛ ꯍꯧꯖꯤꯛ ꯀꯔꯦꯟ ꯑꯩꯈꯣꯏ ꯂꯤꯁꯇ 34ꯁꯤꯗꯒꯤ ꯑꯃꯈꯛꯇꯅꯦꯕ ꯂꯧꯊꯣꯛꯑꯣ ꯍꯥꯏꯁꯦ꯫ ꯑꯁꯤꯗꯤ ꯑꯃꯈꯛꯇꯅꯦꯕ ꯁꯤꯗ ꯂꯧꯊꯣꯛꯑꯦ ꯍꯥꯏꯁꯦ, ꯉꯁꯥꯏꯒꯤ ꯀꯩꯅꯣꯁꯤꯅꯦꯕ꯫ ꯑꯦꯅꯤ ꯀꯨꯀꯤ ꯇ꯭ꯔꯥꯏꯕ ꯍꯥꯏꯅ ꯑꯩꯈꯣꯏ ꯉꯁꯥꯏꯒꯤ ꯁꯤꯔꯤꯌꯦꯜ ꯅꯝꯕꯔ 33ꯗ ꯌꯥꯎꯔꯤꯁꯦ꯫ 2003ꯒꯤ ꯃꯇꯨꯡꯗ ꯍꯥꯄꯛꯄꯁꯦ꯫ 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 ꯁꯤꯕꯨꯅꯤ꯫ ꯑꯗꯣ ꯑꯩꯈꯣꯏ ꯉꯁꯥꯏꯒꯤ ꯁꯤꯗ ꯂꯩꯕ ꯑꯩꯈꯣꯏ ꯅꯣꯃꯦꯗꯤꯛ ꯑꯣꯏꯕ ꯄꯣꯠ ꯃꯨꯟꯅ ꯌꯦꯡꯉꯒ ꯑꯩꯈꯣꯏꯒꯤ ꯁꯤꯗ ꯂꯩꯕ ꯆꯤꯟ ꯀꯨꯀꯤ ꯖꯣꯁꯤꯡꯁꯦ ꯄꯨꯂꯞ ꯑꯣꯏꯅ ꯁ꯭ꯇ꯭ꯔꯥꯏꯞ ꯇꯧꯕꯤꯈꯣ ꯍꯥꯏꯕꯅꯤ꯫ ꯑꯣꯀꯦ, ꯅꯣꯠ ꯑꯣꯟꯂꯤ AKT ꯈꯛꯇ ꯅꯠꯇꯅ꯫ ꯑꯦꯅꯤ ꯀꯨꯀꯤ ꯇ꯭ꯔꯥꯏꯕꯇ ꯅꯠꯇꯦ, ꯄꯨꯂꯞꯁꯦ꯫ ꯊꯥꯗꯧꯁꯨ, ꯊꯥꯗꯧꯁꯨ, ꯍꯦꯛ ꯃꯥꯔꯁꯨ, ꯔꯥꯜꯇꯦꯁꯨ, ꯁꯨꯛꯇꯦꯁꯨ, ꯋꯥꯏꯐꯩꯁꯨ, ꯂꯣꯏꯅꯃꯛ, ꯄꯥꯏꯇꯦꯁꯨ, ꯒꯥꯡꯇꯦꯁꯨ, ꯁꯤꯝꯇꯦꯁꯨ, ꯖꯧꯁꯨ, ꯂꯣꯏꯅꯃꯛ꯫ ꯑꯗꯒꯤ ꯑꯦꯅꯤ ꯃꯤꯖꯣꯁꯨ꯫ ꯂꯣꯏ, ꯑꯗꯨꯗ ꯀꯩꯅꯣ ꯃꯥꯒꯤ ꯑꯩꯈꯣꯏꯒꯤ ꯉꯁꯥꯏ ꯁꯤꯗ ꯑꯃꯨꯛ ꯂꯩꯔꯦ꯫ ꯃꯥꯔꯁꯤ, ꯐꯣꯔ ꯑꯦꯛꯖꯥꯝꯄꯜ, ꯑꯩꯈꯣꯏ ꯃꯥꯔꯁꯤ ꯑꯩꯈꯣꯏ ꯃꯤꯖꯣꯔꯥꯝꯗꯤ ST ꯑꯣꯏꯔꯒ ꯑꯩꯈꯣꯏꯗꯤ ST ꯑꯣꯏꯅꯦꯕ ꯂꯩꯇꯦ꯫ ꯁ꯭ꯇꯦꯠ ꯁ꯭ꯄꯦꯁꯤꯐꯤꯛ ꯑꯣꯏꯌꯦꯕ꯫ ꯑꯩꯈꯣꯏꯒꯤ ST ꯂꯤꯁꯁꯤꯗꯤ꯫ ꯑꯗꯩ ꯑꯃꯨꯛ ꯃꯥꯏ ꯁ꯭ꯇꯦꯠꯅ ꯗꯤꯁꯥꯏꯠ ꯇꯧꯖꯒꯗꯕꯅꯦꯕ ꯂꯩꯗꯅ꯫ ꯑꯗꯣ in the context of the ꯑꯩꯈꯣꯏ ꯃꯅꯤꯄꯨꯔ ꯁ꯭ꯇꯦꯠꯇꯗꯤ ꯆꯤꯟ ꯀꯨꯀꯤ ꯖꯣꯁꯅꯦ ꯍꯥꯏꯔ ꯄꯨꯂꯞ ꯏꯟꯇꯥꯌꯔ ꯃꯥꯔꯁꯇꯣ ꯄꯨꯂꯞ ꯑꯩꯈꯣꯏ ꯃꯊꯛꯇ, ꯃꯩꯇꯩꯁꯤꯡ ꯃꯊꯛꯇ ꯄꯨꯂꯞ ꯑꯣꯏꯅ ꯇꯧꯔꯤꯕꯁꯦ, ꯃꯈꯣꯏꯁꯤꯡꯁꯦ STꯒꯤ ꯑꯣꯏꯕꯒꯤ ꯗꯤꯖꯥꯔꯚ ꯇꯧꯗꯦ, ꯀ꯭ꯋꯥꯂꯤꯐꯥꯏ ꯑꯣꯏꯗꯦ ꯁꯤꯅꯦ ꯑꯩꯈꯣꯏꯅ ꯁꯤꯗ ꯊꯥꯖꯕ ꯊꯝꯃꯤꯕꯁꯦ꯫ ꯑꯗꯨꯒꯤ ꯋꯥꯐꯝꯗꯨꯁꯨ ꯃꯌꯦꯛ ꯁꯦꯡꯅ ꯁꯤꯗ ꯊꯝꯕꯤꯔꯦ꯫ ꯑꯗꯨꯒ ꯍꯧꯖꯤꯛ ꯂꯥꯛꯆꯅꯤꯡꯉꯤꯕ ꯋꯥꯐꯝꯗꯤ ꯑꯣꯖꯥ, ꯑꯩꯈꯣꯏꯒꯤ ꯃꯅꯤꯄꯨꯔꯁꯤꯗ ꯄꯣꯄꯨꯂꯦꯁꯟ ꯑꯦꯛꯁꯄ꯭ꯂꯣꯖꯟ ꯑꯃ ꯂꯥꯛꯄꯒꯤ, ꯗꯦꯃꯣꯒ꯭ꯔꯥꯐꯤꯛ ꯏꯝꯕꯦꯂꯦꯟꯁ ꯑꯃ ꯂꯥꯛꯄꯒꯤꯁꯨ, ꯑꯩꯈꯣꯏꯒꯤ ꯁꯤꯗ ꯑꯩꯈꯣꯏꯒꯤ 1881ꯗ ꯃꯅꯤꯄꯨꯔꯒꯤ ꯑꯍꯥꯟꯕ ꯁꯦꯟꯁꯁ ꯂꯧꯈꯤꯕꯁꯦ, ꯁꯤꯗꯒꯤ ꯍꯧꯔꯒ 2011 ꯑꯩꯈꯣꯏ ꯂꯦꯇꯦꯁ ꯍꯥꯏꯕ ꯇꯥꯔꯦ, ꯍꯧꯖꯤꯛ ꯑꯅꯧꯕ ꯁꯦꯟꯁꯁꯄꯨꯗꯤ ꯂꯧꯅꯕ 2027ꯗ ꯑꯃꯕꯨꯗꯤ ꯍꯣꯠꯅꯔꯤ ꯍꯥꯏꯕ ꯇꯥꯔꯦ꯫ ꯍꯣꯏ, ꯍꯣꯏ꯫ ꯑꯗꯨꯕꯨ 2021ꯗ ꯂꯧꯒꯗꯕꯗ ꯂꯧꯗꯅ ꯂꯩꯔꯦ꯫ ꯑꯗꯨꯅ 2011ꯒꯤꯁꯤꯅ ꯑꯔꯣꯏꯕ ꯁꯦꯟꯁꯁ ꯑꯣꯏꯅ ꯍꯧꯖꯤꯛ ꯐꯥꯎꯒꯤ ꯂꯩꯔꯤ꯫ ꯑꯗꯨ ꯐꯥꯎꯕꯒꯤ ꯑꯣꯏꯕ ꯑꯩꯈꯣꯏꯒꯤ ꯄ꯭ꯔꯣꯐꯦꯁꯔ R.K. ꯅꯔꯦꯟꯗ꯭ꯔꯒꯤ ꯑꯩꯈꯣꯏꯒꯤ ꯑꯦꯅꯥꯂꯥꯏꯁꯤꯁ ꯍꯥꯏꯕ ꯇꯥꯔꯦ, Pattern of Population Growth Rate in Manipur from 1881 to 2011ꯒꯤꯁꯦ coat ꯇꯧꯔꯒ ꯗꯦꯃꯣꯒ꯭ꯔꯥꯐꯤꯛ ꯏꯝꯕꯦꯂꯦꯟꯁ ꯑꯃꯁꯨ ꯂꯩ ꯍꯥꯏꯕꯒꯤ ꯋꯥꯐꯝ ꯑꯃ ꯊꯝꯕꯤꯔꯤ ꯍꯥꯏꯕ ꯇꯥꯔꯦ꯫ ꯁꯤꯅ ꯗꯦꯃꯣꯒ꯭ꯔꯥꯐꯤꯛ ꯏꯝꯕꯦꯂꯦꯟꯁꯁꯤ ꯑꯣꯟꯂꯤ ꯆꯤꯟ ꯀꯨꯀꯤ ꯖꯣ ꯇ꯭ꯔꯥꯏꯕ ꯈꯛꯇꯒꯤ ꯑꯣꯏꯕ꯭ꯔꯥ, ꯀꯃꯥꯏꯅ ꯊꯝꯕꯤꯕ ꯌꯥꯏ? ꯗꯦꯃꯣꯒ꯭ꯔꯥꯐꯤꯛ ꯏꯝꯕꯦꯂꯦꯟꯁꯁꯤ ꯑꯩꯈꯣꯏ ꯉꯁꯥꯏꯒꯤ ꯆꯤꯟ ꯀꯨꯀꯤ ꯖꯣ ꯈꯛꯇ ꯅꯠꯇꯦ ꯁꯤꯗ ꯂꯩꯕ ꯄꯣꯠꯁꯦ꯫ ꯆꯤꯟ ꯀꯨꯀꯤ ꯖꯣꯁꯅ ꯑꯩꯈꯣꯏ ꯉꯁꯥꯏ 2011 ꯐꯥꯎꯗ ꯂꯩꯕ ꯄꯣꯄꯨꯂꯦꯁꯟꯁꯦ ꯑꯦꯛꯖꯦꯛꯂꯤ 4,48,214ꯅꯦꯕ꯫ ꯑꯩꯈꯣꯏ 2011 ꯐꯥꯎꯗ ꯄꯨꯂꯞ ꯑꯣꯏꯅ ꯂꯩꯕ ꯃꯤꯁꯤꯡꯁꯦ꯫ ꯑꯗꯨꯗ ꯀꯩꯅꯣꯁꯦ, ꯁꯤ ꯃꯊꯛꯁꯤꯗꯩꯗ ꯑꯇꯣꯞꯄ ꯑꯩꯈꯣꯏꯒꯤ ꯄꯣꯄꯨꯂꯦꯁꯟꯁꯤꯗ ꯂꯩꯔꯤꯁꯦ 1971 ꯋꯥꯔꯒꯤ ꯃꯇꯝꯗ ꯑꯩꯈꯣꯏꯒꯤ ꯑꯩꯈꯣꯏꯒꯤ ꯕꯪꯒ꯭ꯂꯥꯗꯦꯁꯇ ꯀꯣ, ꯃꯇꯝꯗ ꯏꯁ ꯄꯥꯀꯤꯁꯇꯥꯟ ꯕꯪꯒ꯭ꯂꯥꯗꯦꯁ ꯋꯥꯔ 1971ꯗ ꯃꯌꯥꯝ ꯑꯃ ꯃꯗꯨꯗꯒꯤ ꯆꯦꯜꯂꯛꯄ ꯃꯌꯥꯝ ꯑꯃ ꯊꯣꯛꯈ꯭ꯔꯦꯕ꯫ ꯃꯩ ꯂꯩ ꯊꯣꯛꯂꯛꯄꯁꯦ ꯑꯁꯥꯝꯗ ꯃꯌꯥꯝ ꯆꯦꯟꯁꯤꯟꯈꯤꯕ, ꯆꯦꯜꯂꯛꯄꯁꯦ ꯃꯅꯤꯄꯨꯔꯗꯁꯨ ꯑꯗꯨꯝ ꯂꯣꯏ ꯌꯧꯔꯛꯈꯤꯑꯕ꯫ ꯃꯅꯤꯄꯨꯔꯗꯁꯨ 1971ꯒꯤ ꯋꯥꯔꯁꯦ꯫ ꯑꯗ ꯁꯤꯅ ꯆꯪꯕ ꯑꯩꯈꯣꯏ ꯉꯁꯥꯏꯒꯤ ꯖꯧꯔ ꯖꯧꯔꯛꯈꯤꯕ ꯃꯐꯝ ꯃꯌꯥꯝ ꯑꯃ ꯑꯩꯈꯣꯏ ꯃꯣꯏꯅ ꯑꯗꯨꯝ ꯄꯜꯂꯤ, ꯂꯩꯕ ꯃꯐꯝꯁꯤꯡꯁꯦ꯫ ꯑꯗꯩꯗ ꯑꯗꯨꯝ ꯃꯌꯥꯝ ꯑꯃ ꯆꯪꯀꯥꯟꯗ ꯑꯇꯣꯞꯄ ꯁ꯭ꯇꯦꯠꯇꯒꯤꯁꯨ ꯑꯩꯈꯣꯏꯒꯤ not only ꯗ ꯋꯥꯔ ꯁꯤꯗ ꯂꯥꯛꯀꯥꯟꯗ ꯑꯩꯈꯣꯏ ꯁꯤꯗ ꯆꯪꯁꯤꯜꯂꯛꯄ ꯃꯤ ꯃꯌꯥꯝ ꯑꯃ ꯂꯩꯔꯤꯑꯕ꯫ ꯁꯤꯅ ꯃꯔꯝ ꯑꯣꯏꯗꯨꯅ ꯉꯁꯥꯏꯒꯤ ꯄꯣꯄꯨꯂꯦꯁꯟꯒꯤ ꯑꯣꯏꯕ ꯑꯩꯈꯣꯏꯒꯤ ꯍꯥꯟꯅ 1891ꯗ ꯂꯩꯕ ꯄꯣꯄꯨꯂꯦꯁꯟꯒꯤ ꯁ꯭ꯇ꯭ꯔꯛꯆꯔꯁꯦ ꯄꯨꯔꯥ ꯑꯃꯨꯛ ꯍꯥꯏꯗꯤ ꯃꯊꯪ ꯑꯞꯁꯥꯏꯠ ꯗꯥꯎꯟ ꯇꯧꯔꯛꯄ ꯍꯥꯏꯇꯥꯔꯦ꯫ ꯐꯣꯔ ꯑꯦꯛꯖꯥꯝꯄꯜ, 1881ꯗ ꯑꯩꯈꯣꯏꯒꯤ ꯃꯩꯇꯩꯒꯤ ꯄꯣꯄꯨꯂꯦꯁꯟ ꯄꯨꯂꯞꯀꯤ ꯑꯣꯏꯅ ꯂꯩꯕ ꯃꯇꯝꯗ 56.2% ꯑꯣꯏꯔꯝꯃꯦꯕ꯫ ꯑꯗꯨ ꯍꯧꯖꯤꯛ ꯑꯣꯏꯔꯝꯃꯤꯕ ꯑꯣꯏꯕꯁꯦ 2011ꯗꯗꯤ ꯉꯁꯥꯏꯒꯤ 56ꯅ ꯀꯩꯅꯣ, 45% ꯐꯥꯎ ꯐꯥꯗ꯭ꯔꯦꯕ꯫ 45, ꯌꯥꯝ ꯇꯥꯏꯅꯤ, ꯑꯦꯕꯥꯎꯠ 11% ꯗꯥꯎꯟꯅꯦꯕ ꯇꯧꯔꯤꯁꯦ꯫ ꯑꯗꯨ ꯂꯩꯀꯥꯟꯗ ꯃꯇꯝꯗ ꯑꯃꯗ ꯑꯃꯗ ꯁꯦ ꯑꯩꯈꯣꯏꯒꯤ ꯀꯩꯅꯣꯒꯤ ꯑꯣꯏꯁꯨ ꯑꯩꯈꯣꯏꯒꯤ ꯅꯥꯒꯥꯒꯤꯗꯤ ꯁ꯭ꯂꯥꯏꯠꯂꯤ ꯈꯤꯇꯪ ꯍꯟꯊꯩ꯫ ꯍꯟꯊꯩ꯫ ꯍꯥꯟꯅ 27% ꯂꯩꯔꯝꯕꯗꯒꯤ 24 ꯍꯟꯊꯈ꯭ꯔꯦ꯫ 27ꯗꯒꯤ 24 ꯍꯟꯊꯔꯤꯕꯅꯤ꯫ ꯑꯗꯨꯒ ꯑꯗꯩ ꯀꯨꯀꯤꯒꯤꯅ ꯃꯣꯏ ꯉꯁꯥꯏꯒꯤ ꯂꯩꯁꯦ, ꯀꯩꯅꯣꯁꯦ 11% ꯑꯃꯨꯛ ꯂꯩꯕꯁꯤꯅ ꯑꯕꯥꯎꯠ 17% ꯑꯃꯨꯛ ꯑꯗꯨꯃꯥꯏꯅ ꯍꯥꯏꯒꯠꯂꯛꯏꯕꯅꯤ꯫ ꯑꯗꯣ ꯑꯩꯈꯣꯏꯒꯤ ꯀꯩꯅꯣꯁꯦ, ꯃꯨꯁꯂꯤꯝꯁꯤꯡꯁꯦ, ꯃꯅꯤꯄꯨꯔ ꯂꯩꯕ ꯃꯨꯁꯂꯤꯝꯁꯦ ꯑꯩꯈꯣꯏ ꯉꯁꯥꯏꯒꯤ 1881ꯗ 4,981 ꯈꯛꯇꯅꯤ ꯃꯤꯁꯤꯡꯁꯦ꯫ ꯃꯇꯝꯗ 2.21%ꯅꯤ꯫ ꯑꯗꯨ ꯂꯩꯕ ꯃꯇꯝꯗ ꯍꯧꯖꯤꯛ ꯂꯥꯛꯄ ꯃꯇꯝꯗ 2011ꯗꯗꯤ 2,39,936꯫ ꯑꯗꯩ ꯄꯣꯄꯨꯂꯦꯁꯟ ꯀꯝꯄꯣꯖꯤꯁꯟꯗ 8.4 ꯃꯁꯤꯡꯁꯦ ꯌꯥꯝ ꯌꯥꯝꯈꯠꯂꯛꯑꯦꯕ꯫ ꯑꯗꯒꯤ ꯂꯥꯛꯄ ꯃꯇꯝꯗ ꯑꯩꯈꯣꯏ ꯃꯥꯏꯒ꯭ꯔꯦꯟ ꯑꯇꯣꯞ ꯑꯇꯣꯞꯄ ꯀꯝꯃꯨꯅꯤꯇꯤꯁ ꯃꯌꯥꯝ ꯆꯪꯁꯤꯜꯂꯛꯄꯁꯦ ꯁꯤꯁꯨ ꯑꯗꯨꯝ ꯍꯦꯟꯒꯠꯂꯛꯑꯦ꯫ ꯍꯦꯟꯒꯠꯂꯛꯏꯁꯦ ꯑꯕꯥꯎꯠ ꯀꯩꯅꯣꯁꯦ 3, ꯀꯣ, 3% ꯑꯣꯏꯔꯕꯒꯤꯅ 5.82꯫ ꯑꯗꯩ ꯁꯤꯗ ꯂꯥꯛꯄ ꯃꯇꯝ ꯃꯥꯒꯤ ꯆꯍꯤ ꯆꯍꯤꯒꯤ ꯑꯣꯏꯕ 1881ꯗꯒꯤꯅ 2011 ꯐꯥꯎꯗ ꯄꯨꯂꯞ ꯑꯣꯏꯅ ꯌꯦꯡꯕ ꯃꯇꯝꯗ, ꯏꯆꯥꯡꯁꯤꯅ ꯌꯦꯡꯕ ꯃꯇꯝꯗ ꯆꯍꯤ ꯑꯃꯗ ꯀꯌꯥꯝ ꯀꯌꯥꯝ ꯍꯦꯟꯒꯠꯂꯛꯀꯦ ꯂꯥꯛꯄ ꯃꯇꯝꯗ ꯃꯩꯇꯩꯒꯤ ꯑꯦꯅꯨꯋꯦꯜ ꯒ꯭ꯔꯣꯊ ꯔꯦꯠꯁꯦ ꯑꯩꯈꯣꯏ ꯃꯩꯇꯩꯒꯤꯅ 7.17ꯅꯦꯕ ꯂꯩꯔꯤꯁꯦ, ꯅꯥꯒꯥꯒꯤꯅ 8.04ꯅꯤ, ꯑꯗꯩ ꯀꯨꯀꯤꯒꯤꯅ 13.82, ꯑꯗꯩ ꯃꯨꯁꯂꯤꯝꯒꯤꯅ 37.03, ꯑꯗꯩ ꯃꯥꯏꯒ꯭ꯔꯦꯟꯒꯤꯅ 18.1꯫ ꯑꯗꯩ ꯁꯤꯗ ꯂꯩꯁꯦ ꯑꯩꯈꯣꯏꯒꯤ ꯋꯤꯠ ꯔꯦꯁꯄꯦꯛ ꯇꯨ ꯑꯩꯈꯣꯏꯒꯤ ꯃꯨꯁꯂꯤꯝꯒ ꯑꯩꯈꯣꯏ ꯃꯩꯇꯩꯒ ꯌꯦꯡꯅꯕ ꯃꯇꯝꯗ ꯑꯩꯈꯣꯏꯒꯤ ꯑꯦꯅꯨꯋꯦꯜ ꯒ꯭ꯔꯣꯊ ꯔꯦꯠꯁꯦ ꯃꯣꯔ ꯗꯦꯟ 5 ꯇꯥꯏꯝꯁ ꯍꯦꯟꯅ ꯆꯠꯂꯤꯑꯕ꯫ 5 ꯇꯥꯏꯝꯁꯅꯤ ꯒ꯭ꯔꯣꯊ ꯔꯦꯠꯁꯦ꯫ ꯑꯩꯈꯣꯏ 7ꯗꯒꯤ 37ꯗꯤ 5 ꯇꯥꯏꯝ꯫ ꯑꯩꯈꯣꯏꯒꯤ ꯀꯨꯀꯤꯁꯤꯅ ꯁꯤ 2 ꯇꯥꯏꯝꯁ ꯑꯃ ꯁꯨꯃꯥꯏꯅ ꯆꯠꯂꯤ꯫ ꯑꯗꯨꯅ ꯃꯈꯣꯏꯒꯤ ꯍꯥꯏꯕ ꯀꯝꯃꯨꯅꯤꯇꯤꯁꯤꯒꯤꯗꯤ ꯌꯥꯝ ꯁꯥꯊꯤꯅ ꯑꯗꯨꯝ ꯖꯔ ꯍꯦꯟꯒꯠꯂꯛꯏꯕꯅꯦꯕ꯫ ꯑꯗꯨ ꯃꯨꯁꯂꯤꯝꯁꯤꯅ ꯑꯣꯜꯃꯣꯁ ꯑꯦꯠ ꯑꯦꯛꯁꯄꯣꯅꯦꯟꯁꯤꯌꯦꯜ ꯔꯦꯠꯅꯤ ꯖꯔ ꯍꯦꯟꯒꯠꯂꯛꯏꯁꯦ꯫ ꯑꯗ ꯍꯦꯟꯒꯠꯂꯛꯏꯁꯦ ꯃꯇꯝꯗ ꯌꯥꯝ ꯆꯦꯟꯁꯤꯟꯈꯤꯕ ꯑꯃ ꯌꯥꯎꯕ, ꯑꯦꯠ the ꯁꯦꯝ ꯇꯥꯏꯝ ꯆꯦꯟꯁꯤꯜꯂꯛꯄ ꯃꯇꯝꯗ ꯑꯩꯈꯣꯏꯒꯤ ꯀꯩꯅꯣꯁꯦ, ꯕꯥꯔꯊ ꯔꯦꯠꯁꯦ ꯃꯣꯏꯗꯤ ꯌꯥꯝ ꯋꯥꯡꯕ꯫ ꯑꯁꯤꯁꯨ ꯑꯆꯧꯕ ꯐꯦꯛꯇꯔ ꯑꯃꯅꯤ, ꯅꯦꯆꯔꯦꯜ ꯕꯥꯔꯊ ꯔꯦꯠ ꯍꯥꯏꯇꯥꯔꯦ꯫ ꯁꯤꯁꯨ ꯑꯆꯧꯕ ꯐꯦꯛꯇꯔ ꯑꯃꯅꯤ꯫ ꯑꯗꯨꯅ ꯃꯔꯝ ꯑꯣꯏꯗꯨꯅ ꯁꯤꯒꯤ ꯄꯣꯄꯨꯂꯦꯁꯟꯒꯤ ꯁ꯭ꯇ꯭ꯔꯛꯆꯔꯗ ꯑꯍꯣꯡꯕ ꯑꯃ ꯁꯨꯃꯥꯏꯅ ꯂꯥꯛꯏ ꯍꯥꯏꯕꯒꯤ ꯋꯥꯐꯝꯗꯨꯅꯤ ꯁꯤꯗ ꯗꯤꯃꯣꯒ꯭ꯔꯥꯐꯤꯛ ꯏꯝꯕꯦꯂꯦꯟꯁ ꯏꯟ ꯃꯅꯤꯄꯨꯔ ꯍꯥꯏꯅ ꯁꯤꯗ ꯄꯨꯊꯣꯛꯅꯤꯡ꯫ ꯑꯣꯀꯦ꯫ ꯑꯗꯨꯕꯨ ꯑꯇꯩ ꯃꯔꯝ ꯃꯌꯥꯝꯁꯤꯡ ꯑꯁꯤꯗꯤ ꯀꯔꯤ ꯃꯔꯝꯒꯤꯗꯃꯛꯇ ꯃꯅꯤꯄꯨꯔꯗ ꯐꯦꯛꯇꯔꯁꯤꯡꯅ ꯃꯔꯝ ꯑꯣꯏꯔꯒ ꯃꯅꯤꯄꯨꯔꯗ ꯁꯨꯝꯕ ꯃꯈꯜꯒꯤ ꯏꯂꯤꯒꯦꯜ ꯏꯃꯤꯒ꯭ꯔꯦꯟꯠ ꯃꯌꯥꯝ ꯆꯪꯈꯤꯕꯅꯣ ꯍꯥꯏꯕꯒꯤ ꯋꯥꯐꯝꯁꯦ ꯊꯝꯕꯤꯔꯦ꯫ ꯁꯤꯒꯤ ꯃꯇꯥꯡꯗꯗꯤ ꯃꯃꯥꯡꯒꯤ ꯑꯣꯖꯥꯒ ꯎꯅꯈꯤꯕꯗꯁꯨ ꯑꯣꯖꯥꯅ ꯃꯌꯦꯛ ꯁꯦꯡꯅ ꯑꯗꯨꯝ ꯊꯝꯕꯤꯈ꯭ꯔꯦ꯫ ꯁꯤꯗ ꯄꯤꯔꯤꯕ ꯔꯤꯖꯟ ꯃꯌꯥꯝꯁꯤꯡꯁꯦ ꯍꯥꯏꯇꯥꯔꯦꯀꯣ꯫ ꯑꯗꯣ ꯍꯧꯖꯤꯛ ꯂꯣꯏꯁꯤꯜꯂꯛꯄ ꯑꯣꯏꯅ ꯑꯩꯈꯣꯏꯒꯤ ꯑꯔꯣꯏꯕꯗ ꯑꯩꯈꯣꯏꯒꯤ ꯔꯤꯀ꯭ꯋꯦꯁꯁꯦ, ꯁꯦꯟꯇꯔꯗ ꯍꯥꯏꯔꯤꯕ ꯃꯦꯃꯣꯔꯦꯟꯗꯝꯁꯤꯗ ꯔꯤꯀ꯭ꯋꯦꯁ ꯇꯧꯕ ꯃꯇꯝꯗ ꯉꯁꯥꯏꯒꯤ ꯅꯨꯃꯤꯠ 30 ꯗꯦꯖꯀꯤ ꯄ꯭ꯔꯣꯁꯦꯁ ꯍꯥꯏꯕ ꯇꯥꯔꯦ, ꯗꯤꯇꯦꯛꯁꯟ, ꯑꯥꯏꯗꯦꯟꯇꯤꯐꯤꯀꯦꯁꯟ ꯑꯦꯟ ꯗꯤꯄꯣꯔꯇꯦꯁꯟꯒꯤꯁꯤ ꯏꯃꯤꯗꯤꯌꯦꯠꯂꯤ ꯇꯧꯕꯤꯌꯨ ꯍꯥꯏꯕꯁꯤꯒ ꯂꯣꯏꯅꯅ ꯉꯁꯥꯏꯒꯤ ꯅꯣꯃꯦꯗꯤꯛ ꯆꯤꯟ ꯀꯨꯀꯤ ꯇ꯭ꯔꯥꯏꯕꯁꯤ ꯁꯦꯗꯨꯜ ꯇ꯭ꯔꯥꯏꯕꯀꯤ ꯂꯤꯁꯇꯒꯤ ꯃꯁꯤ ꯂꯧꯊꯣꯛꯄꯤꯌꯨ ꯍꯥꯏꯕ ꯑꯅꯤꯁꯤ ꯔꯤꯀ꯭ꯋꯦꯁ ꯇꯧꯏ ꯍꯥꯏꯕ ꯇꯥꯔꯦ꯫ ꯑꯗꯨꯅ ꯁꯤꯒꯤ ꯃꯅꯤꯄꯨꯔꯒꯤ ꯀ꯭ꯔꯥꯏꯁꯤꯁꯀ ꯃꯔꯤ ꯂꯩꯅꯅ ꯑꯩꯈꯣꯏ MMTUꯅ ꯍꯟꯗꯛ ꯄꯤꯈꯤꯕ ꯃꯦꯃꯣꯔꯦꯟꯗꯝꯁꯤꯒꯤ ꯀ꯭ꯔꯛꯁꯁꯦ ꯑꯩ ꯉꯁꯤ ꯁꯨꯝ ꯌꯦꯡꯖꯕ ꯃꯇꯝꯗ ꯃꯔꯨꯑꯣꯏꯅ ꯉꯁꯥꯏꯒꯤ ꯗꯤꯇꯦꯛꯁꯟ, ꯗꯤꯄꯣꯔꯇꯦꯁꯟ ꯇꯧꯗ꯭ꯔꯒꯗꯤ ꯃꯅꯤꯄꯨꯔꯒꯤ ꯀ꯭ꯔꯥꯏꯁꯤꯁꯁꯤ ꯂꯣꯏꯁꯤꯟꯕꯗ ꯋꯥꯒꯅꯤ ꯍꯥꯏꯕꯗꯨꯃ ꯃꯌꯦꯛ ꯁꯦꯡꯅ ꯇꯥꯛꯄ ꯃꯥꯜꯂꯤ꯫ ꯑꯗꯨꯒ ꯃꯁꯤ ꯂꯣꯏꯁꯤꯟꯅꯕꯒꯤꯗꯃꯛꯇ ꯗꯤꯇꯦꯛꯁꯟ, ꯗꯤꯄꯣꯔꯇꯦꯁꯟ ꯈꯛꯇ ꯅꯠꯇꯅ ꯉꯁꯥꯏꯒꯤ ST ꯂꯤꯁꯇꯒꯤ ꯂꯧꯊꯣꯛꯄꯁꯤꯃꯁꯨ ꯌꯥꯝꯅ ꯃꯔꯨ ꯑꯣꯏ ꯍꯥꯏꯕꯅꯤ꯫ ꯑꯗꯨꯕꯨ ꯍꯥꯏꯔꯤꯕ ꯐ꯭ꯔꯟꯠ ꯑꯦꯔꯤꯌꯥꯁꯤꯗ ꯁ꯭ꯇꯦꯠꯀꯤ ꯃꯥꯏꯀꯩꯗꯒꯤ ꯔꯤꯀꯃꯦꯟꯗꯦꯁꯟꯁꯤ ꯌꯥꯝ ꯃꯊꯧ ꯇꯥꯏ ꯍꯥꯏꯕ ꯇꯥꯔꯦ꯫ ꯑꯗꯨꯅ ꯁ꯭ꯇꯦꯠꯁꯤ ꯍꯧꯖꯤꯛꯁꯨ PR ꯑꯣꯏꯅꯁꯨ ꯂꯩꯔꯦ꯫ ꯑꯗꯨꯅ PR ꯃꯅꯨꯡꯗ ꯀꯔꯤ ꯀꯔꯤ ꯑꯦꯛꯁꯄꯦꯛ ꯇꯧꯕꯤ? ꯃꯁꯤ ꯄꯣꯄꯨꯂꯔ ꯒꯚꯔꯟꯃꯦꯟꯠ ꯂꯥꯛꯇ꯭ꯔꯤ ꯐꯥꯎꯗꯤ ꯃꯁꯤ ꯈꯤꯇꯪ ꯋꯥꯅꯤ ꯎꯕꯤꯕ꯭ꯔꯥ? ꯀꯃꯥꯏꯅ ꯊꯝꯕꯤꯕ? ꯑꯗꯣ ꯃꯁꯤꯗ ꯂꯩꯕ ꯀꯩꯅꯣꯁꯦ, PRꯅ ꯂꯩꯕ ꯃꯇꯝꯗ ꯑꯩꯈꯣꯏꯒꯤ ꯁꯤꯗ ꯂꯩꯕ ꯑꯩꯈꯣꯏꯅ ꯌꯥꯝ ꯊꯥꯖꯕ ꯍꯥꯏꯇꯥꯔꯦ, ꯁꯤꯗ ꯄꯤꯔꯤꯕ ꯐꯦꯛꯁ ꯑꯦꯟ ꯐꯤꯒꯔꯁ ꯃꯌꯥꯝꯁꯦ ꯃꯁꯤ ꯃꯨꯟꯅ ꯑꯩꯈꯣꯏ ꯑꯥꯗ ꯊꯥꯕ ꯃꯇꯝꯗ ꯁꯦꯟꯇ꯭ꯔꯦꯜ ꯂꯤꯗꯔꯁꯤꯅ ꯃꯁꯤꯒꯤ ꯑꯣꯏꯕ ꯄꯣꯠꯁꯦ ꯐꯖꯅ ꯄꯥꯔꯀꯥꯟꯗ ꯃꯁꯤ ꯆꯨꯝꯃꯤꯅꯦ ꯍꯥꯏꯕꯒꯤ ꯄꯣꯠ ꯑꯃ ꯃꯈꯣꯏꯗ ꯊꯥꯖꯕꯗꯣ, ꯀꯟꯐꯤꯗꯦꯟꯁ ꯂꯦꯚꯦꯜꯗꯣ ꯐꯖꯅ ꯌꯧꯔꯒꯗꯤ ꯃꯈꯣꯏꯅ ꯁꯝꯊꯤꯡ ꯑꯩꯈꯣꯏꯅ ꯇꯧꯔꯛꯀꯅꯤ ꯍꯥꯏꯕꯒꯤ ꯊꯥꯖꯕ ꯍꯥꯏꯇꯥꯔꯦ꯫ ꯑꯗꯨꯒ ꯃꯁꯨꯃꯥꯏꯅ ꯂꯥꯛꯄ ꯃꯇꯝꯗ ꯁꯤ ꯄꯨꯔꯒꯗꯤ ꯑꯩꯈꯣꯏ ꯏꯟꯗꯤꯖꯤꯅꯁ ꯑꯣꯏꯅ ꯂꯩꯖꯔꯤꯕ ꯃꯤꯑꯣꯏ ꯐꯨꯔꯨꯞꯁꯤꯡꯁꯦ ꯁꯣꯏꯗꯅ ꯀꯟꯕꯨꯗꯤ ꯀꯟꯕ ꯉꯝꯅꯤ꯫ ꯑꯦꯠ the ꯁꯦꯝ ꯇꯥꯏꯝ ꯍꯧꯖꯤꯛ ꯍꯧꯖꯤꯛꯀꯤ ꯀꯩꯅꯣꯁꯦ, ꯁꯤ ꯂꯣꯡ ꯇꯥꯔꯝꯗ ꯁꯤꯒꯤ ꯁꯥꯟꯇꯤ, ꯑꯗꯩ ꯑꯩꯈꯣꯏꯒꯤ ꯌꯥꯝꯅ ꯑꯣꯏꯕ ꯕꯣꯔꯗꯔ ꯁ꯭ꯇꯦꯠ ꯑꯃ ꯑꯣꯏꯅ, ꯏꯟꯗꯤꯌꯥꯒꯤ ꯕꯣꯔꯗꯔ ꯁ꯭ꯇꯦꯠ ꯑꯣꯏꯅ ꯂꯩꯔꯤꯕ ꯁꯨꯝꯕ ꯃꯐꯝꯁꯦ ꯁꯤꯗꯩꯗ ꯁꯥꯟꯇꯤ ꯄꯨꯔꯛꯄꯗ ꯌꯥꯝꯅ ꯑꯆꯧꯕ ꯍꯥꯏꯔꯤꯕ ꯁ꯭ꯇꯦꯞꯁꯤꯡꯁꯤ ꯂꯧꯈꯠꯂꯒꯗꯤ, ꯍꯧꯖꯤꯛ ꯇꯧꯔꯛꯄꯗꯗꯤ ꯊꯕꯛ ꯑꯣꯏꯅ ꯄꯥꯡꯊꯣꯛꯄꯗꯤ ꯌꯥꯝ ꯂꯨꯕ ꯌꯥꯏ꯫ ꯑꯗꯨ ꯀꯩꯒꯨꯝꯕ ꯕꯥꯏ ꯆꯥꯟꯁ ꯄꯥꯡꯊꯣꯛꯄ ꯉꯝꯃꯒꯗꯤ ꯌꯥꯝꯅ ꯁ꯭ꯇꯦꯕꯜ ꯑꯣꯏꯅ, ꯑꯗ ꯑꯩꯈꯣꯏꯒꯤ ꯁ꯭ꯇꯦꯠꯁꯤꯗ ꯅꯦ ꯇꯥꯕ ꯄꯤꯁꯐꯨꯜ ꯑꯣꯏꯕ ꯁ꯭ꯇꯦꯠ ꯑꯃ ꯑꯗꯨꯃꯥꯏꯅ ꯄꯨꯔꯛꯄ ꯉꯝꯅꯤ ꯍꯥꯏꯕꯒꯤ ꯊꯥꯖꯕꯗꯨꯒ ꯂꯣꯏꯅꯅ ꯑꯩꯈꯣꯏꯅ ꯄ꯭ꯔꯦꯌꯔꯁꯦ ꯇꯧꯖꯕꯅꯤ꯫ ꯌꯦꯁ, ꯄ꯭ꯔꯦꯌꯔ ꯑꯃ ꯍꯥꯏꯇꯥꯔꯦ, ꯃꯦꯃꯣꯔꯦꯟꯗꯝ ꯄꯤꯈꯤꯕ ꯃꯅꯤꯄꯨꯔꯗ ꯂꯣꯡ ꯂꯥꯁꯇꯤꯡ ꯑꯣꯏꯕ ꯄꯤꯁꯐꯨꯜ ꯑꯣꯏꯕ ꯑꯦꯟꯚꯥꯏꯔꯟꯃꯦꯟ ꯂꯩꯍꯟꯅꯕꯒꯤꯗꯃꯛꯇ꯫ ꯑꯗꯨꯅ ꯍꯥꯏꯔꯤꯕ ꯃꯦꯃꯣꯔꯦꯟꯗꯝꯁꯤ not only appeal, request, memorandum ꯑꯃꯈꯛ ꯅꯠꯇꯅ ꯃꯁꯤ in the form of a research paper ꯍꯥꯏꯇꯥꯔꯦ꯫ ꯔꯤꯁꯔꯆ ꯄꯦꯄꯔ ꯑꯃ ꯑꯣꯏꯅꯁꯨ ꯌꯦꯡꯕ ꯌꯥꯏ꯫ ꯀꯩꯅꯣꯗ ꯁꯤꯗ ꯀ꯭ꯂꯦꯝ ꯇꯧꯔꯤꯕ ꯃꯌꯥꯝꯁꯤꯡ ꯑꯁꯤ ꯀꯔꯝꯍꯥꯏꯅ ꯃꯈꯣꯏꯁꯤ ꯐꯣꯔꯦꯟ ꯑꯣꯔꯤꯖꯤꯟꯅꯣ, ꯀꯃꯥꯏꯅ ꯇꯧꯗꯅ ꯃꯣꯏ ꯃꯥꯏꯒ꯭ꯔꯦꯠ ꯇꯧꯔꯛꯄꯅꯣ, ꯀꯔꯤ ꯐꯦꯛꯇꯔꯗꯒꯤ ꯃꯥꯏꯒ꯭ꯔꯦꯠ ꯇꯧꯔꯛꯏꯅꯣ, ꯑꯦꯟ ꯀꯔꯦꯟ ꯁꯤꯆꯨꯋꯦꯁꯟ ꯀꯔꯤ ꯂꯩꯔꯤ ꯍꯥꯏꯕ ꯃꯌꯥꯝꯁꯤꯡꯒꯤ ꯑꯦꯕ꯭ꯔꯤ ꯑꯩꯈꯣꯏꯒꯤ ꯕꯤꯕ꯭ꯂꯤꯑꯣꯒ꯭ꯔꯥꯐꯤ ꯍꯥꯏꯇꯥꯔꯦ, ꯂꯤꯁ ꯑꯣꯐ ꯔꯦꯐꯔꯦꯟꯁꯦꯁꯁꯤ, ꯔꯦꯐꯔꯦꯟꯁꯦꯁ ꯃꯌꯥꯝꯁꯨ ꯀꯔꯝꯕ ꯂꯥꯏꯔꯤꯛꯇ, ꯀꯔꯝꯕ ꯑꯥꯔꯇꯤꯀꯜꯗ ꯀꯔꯤꯗ ꯌꯥꯎꯒꯦ ꯍꯥꯏꯕꯁꯤ ꯂꯣꯏꯅꯃꯛ ꯍꯥꯏꯔꯤꯕ ꯃꯦꯃꯣꯔꯦꯟꯗꯝ ꯄꯤꯁꯤꯟꯕꯁꯤꯗ not only memorandum ꯈꯛ ꯅꯠꯇꯅ ꯃꯦꯃꯣꯔꯦꯟꯗꯝꯒꯤ ꯄꯥꯔꯠ ꯑꯃ ꯑꯣꯏꯅ ꯁꯤꯒꯤ ꯔꯦꯐꯔꯦꯟꯁꯦꯁ ꯃꯌꯥꯝꯁꯨ ꯂꯣꯏ ꯁꯨꯅꯕ ꯍꯥꯞꯄꯤꯔꯤ ꯍꯥꯏꯕ ꯇꯥꯔꯦ꯫ ꯑꯗꯨꯅ it is more or less like a research paper. ꯑꯗꯨꯅ ꯍꯥꯏꯔꯤꯕ ꯃꯌꯥꯝꯁꯤ ꯃꯤꯌꯥꯝꯗ ꯈꯪꯍꯟꯕ ꯌꯧꯍꯟꯕ ꯃꯊꯧ ꯇꯥꯒꯅꯤ ꯍꯥꯏꯕꯒꯤ ꯋꯥꯈꯜꯂꯣꯟꯗ ꯑꯣꯖꯥꯒ ꯑꯃꯨꯛ ꯃꯈꯥ ꯇꯥꯅ ꯎꯅꯖꯕꯅꯤ꯫ ꯑꯣꯖꯥ, thank you so much. ꯃꯊꯪꯒꯤ ꯑꯦꯗꯤꯁꯟ ꯑꯃꯗꯁꯨ ꯑꯣꯖꯥꯒ ꯋꯥꯔꯤ ꯁꯥꯟꯅꯕ ꯇꯥꯟꯖꯥ ꯂꯧꯖꯒꯦ꯫ ꯉꯁꯤ ꯑꯣꯏꯅꯗꯤ thank you so much. Thank you so much. ꯑꯗꯨꯕꯨ ꯂꯣꯏꯁꯤꯜꯂꯛꯄꯁꯤꯗ ꯑꯣꯖꯥ, ꯑꯩꯈꯣꯏꯒꯤ ꯁꯟꯇꯣꯁ ꯏꯂꯦꯛꯇ꯭ꯔꯣꯅꯤꯛꯁꯀꯤ ꯃꯥꯏꯀꯩꯗꯒꯤ ꯑꯣꯖꯥꯗ ꯌꯥꯝ ꯆꯝꯕ ꯈꯨꯗꯣꯜ ꯑꯃꯇꯪ ꯇꯝꯖꯔꯤ꯫ Thank you so much once again. Thank you so much. Okay. ꯂꯣꯏꯁꯤꯜꯂꯛꯄꯁꯤꯗ ꯌꯦꯡꯕꯤꯔꯤꯕ ꯄꯨꯝꯅꯃꯛꯄꯨꯁꯨ ꯑꯔꯣꯏꯕꯁꯤꯗ ꯑꯃꯨꯛ ꯍꯟꯅ ꯊꯥꯒꯠꯆꯕ ꯐꯣꯡꯗꯣꯛꯆꯔꯤ꯫ SKTVꯁꯦ ꯃꯅꯤꯄꯨꯔ ꯃꯤꯌꯥꯝꯒꯤ ꯈꯣꯟꯖꯦꯜꯅꯤ, ꯑꯦꯛꯁꯄ꯭ꯔꯦꯁꯟꯅꯤ꯫ This is the expression of the people of Manipur and the state Manipur. So when you support and watch SKTV, you are fundamentally supporting the people of Manipur and the state Manipur. So keep supporting Manipur, keep watching SKTV. Thank you so much. ꯈꯨꯔꯨꯝꯖꯔꯤ꯫ ꯂꯦꯡꯁꯤꯟꯕꯤꯔꯛꯎ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏ꯫ ꯌꯨꯝꯒꯤ ꯍꯣꯝ ꯑꯦꯄ꯭ꯂꯥꯌꯦꯟꯁꯁꯤꯡꯗ ꯅꯠꯇꯅ, ꯂꯨꯍꯣꯡꯕꯗ ꯆꯪꯗꯕ ꯌꯥꯗ꯭ꯔꯕ ꯌꯨꯝ ꯑꯃꯒꯤ ꯃꯀꯨꯞ ꯃꯇꯥꯁꯤꯡꯗ ꯅꯠꯇꯅ, ꯋꯥꯁꯤꯡ ꯃꯦꯁꯤꯟ, ꯐ꯭ꯔꯤꯖ, ꯇꯤꯚꯤꯅꯆꯤꯡꯕ ꯏꯂꯦꯛꯇ꯭ꯔꯣꯅꯤꯛ ꯑꯥꯏꯇꯦꯝꯁꯤꯡ ꯍꯣꯜꯁꯦꯜ ꯔꯦꯠꯇ ꯐꯪꯍꯟꯕꯒ ꯂꯣꯏꯅꯅ ꯑꯗꯣꯝ ꯑꯗꯣꯝꯒꯤ ꯌꯨꯝꯗ ꯍꯣꯝ ꯗꯦꯂꯤꯚꯔꯤꯒꯤ ꯈꯨꯗꯣꯡꯆꯥꯕꯁꯨ ꯄꯤꯖꯔꯤ꯫ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏꯗ ꯑꯗꯣꯝ ꯑꯗꯣꯝꯒꯤ ꯌꯨꯝꯗ ꯆꯪꯗ꯭ꯔꯕ ꯌꯥꯗ꯭ꯔꯕ ꯄꯣꯠꯂꯝꯁꯤꯡ ꯑꯃꯗꯤ ꯑꯉꯥꯡꯒꯤ ꯁꯥꯟꯅꯄꯣꯠ ꯃꯈꯜ ꯁꯨꯅ ꯐꯪꯍꯟꯖꯔꯤ꯫ ꯑꯗꯣꯝ ꯑꯗꯣꯝꯅ ꯀꯔꯤꯒꯨꯝꯕ ꯃꯣꯕꯥꯏꯜ ꯑꯃ ꯃꯊꯧ ꯇꯥꯔꯕ, ꯃꯣꯕꯥꯏꯜ ꯑꯃ ꯑꯅꯧꯕ ꯂꯩꯕꯤꯒꯦꯅ ꯈꯟꯕꯤꯔꯕ, ꯑꯗꯨ ꯑꯣꯏꯕ ꯇꯥꯔꯕꯗꯤ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ ꯂꯩꯀꯥꯏ꯫ ꯃꯤꯌꯥꯝꯒꯤꯗꯃꯛꯇ ꯊꯣꯡ ꯂꯥꯎꯅ ꯍꯥꯡꯗꯨꯅ ꯂꯩꯔꯤ꯫ ꯃꯈꯜ ꯈꯨꯗꯤꯡꯃꯛꯀꯤ ꯃꯣꯕꯥꯏꯜ ꯈꯨꯗꯤꯡꯃꯛ ꯐꯪꯕꯤꯒꯅꯤ꯫ ꯑꯗꯨꯁꯨ ꯀꯔꯤꯒꯨꯝꯕ ꯑꯗꯣꯝꯅ ꯂꯣꯟ ꯑꯣꯏꯅ EMIꯗ ꯊꯤꯕꯤꯔꯒ ꯂꯧꯕꯤꯒꯦ ꯍꯥꯏꯔꯕꯁꯨ ꯂꯣꯟꯒꯤ ꯈꯨꯗꯣꯡꯆꯥꯕꯁꯨ ꯄꯤꯖꯔꯤ꯫ ꯁꯟꯇꯣꯁ ꯏꯂꯦꯛꯇ꯭ꯔꯣꯅꯤꯛꯁ, ꯁꯤꯡꯖꯃꯩ ꯂꯩꯁꯥꯡꯊꯦꯝ꯫